ꯑꯁ꯭ꯋꯤꯟ, ꯁꯅꯥ, ꯖꯣꯔꯖꯤꯌꯥ, ꯈꯥꯇꯨꯟ, ꯃꯣꯏꯅ ꯄꯥꯕ꯭ꯂꯤꯛ ꯂꯥꯏꯕ꯭ꯔꯦꯔꯤꯌꯥꯟ꯫ ꯂꯣꯏꯅ ꯂꯣꯏꯅꯅ ꯏꯀꯥꯏ ꯈꯨꯝꯅꯖꯔꯤꯕ ꯁ꯭ꯔꯤ ꯊꯧꯅꯥꯎꯖꯝ ꯄ꯭ꯔꯇꯥꯞ ꯁꯤꯡ, ꯂꯥꯏꯕ꯭ꯔꯦꯔꯤꯌꯥꯟ, ꯃꯅꯤꯄꯨꯔ ꯀꯜꯆꯔꯦꯜ ꯌꯨꯅꯤꯚꯔꯁꯤꯇꯤ, ꯏꯝꯐꯥꯜ, ꯑꯃꯗꯤ ꯏꯀꯥꯏ ꯈꯨꯝꯅꯖꯔꯤꯕ ꯁ꯭ꯔꯤꯃꯇꯤ ꯌꯦꯡꯀꯣꯝ ꯏꯟꯗꯤꯔꯥ ꯗꯦꯕꯤ, ꯐꯣꯔꯃꯔ ꯚꯥꯏꯁ ꯄ꯭ꯔꯁꯤꯗꯦꯟꯠ, ꯃꯅꯤꯄꯨꯔꯤ ꯁꯥꯍꯤꯇ꯭ꯌ ꯄꯔꯤꯁꯠ, ꯊꯧꯕꯥꯜ ꯗꯤꯁꯇ꯭ꯔꯤꯛ ꯃꯁꯥꯅ ꯁꯤ ꯄ꯭ꯔꯥꯏꯖꯇ ꯂꯦꯡꯁꯤꯟꯕꯤꯅꯕꯒꯤꯗꯃꯛ ꯅꯧꯂꯨꯛꯅ ꯀꯧꯖꯔꯤ꯫ ꯂꯣꯏꯅꯅ ꯃꯈꯥ ꯇꯥꯔꯛꯄꯗ ꯏꯀꯥꯏ ꯈꯨꯝꯅꯖꯔꯤꯕ ꯑꯩꯒꯤ ꯑꯣꯏꯅ ꯄꯟꯖꯔꯕꯗ ꯁ꯭ꯔꯤ ꯀꯦꯟꯗ꯭ꯔꯗꯤ, ꯄ꯭ꯔꯁꯤꯗꯦꯟꯠ, ꯁꯥꯍꯤꯇ꯭ꯌ ꯁꯦꯕꯥ ꯁꯃꯤꯇꯤ, ꯀꯛꯆꯤꯡ ꯃꯁꯨ ꯑꯁꯤꯒꯤ ꯗꯥꯏꯁꯇ ꯂꯦꯡꯈꯠꯄꯤꯅꯕ ꯏꯕꯨꯡ ꯀꯧꯁꯤꯟꯖꯔꯤ꯫ ꯂꯣꯏꯅ ꯂꯣꯏꯅꯅ ꯏꯀꯥꯏ ꯈꯨꯝꯅꯖꯔꯤꯕꯤ ꯊꯤꯌꯥꯝ ꯑꯣꯡꯕꯤ ꯁꯤꯂꯩꯃ ꯂꯩꯃ, ꯄ꯭ꯔꯁꯤꯗꯦꯟꯠ, ꯀꯪꯂꯩꯄꯥꯛ ꯂꯣꯏꯅꯁꯤꯂꯣꯟ ꯑꯄꯨꯟꯕ ꯃꯔꯨꯞ ꯃꯁꯨ ꯉꯁꯤꯒꯤ ꯗꯥꯏꯁꯇ ꯂꯦꯡꯁꯤꯟꯕꯤꯅꯕ ꯅꯧꯂꯨꯛꯅ ꯀꯧꯁꯤꯟꯖꯔꯤ꯫ ꯑꯥꯔ.ꯀꯦ. ꯁꯅꯥꯌꯥꯏꯃ ꯅꯦꯒꯦꯅ ꯉꯁꯤ ꯔꯤꯕꯟ ꯑꯁꯤꯕꯨ ꯀꯛꯄꯤꯅꯕꯒꯤꯗꯃꯛ ꯈꯨꯠꯁꯤꯟꯅꯖꯔꯤ꯫ ꯑꯗꯨꯝ ꯆꯪꯕꯤꯔꯝ, ꯆꯪꯕꯤꯔꯝ꯫ ꯑꯣꯖꯥ, ꯂꯥꯏꯔꯤꯛ ꯃꯁꯤꯡ ꯌꯥꯝ ꯌꯥꯝꯃꯝꯃꯦ꯫ ꯌꯥꯎ ꯌꯥꯏ꯫ ꯑꯗꯨꯝ ꯂꯦꯡꯁꯤꯟꯕꯤꯔꯣ, ꯑꯗꯨꯝ꯫ ꯂꯦꯡꯖꯟꯕꯤꯔꯣ꯫ Hello, hello. Hello, testing, hello. Hello. ꯑꯗꯨꯃꯥꯏꯅ ꯇꯧꯕ꯭ꯔꯣ? ꯑꯩ ꯍꯥꯏꯅ ꯀꯩꯅꯣ ꯇꯧꯕꯗ ꯐꯣꯟ, ꯀꯩ ꯍꯥꯏ, ꯕꯦꯕꯥꯔꯒꯤ ꯃꯑꯣꯡꯗ ꯂꯣꯏ ꯌꯥꯎꯕ꯫ ꯉꯁꯤꯒꯤ ꯊꯧꯔꯝ ꯑꯁꯤꯕꯨ ꯁꯔꯨꯛ ꯌꯥꯕꯤꯅꯤ ꯍꯥꯏꯅ ꯂꯥꯛꯄꯤꯔꯛꯈ꯭ꯔꯕ ꯑꯩꯈꯣꯏꯒꯤ ꯏꯟꯚꯥꯏꯇꯤꯁꯤꯡ, ꯃꯊꯛꯀꯤ ꯍꯥꯡꯂꯤꯕ ꯆꯤꯌꯥꯔꯁꯤꯡꯗ ꯅꯤꯡꯁꯤꯡꯕꯤꯔꯛꯅꯕꯒꯤ ꯑꯃꯨꯛ ꯍꯟꯅ ꯅꯤꯡꯁꯤꯡꯖꯔꯤ꯫ ꯑꯩꯈꯣꯏ ꯃꯊꯛꯇ ꯂꯩꯔꯤꯕ ꯆꯤꯌꯥꯔꯁꯤꯡ ꯑꯍꯥꯡꯕꯁꯤꯡꯁꯤꯗ ꯂꯦꯞꯈꯠꯄꯤꯔꯛꯎ꯫ ꯅꯪꯁꯨ ꯁꯤꯗ ꯀꯩꯅꯣ ꯊꯥꯕ ꯐꯝꯕꯤꯔꯣ꯫ ꯅꯪꯁꯨ ꯀꯩꯅꯣ ꯌꯥꯎꯅ ꯐꯣꯇꯣ ꯑꯣꯏꯅ ꯀꯥꯞꯄ ꯑꯃ ꯑꯅꯤ ꯌꯥꯎꯅ꯫ ꯌꯥꯎꯅ꯫ ꯑꯩ photo. Hello. Video recording. Hello, testing, hello, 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 hello. ꯊꯥꯒꯠꯆꯔꯤ꯫ ꯃꯌꯥꯝ ꯄꯨꯝꯅꯃꯛ ꯉꯁꯤꯒꯤ ꯊꯧꯔꯝ ꯇꯧꯖꯔꯤ꯫ ꯍꯧꯖꯤꯛ ꯌꯥꯀꯥꯏꯔꯣꯟ ꯑꯃꯗꯤ ꯂꯩꯇꯕ, ꯍꯧꯖꯤꯛ ꯍꯧꯖꯤꯛ ꯁꯨꯔꯒ ꯆꯠꯂꯒ ꯆꯥꯕ ꯑꯩꯈꯣꯏꯒꯤ ꯁꯤꯟꯐꯝꯁꯤ ꯑꯩꯈꯣꯏꯒꯤ ꯀꯔꯤ ꯍꯥꯏꯒꯗꯕꯅꯣ, ꯂꯧꯃꯤ ꯁꯤꯟꯃꯤ ꯍꯥꯏꯒꯗ꯭ꯔꯥ, ꯍꯤꯡꯒꯣꯜ ꯅꯨꯡꯒꯣꯜ ꯁꯨꯔꯒ ꯂꯩꯕ ꯑꯃꯗꯤ ꯑꯣꯏꯕ꯫ ꯑꯗꯨꯕꯨ ꯑꯩꯅ ꯁꯥꯍꯤꯇ꯭ꯌꯗ ꯌꯥꯝꯅ ꯉꯟꯅ ꯑꯩꯈꯣꯏꯒꯤ ꯏꯁꯥꯒꯤ ꯆꯍꯤ 16, 17 ꯑꯗꯨꯋꯥꯏꯗꯒꯤ ꯉꯟꯅ ꯑꯩꯁꯦ ꯁꯥꯍꯤꯇ꯭ꯌꯗ ꯈꯣꯡꯗꯥꯔꯛꯄ꯫ ꯑꯣꯜ ꯏꯟꯗꯤꯌꯥ ꯔꯦꯗꯤꯑꯣꯗ ꯑꯩꯁꯤ ꯑꯩꯈꯣꯏꯒꯤ ꯇꯥꯟꯖꯥꯁꯤꯗ ꯑꯩꯈꯣꯏꯒꯤ ꯃꯇꯝ ꯑꯃꯗ ꯁꯤ ꯇꯤꯟꯕꯤꯕ ꯑꯣꯖꯥꯁꯤꯡꯁꯤꯃꯛꯇꯤ ꯑꯣꯏꯗ꯭ꯔꯒ ꯑꯩꯈꯣꯏ ꯕꯦꯖ ꯈꯔꯁꯦ ꯑꯩꯈꯣꯏꯒꯤ ꯀꯩꯅꯣ ꯈꯔ ꯅꯪꯉꯦꯕ꯫ ꯑꯩꯈꯣꯏꯒꯤ ꯆꯤꯊꯤꯒ ꯏꯕꯗ ꯑꯩꯈꯣꯏꯒꯤ ꯏꯃꯥꯟꯅꯕꯤ ꯅꯠꯇ꯭ꯔꯒ ꯏꯃꯥꯟꯅꯕꯁꯤꯗ ꯑꯃꯗ ꯂꯥꯏꯔꯤꯛ ꯍꯩꯕ ꯏꯃꯥꯟꯅꯕꯤ ꯑꯃꯗ ꯍꯥꯏꯔꯒ ꯑꯩꯈꯣꯏ ꯆꯤꯊꯤ ꯏꯕꯗꯣ, ꯑꯗ ꯏꯃꯥ ꯏꯄꯥꯒꯤ ꯆꯤꯊꯤ ꯊꯥꯅꯕ, ꯏꯆꯥꯒꯤ ꯆꯤꯊꯤ ꯃꯄꯥꯟꯗ ꯂꯥꯏꯔꯤꯛ ꯇꯝ ꯊꯥꯒꯦꯅ ꯍꯣꯠꯅꯕꯗ ꯏꯃꯥꯟꯅꯕꯗ ꯏꯍꯟꯕꯗꯣ, ꯑꯗꯨꯃꯥꯏꯅ ꯑꯩꯁꯤ ꯗ꯭ꯔꯃꯥꯁꯤ ꯏꯃꯥꯟꯅꯕꯁꯤꯡꯗ ꯏꯍꯜꯂꯦꯕ꯫ ꯍꯥꯏꯗꯤ ꯑꯩꯅ ꯍꯥꯏꯔꯒ ꯑꯩꯅ ꯏꯕꯁꯦ ꯕꯅꯥꯟꯁꯤ ꯌꯥꯝ ꯁꯣꯏꯕ, ꯍꯥꯏꯗꯤ ꯑꯩꯁꯦ ꯁ꯭ꯄꯦꯂꯤꯡꯁꯤ ꯃꯄꯨꯡ ꯐꯥꯗꯕ꯫ ꯑꯗꯨꯅ ꯑꯩ ꯕꯅꯥꯟꯁꯦ ꯑꯩꯅ ꯏꯔꯦ, ꯅꯪꯅ ꯏꯔꯤꯁꯦ ꯑꯩꯈꯣꯏ ꯁꯤꯟꯗꯣꯛꯄ ꯉꯝꯗ꯭ꯔꯦ, ꯅꯪ ꯑꯩꯈꯣꯏ ꯅꯥꯛꯇ ꯂꯩꯔꯣꯅ ꯍꯥꯏꯔꯒ ꯑꯩꯅ ꯍꯥꯏꯔꯦ꯫ ꯑꯩ ꯕꯅꯥꯟ ꯑꯁꯣꯏꯕꯁꯦ ꯍꯥꯏꯔꯦ, ꯑꯗꯨꯃꯥꯏꯅ ꯇꯧꯔꯦ꯫ ꯑꯗꯨ ꯑꯩ ꯁꯨꯃꯥꯏꯅ ꯇꯧꯔꯒ ꯑꯩꯁꯦ ꯑꯣꯜ ꯏꯟꯗꯤꯌꯥ ꯔꯦꯗꯤꯑꯣꯒꯤ ꯏꯁꯩ ꯏꯝꯄ꯭ꯔꯨꯞ ꯇꯧꯔꯛꯄꯅꯤ꯫ ꯑꯗꯨꯃꯥꯏꯅ ꯇꯧꯔꯒ ꯑꯩꯁꯦ ꯗ꯭ꯔꯃꯥ ꯑꯣꯏꯔꯛꯄꯅꯦꯕ꯫ ꯑꯩ ꯏꯃꯥꯟꯅꯕꯁꯤꯡꯁꯤꯅ ꯉꯛꯄꯅꯦ, ꯑꯩꯈꯣꯏ ꯂꯩꯀꯥꯏꯗ ꯂꯩꯁꯤꯡꯁꯦ꯫ ꯑꯗꯨꯃꯥꯏꯅ ꯉꯛꯑꯒ ꯑꯩꯁꯦ ꯀꯟꯅ ꯍꯣꯠꯅꯩ꯫ ꯑꯗꯨꯗꯩꯗꯤ ꯑꯩꯁꯦ ꯃꯁꯤ ꯀꯟꯅ ꯍꯣꯠꯅ, ꯑꯩꯁꯦ ꯃꯦꯇ꯭ꯔꯤꯛ ꯊꯥꯗ ꯌꯥꯗꯦꯅ ꯑꯩꯁꯦ ꯃꯦꯇ꯭ꯔꯤꯛꯁꯤ ꯆꯤꯡꯇꯝ ꯍꯥꯏ ꯁ꯭ꯀꯨꯜ ꯁꯣꯔꯣꯡꯕꯝꯁꯤꯗ ꯑꯩꯁꯦ ꯇꯝꯃꯦ, ꯄ꯭ꯔꯥꯏꯚꯦꯠꯁꯤꯗ꯫ ꯄ꯭ꯔꯥꯏꯚꯦꯠꯁꯤꯗ ꯆꯤꯡꯇꯝ ꯍꯥꯏ ꯁ꯭ꯀꯨꯜꯁꯤꯗ ꯄ꯭ꯔꯥꯏꯚꯦꯠꯁꯤꯗ ꯑꯩꯁꯦ ꯇꯝꯃꯒ ꯑꯩꯁꯦ ꯂꯧꯕꯨꯛꯁꯤꯗ ꯑꯩ ꯁꯣꯝꯗ ꯅꯥꯃ ꯌꯣꯟ ꯆꯠꯂꯤꯕ ꯃꯇꯝꯗ ꯅꯥꯃ ꯌꯣꯟꯕꯁꯦ ꯅꯥꯃ ꯑꯃꯁꯦ ꯍꯧꯖꯤꯛꯇꯤ ꯂꯨꯄꯥ 500, 300, 400 ꯄꯤꯔꯦꯀꯣ꯫ ꯃꯇꯝꯗ ꯂꯨꯄꯥ 2.5꯫ ꯂꯨꯄꯥ 2.5ꯁꯦ ꯑꯩꯁꯦ ꯂꯝꯁꯦ ꯀꯨꯝꯃꯝꯃꯦ꯫ ꯁꯤꯒꯤ ꯐꯪꯉꯛꯀꯗꯧꯕ ꯂꯨꯄꯥ 2.5ꯁꯤꯅ ꯏꯃꯥ ꯂꯨꯈ꯭ꯔꯥꯕꯤꯗ ꯆꯥꯛ ꯊꯣꯡꯉꯝꯗꯣꯏꯅꯦꯕ꯫ ꯑꯩ ꯁꯤꯅ ꯀꯨꯝꯃꯝꯗ꯭ꯔꯒꯗꯤ ꯆꯥꯛꯇꯣ ꯍꯣꯔꯦꯟ ꯂꯩꯔꯝꯃꯣꯏꯗꯣꯏꯅꯦꯕ꯫ ꯑꯩ ꯁꯤ ꯅꯥꯃ ꯌꯣꯝꯃꯦ꯫ ꯅꯨꯃꯤꯠꯇꯨꯗ ꯑꯩ ꯁꯣꯔꯣꯡꯕꯝꯒꯤ ꯆꯤꯡꯇꯝ ꯍꯥꯏ ꯁ꯭ꯀꯨꯜꯁꯤꯗ ꯄꯩꯈꯥ ꯊꯣꯛꯑꯦꯕ꯫ ꯑꯩꯈꯣꯏꯒꯤ ꯃꯦꯇ꯭ꯔꯤꯛ ꯄꯩꯈꯥꯒꯤ ꯑꯩꯈꯣꯏꯒꯤ ꯐꯥꯏꯅꯦꯜ ꯇꯦꯁ ꯊꯥꯔꯝꯗꯥꯏꯒꯤ ꯄꯩꯈꯥ ꯊꯣꯛꯑꯦꯕ꯫ ꯑꯩꯁꯦ ꯂꯧꯕꯨꯛꯁꯤꯗ ꯄꯨꯡ 10:30, 11 ꯐꯥꯎꯁꯦ ꯑꯩꯒꯤ ꯃꯤꯒꯤ ꯅꯥꯃ ꯌꯣꯟ ꯂꯩꯔꯦꯕ꯫ ꯑꯩꯁꯦ ꯄꯤ ꯆꯗꯨꯝ ꯆꯗꯨꯝ ꯇꯥꯔꯛꯑꯦ꯫ ꯂꯧꯕꯨꯛꯁꯤꯗꯒꯤ ꯑꯩ ꯄꯩꯈꯥꯗꯨꯗꯤ ꯌꯥꯎꯅꯤꯡꯕ, ꯄꯩꯈꯥ ꯐꯥꯏꯅꯦꯜ ꯊꯥꯒꯦꯅ ꯈꯜꯂꯤꯕꯅꯤ꯫ ꯑꯗꯨꯃꯥꯏꯅ ꯇꯧꯗꯅ ꯑꯩ ꯂꯧꯕꯨꯛꯁꯤꯗꯒꯤ ꯀꯥꯔꯛꯄꯒ ꯑꯩꯁꯤ ꯂꯩꯈꯣꯝ ꯂꯩꯅꯥꯡ ꯇꯩꯔꯒ ꯑꯗꯨꯃꯥꯏꯅ ꯆꯤꯡꯇꯝ ꯍꯥꯏ ꯁ꯭ꯀꯨꯜ ꯁꯣꯔꯣꯡꯕꯝꯁꯦ ꯂꯥꯟꯅ ꯈꯣꯡ ꯂꯥꯜꯂ ꯀꯤꯂꯣꯃꯤꯇꯔ 5ꯃꯨꯛꯁꯦ ꯑꯃꯨꯛ ꯆꯦꯟꯕꯅꯦꯕ꯫ ꯑꯗꯣ ꯂꯝꯈꯥꯡꯗ ꯑꯩꯁꯦ ꯆꯥꯛꯂꯥꯏ ꯍꯧꯅ ꯇꯨꯔꯦ꯫ ꯑꯗꯣ ꯑꯣꯖꯥꯁꯤꯡ ꯈꯔ ꯆꯠꯂꯀꯥꯟꯗ ꯑꯣꯖꯥꯁꯤꯡꯅ ꯒꯦꯠꯇ ꯑꯃꯨꯛꯀ ꯇꯨꯕꯅꯤ ꯁ꯭ꯀꯨꯜ꯫ ꯑꯣꯖꯥꯁꯤꯡꯅ ꯄꯨꯁꯟꯕꯤꯔꯦ, "ꯅꯪ ꯉꯥꯏꯍꯥꯛꯇꯪ ꯄꯣꯊꯥꯕꯤꯔꯣ ꯄꯩꯈꯥꯁꯤꯗ꯫" ꯃꯣꯏꯅ ꯄꯣꯊꯥꯕꯤꯔꯦ, ꯏꯁꯤꯡ ꯄꯤꯊꯛꯑꯦ, ꯀꯩꯅꯣ ꯇꯧꯔꯦ, "ꯅꯪ ꯀꯃꯥꯏꯅ ꯇꯧꯔꯦ, ꯅꯪ ꯄꯣꯊꯥꯔꯣ, ꯅꯪ ꯁꯤꯗ ꯌꯥꯔꯔꯣꯏ, ꯅꯁꯥꯗ ꯀꯩꯅꯣ ꯇꯧꯔꯦ꯫" ꯃꯇꯝꯗ ꯊꯛ ꯊꯛ ꯅꯤꯛꯑꯦ, ꯃꯣꯏꯅ ꯏꯁꯤꯡ ꯄꯤꯊꯛꯑꯦ, ꯑꯩꯈꯣꯏ ꯄꯣꯊꯥꯔꯦ, "ꯅꯪ ꯉꯁꯤ ꯄꯩꯈꯥꯁꯦ ꯐꯝꯃꯨꯔꯅꯨ, ꯅꯪ ꯑꯗꯨꯝ ꯄꯣꯊꯥꯔꯣ, ꯅꯪꯒꯤ ꯑꯩꯈꯣꯏ ꯃꯥꯔꯛꯁꯦ ꯉꯁꯤꯒꯤꯁꯦ ꯑꯩꯈꯣꯏ ꯄꯤꯔꯅꯤ" ꯍꯥꯏ꯫ "ꯄꯣꯊꯥꯍꯜꯂ ꯅꯪ ꯌꯥꯔꯕ꯭ꯔꯥꯅ" ꯍꯪꯉꯦ꯫ ꯑꯗꯣ ꯂꯥꯁ ꯃꯇꯝ ꯑꯔꯣꯏꯕꯒꯤ ꯈꯤꯇꯪ ꯐꯪꯉꯦ, "ꯅꯪ ꯈꯤꯇꯪ ꯏꯔꯝꯕ ꯌꯥꯔꯤꯕ꯭ꯔꯥꯅ" ꯍꯥꯏ꯫ ꯑꯗꯨꯃꯥꯏꯅ ꯇꯧ ꯏꯍꯜꯂꯝꯕ ꯑꯩꯁꯦ ꯄꯔꯤꯈꯥ ꯊꯥꯔꯛꯄꯅꯦ ꯃꯦꯇ꯭ꯔꯤꯛꯇ꯫ ꯑꯗꯨꯃꯥꯏꯅ ꯇꯧꯔ ꯃꯦꯇ꯭ꯔꯤꯛ ꯄꯔꯤꯈꯥ ꯊꯥꯔꯛꯄꯁꯦ ꯑꯩꯗꯨꯅ ꯑꯩꯗꯤ ꯍꯧꯖꯤꯛꯁꯦ ꯃꯦꯇ꯭ꯔꯤꯛ ꯄꯔꯤꯈꯥ, ꯃꯦꯇ꯭ꯔꯤꯛꯇꯗꯤ ꯑꯦꯀꯥꯗꯃꯤ ꯑꯁꯤꯗꯗꯤ ꯑꯩꯁꯦ ꯊꯕꯛ ꯇꯧ ꯌꯥꯔꯤꯌꯦ꯫ ꯆꯍꯤ 40 ꯈꯛꯇ ꯉꯥꯏꯔꯤ꯫ ꯑꯗꯨꯒ ꯏꯁꯥꯒꯤ ꯆꯍꯤꯗꯤ ꯑꯩ 46, 56 ꯁꯨꯖꯔꯦꯕ꯫ ꯑꯗꯨꯒ ꯀꯩꯅꯣꯗꯗꯤ ꯑꯦꯀꯥꯗꯃꯤ ꯑꯁꯤꯗꯗꯤ ꯑꯩꯁꯦ ꯍꯧꯖꯤꯛꯁꯦ ꯆꯍꯤ 40 ꯈꯛꯇ ꯆꯪꯉꯛꯑꯦꯕ꯫ ꯑꯗꯨꯃꯥꯏꯅ ꯌꯥꯝ ꯂꯥꯞꯅꯕ꯫ ꯑꯗꯨꯃꯥꯏꯅ ꯇꯧ ꯇꯝꯃꯛꯇꯅ ꯑꯩꯁꯦ ꯀꯩꯗꯧ ꯇꯝꯗ ꯑꯩꯗꯤ ꯏꯝꯐꯥꯜꯗꯒ ꯍꯥꯏꯒꯠꯇꯅ ꯑꯗꯩꯗ ꯑꯗꯨꯃꯥꯏꯅ ꯇꯧꯗꯅ ꯀꯥꯟꯆꯤꯄꯨꯔꯗꯒ ꯇꯧꯔꯒ ꯄꯔꯤꯈꯥꯁꯦ ꯇꯔꯦꯠꯂꯛ ꯊꯥꯕꯅꯤ ꯃꯦꯇ꯭ꯔꯤꯛ ꯄꯔꯤꯈꯥ ꯍꯩꯔꯛꯇꯕꯅꯤ, ꯃꯈꯣꯟ ꯁꯦꯡꯉꯛꯇꯕꯅꯤꯅ꯫ ꯑꯅꯝꯕ ꯄꯨꯊꯔꯤꯁꯦ ꯑꯩ ꯀꯩꯅꯣꯒ ꯑꯪꯀꯒ ꯀꯩꯅꯣꯁꯤꯗ ꯌꯥꯝ ꯄꯨꯊꯔꯦꯕ, ꯏꯪꯂꯤꯁꯀꯤꯗ ꯑꯩ ꯍꯩꯇꯕꯅꯤꯅ꯫ ꯑꯁ, ꯃꯁꯤꯗꯤ ꯑꯗꯨꯝ ꯄꯨꯊꯔꯦ꯫ ꯑꯗꯨꯒ ꯑꯩꯒꯤ ꯕꯅꯥꯟ ꯈꯔ ꯁꯣꯏꯖꯔꯁꯨ ꯑꯩꯒꯤ ꯃꯅꯤꯄꯨꯔꯤꯁꯤꯗꯗꯤ ꯃꯇꯝꯗꯨꯗ ꯑꯩ ꯀꯝꯄꯥ ꯃꯩꯇꯩꯒ ꯂꯥꯛꯀꯥꯟꯗꯨꯗ ꯀꯩꯅꯣꯗ ꯃꯅꯤꯄꯨꯔꯤꯗꯗꯤ 200 ꯃꯌꯥꯒ ꯐꯪꯒꯠꯂꯛꯄꯩ ꯋꯥꯅꯤ ꯑꯩꯈꯣꯏ ꯃꯅꯤꯄꯨꯔꯒꯤ ꯏꯃꯥ ꯏꯪꯒ ꯀꯩꯅꯣꯁꯤꯗ꯫ ꯑꯗ ꯑꯩꯅ ꯑꯁ ꯇꯧꯔꯤꯁꯤ ꯌꯦꯡꯉꯨꯅꯦ꯫ ꯑꯇꯩꯗꯅ ꯏꯪꯂꯤꯁꯇꯒ ꯃꯦꯠꯁꯁꯤꯗꯗꯤ ꯍꯦꯛꯇ ꯁꯣꯏꯕ꯫ ꯑꯩ ꯍꯧꯖꯤꯛꯐꯥꯎ ꯑꯪꯀ ꯇꯤꯟꯖꯟꯕꯁꯦ ꯍꯩꯇꯦꯕ꯫ ꯑꯗꯨꯕꯨ ꯆꯤꯟꯐꯥꯗꯤ ꯑꯗꯩ ꯑꯪꯀ ꯑꯃꯅ ꯃꯤꯅ ꯈꯨꯠ ꯍꯣꯠꯂꯤꯉꯩꯗ ꯑꯩ ꯍꯦꯛꯇ ꯍꯥꯏꯗꯣꯔꯛꯀꯅꯦꯕ꯫ ꯑꯗꯣ ꯑꯗꯨꯃꯥꯏꯅꯗꯤ ꯑꯗꯨꯝ ꯂꯩꯖꯕ꯫ ꯑꯗꯨꯃꯥꯏꯅ ꯇꯧꯅ ꯈꯔ ꯈꯔ ꯀꯟꯅ ꯍꯣꯠꯅꯔꯛꯄꯗꯒꯤ ꯍꯧꯖꯤꯛ ꯃꯌꯥꯝꯒꯤ ꯃꯔꯛꯇ ꯇꯤꯟꯕ ꯐꯪꯖꯗꯅ, ꯑꯗꯨ ꯁꯥꯍꯤꯇ꯭ꯌꯁꯤꯡ ꯉꯟꯅ ꯌꯥꯎꯔꯛꯄꯅꯤꯅ ꯑꯣꯖꯥꯁꯤꯡ ꯃꯌꯥꯝꯗꯒꯤ ꯂꯥꯏꯔꯤꯛ ꯐꯣꯡꯕ, ꯀꯕꯤ ꯁꯨꯃꯥꯏꯅ ꯑꯣꯏꯔꯛꯄ, ꯑꯗꯒꯤ ꯇꯧꯔꯛꯄꯗꯒꯤ ꯑꯩ ꯏꯁꯥ ꯍꯧꯖꯤꯛꯁꯤ ꯂꯥꯏꯔꯤꯛ 35 ꯁꯨꯖꯔꯕꯅꯤ꯫ ꯑꯩꯒꯤ ꯍꯧꯖꯤꯛꯐꯥꯎꯗ ꯑꯩ ꯐꯣꯡꯖꯔꯤꯁꯦ ꯂꯥꯏꯔꯤꯛ 35ꯅꯤ꯫ ꯃꯅꯥ ꯐꯪꯖꯕꯗꯤ ꯂꯩꯇ꯭ꯔꯤ ꯂꯥꯏꯔꯤꯛꯇ꯫ ꯑꯗꯨꯕꯨ ꯑꯩꯒꯤ ꯑꯀꯟꯕ ꯑꯦꯛꯁꯟ ꯈꯔꯗꯤ ꯂꯩꯔꯤ꯫ ꯍꯧꯖꯤꯛꯁꯨ ꯑꯩ ꯂꯥꯏꯔꯤꯛ ꯃꯌꯥꯝ ꯐꯣꯡꯅ ꯄꯩꯁꯥꯒꯤ ꯄ꯭ꯔꯣꯕ꯭ꯂꯦꯝ ꯂꯩꯕꯅꯤꯅ ꯈꯤꯇꯪ ꯂꯦꯞꯄꯩ ꯋꯥꯅꯤ꯫ ꯑꯩ ꯂꯥꯏꯔꯤꯛ ꯊꯥꯕ, ꯈꯨꯠ ꯊꯥꯕ ꯁꯨꯡꯂꯦꯞ ꯂꯦꯞꯇꯦ꯫ ꯑꯩꯒꯤ ꯐꯦꯃꯤꯂꯤꯁꯤꯡꯒꯤ ꯌꯥꯝ ꯅꯨꯡꯁꯤꯕ ꯑꯃꯅ, ꯑꯩꯒꯤ ꯃꯃꯥꯁꯤꯒꯤ ꯂꯥꯛꯄꯗ ꯃꯥꯒꯤ ꯃꯅꯥꯗꯤ ꯁꯅꯥ ꯂꯧꯊꯣꯛꯑꯒ ꯑꯩꯉꯣꯟꯗ ꯄꯤꯕꯅꯦ꯫ ꯑꯩꯒꯤ ꯏꯆꯥꯅꯨꯄꯥꯁꯤꯅ ꯃꯉꯣꯟꯗ ꯑꯩꯅ ꯑꯩꯈꯣꯏꯅ ꯏꯄꯥꯟꯗ ꯑꯩꯈꯣꯏꯒꯤ ꯁꯅꯥ ꯃꯆꯥ ꯑꯃꯒ ꯍꯥꯞꯄ ꯁꯦꯟꯕꯅꯤ ꯅꯥꯗ ꯀꯛꯊꯠꯂꯒ ꯕꯕꯥꯒꯤꯅꯦꯅ ꯄꯤꯕꯅꯦ ꯂꯥꯏꯔꯤꯛ ꯐꯣꯡꯕꯁꯤꯗ꯫ ꯑꯗꯨꯃꯥꯏꯅ ꯇꯧꯗꯅ ꯑꯩꯁꯦ ꯑꯃꯠꯇ ꯊꯤꯡꯉꯛꯇꯦ ꯃꯣꯏꯅ꯫ ꯑꯗꯨꯒꯤ ꯍꯣꯠꯅꯖꯔꯛꯄꯗꯒꯤ ꯃꯇꯝ ꯃꯇꯨꯡ ꯏꯟꯅ ꯑꯩꯁꯦ ꯉꯁꯤꯐꯥꯎꯁꯤ ꯃꯌꯥꯝ ꯑꯣꯖꯥꯁꯤꯡꯅ ꯃꯁꯛ ꯈꯪꯕꯤꯔꯛꯇꯅ ꯉꯁꯤꯐꯥꯎꯁꯤ ꯑꯩꯈꯣꯏꯒꯤ ꯁꯥꯍꯤꯇ꯭ꯌꯗ ꯃꯅꯥ ꯑꯃ ꯐꯪꯖꯗ꯭ꯔꯒꯁꯨ ꯑꯣꯖꯥ ꯃꯌꯥꯝꯁꯤꯒ ꯂꯣꯏꯅꯕ ꯐꯪꯖꯔꯤꯕꯁꯤ, ꯁꯤꯒꯤ ꯑꯩꯈꯣꯏꯒꯤ ꯑꯩꯒꯤ ꯐꯦꯃꯤꯂꯤꯒꯤꯗꯒꯤꯁꯨ ꯈꯔ ꯂꯩꯖꯩ, ꯑꯗꯨꯒ ꯃꯣꯏꯅꯁꯨ ꯊꯤꯡꯖꯗꯕ, ꯑꯩꯒꯤꯁꯨ ꯍꯣꯠꯅꯕ ꯍꯥꯏꯕꯁꯤ꯫ ꯑꯗꯨꯅ ꯑꯩꯅ ꯂꯩꯀꯥꯏꯁꯤꯗ ꯁꯔꯟꯅ ꯁꯨꯃꯥꯏꯅ ꯇꯧꯅ ꯑꯣꯜ ꯏꯟꯗꯤꯌꯥ ꯔꯦꯗꯤꯑꯣꯒꯤ ꯁꯩꯔꯦꯡ ꯑꯃ ꯑꯣꯏꯒꯦꯔꯥ, ꯑꯣꯜ ꯏꯟꯗꯤꯌꯥ ꯔꯦꯗꯤꯑꯣ ꯗ꯭ꯔꯃꯥ ꯑꯣꯏꯒꯦꯔꯥ, ꯂꯥꯏꯔꯤꯛ ꯃꯌꯥꯝ ꯑꯃ ꯁꯨꯃꯥꯏꯅ ꯐꯣꯡꯈ꯭ꯔꯦ ꯍꯥꯏꯕꯁꯦ ꯑꯩꯈꯣꯏ ꯂꯩꯀꯥꯏ ꯃꯤꯁꯤꯡꯅ ꯑꯩꯈꯣꯏꯒꯤ ꯉꯛꯑꯒ ꯂꯩ, ꯍꯧꯖꯤꯛꯁꯨ ꯉꯛꯑꯒ ꯂꯩ, ꯉꯛꯑꯦꯕ ꯃꯣꯏ ꯀꯃꯥꯏꯅ ꯇꯧꯔꯤꯅꯣ꯫ ꯑꯗ ꯁꯦꯝꯅ ꯍꯥꯏꯔꯀꯥꯟꯗ ꯑꯩꯈꯣꯏꯒꯤ ꯈꯤꯇꯪ ꯊꯥ ꯑꯃ ꯊꯝꯕꯤꯔꯦꯕ ꯃꯣꯏꯅ, ꯍꯥꯏꯗꯤ ꯑꯁ ꯃꯣꯏꯗꯨꯗꯤ ꯃꯣꯏꯗ ꯀꯩꯅꯣꯝꯇ ꯉꯥꯛꯇ ꯄꯨꯜꯂꯁꯨ, ꯑꯁ ꯃꯥꯗꯤ ꯑꯩꯈꯣꯏꯅ ꯇꯥꯛꯈ꯭ꯔꯤꯃꯤꯕ, ꯑꯩ ꯉꯔꯥꯡ ꯅꯍꯥꯟꯗ ꯄꯥꯕ ꯊꯣꯛꯈꯤꯗ꯭ꯔꯤꯃꯤ, ꯁꯨꯃꯥꯏꯅ ꯍꯥꯏꯕ ꯑꯩ ꯃꯣꯏꯅꯗꯤ ꯍꯥꯏꯔꯝꯗꯧ ꯃꯥꯟꯗꯦ, ꯑꯩꯅꯕꯨ ꯍꯥꯏꯔꯝꯒꯗ꯭ꯔꯥ ꯏꯊꯟꯇ ꯄꯨꯛ ꯐꯠꯇꯕꯁꯦ ꯄꯪꯈꯟ ꯈꯜꯂꯛꯑꯦꯕ꯫ ꯑꯗꯨꯃꯥꯏꯅ ꯇꯧꯗꯅ ꯑꯩꯒꯤ ꯍꯧꯖꯤꯛꯀꯤ ꯈꯣꯡꯊꯥꯡꯁꯦ ꯁꯤꯐꯧꯒꯤ ꯆꯥꯡꯁꯦ ꯆꯪꯁꯤꯟꯖꯔꯛꯄꯅꯤ꯫ ꯑꯗꯨꯕꯨ ꯉꯁꯤ ꯑꯩꯈꯣꯏꯒꯤ ꯗꯥꯏꯁꯇ ꯂꯦꯡꯁꯤꯟꯕꯤꯔꯤꯕ ꯑꯣꯖꯥꯁꯤꯡ ꯃꯌꯥꯝꯁꯤꯁꯨ ꯑꯩꯒꯤ ꯂꯤꯕꯒꯤ ꯂꯝꯁꯤꯗ, ꯏꯕꯒꯤ ꯂꯝꯁꯤꯗ ꯆꯪꯁꯤꯟꯖꯔꯛꯄꯗꯒꯤ ꯂꯣꯏꯅꯖꯕ ꯐꯪꯖꯕꯅꯤ꯫ ꯑꯗꯣ ꯄꯨꯝꯅꯃꯛ ꯑꯩꯅ ꯍꯥꯏꯗꯧ ꯋꯥꯅ ꯍꯥꯏꯒꯗꯕ, ꯍꯥꯏꯔꯣꯏꯗꯧ ꯋꯥꯅ ꯍꯥꯏꯗꯣꯛꯈꯤꯕ ꯑꯩꯒꯤ ꯑꯁꯣꯏꯕ ꯉꯁꯤꯁꯤꯒꯤ ꯈꯔ ꯂꯩꯕꯁꯤꯡꯁꯦ ꯑꯩꯈꯣꯏꯒꯤ ꯇꯤꯟꯕꯤꯔꯤꯕ ꯑꯣꯖꯥ, ꯅꯤꯡꯁꯤꯡꯕꯤꯔꯤꯕ ꯑꯣꯖꯥꯁꯤꯡꯁꯤꯅ ꯄꯨꯝꯅꯃꯛꯅ ꯉꯥꯛꯄꯤꯒꯅꯤ ꯍꯥꯏꯖꯔꯒ ꯑꯩꯒꯤ ꯁꯝꯂꯞꯅ ꯃꯇꯥꯡꯁꯤꯗ ꯇꯦꯟꯁꯤꯟꯖꯔꯒꯦ꯫ Thank you. ꯊꯥꯒꯠꯆꯔꯤ꯫ ꯃꯈꯥ ꯇꯥꯔꯛꯄꯗ ꯉꯁꯤꯒꯤ ꯑꯣꯛꯆ ꯋꯥꯔꯣꯜ ꯄꯤꯕꯤꯕ ꯃꯇꯝꯗ ꯉꯁꯤꯒꯤ ꯊꯧꯔꯝ ꯃꯄꯨꯒꯤ ꯃꯆꯥ ꯏꯕꯨꯡꯉꯣ ꯄꯣꯏꯔꯩꯊꯣꯏꯕ ꯁꯂꯥꯝꯁꯨ ꯋꯥꯍꯩ 5-10ꯗꯪ ꯄꯤꯖꯒꯦ ꯍꯥꯏꯗꯨꯅ ꯄꯥꯎ ꯄꯤꯕꯤꯔꯛꯑꯦ꯫ ꯑꯗꯨꯅ ꯏꯆꯥ ꯏꯕꯨꯡꯉꯣ ꯂꯦꯡꯁꯤꯟꯕꯤꯔꯛꯅꯕ ꯅꯣꯂꯨꯛꯅ ꯀꯧꯁꯤꯟꯖꯔꯤ꯫ ꯑꯍꯥꯟꯕꯃꯛꯇꯗ ꯗꯥꯏꯁꯇ ꯂꯦꯡꯁꯤꯟꯕꯤꯔꯤꯕ ꯑꯩ ꯃꯤꯡ ꯄꯟꯕꯒꯤ ꯏꯇꯤꯛꯁꯨ ꯂꯩꯖꯗꯦ꯫ ꯂꯥꯏꯒ ꯏꯁꯣꯔꯒ ꯃꯥꯟꯅꯔꯕ ꯑꯩꯒꯤ ꯑꯣꯖꯥ ꯄꯥꯕꯨꯡ ꯏꯃꯥꯃꯛꯇꯅꯦ꯫ ꯑꯗꯣ ꯉꯁꯤꯁꯦ ꯑꯩ ꯈꯤꯇꯪ ꯕꯕꯥꯅ ꯁꯨꯝ ꯍꯧꯖꯤꯛ ꯋꯥꯍꯩ ꯈꯔ ꯊꯝꯃꯝꯕꯗꯒꯤ ꯁꯨꯝ ꯃꯌꯥꯝ ꯇꯤꯜꯂꯤꯁꯤꯡꯁꯦ ꯎꯕꯗ ꯁꯨꯝ ꯌꯥꯝ ꯄꯨꯛꯅꯤꯡ ꯅꯨꯡꯁꯤꯕ ꯑꯃꯁꯨ ꯁꯨꯝ ꯐꯥꯎꯕ ꯁꯨꯝ ꯀꯣ꯫ ꯑꯗꯨꯒ ꯂꯥꯛꯄꯤꯔꯤꯕ ꯃꯌꯥꯝ, ꯗꯥꯏꯁꯇ ꯇꯤꯟꯕꯤꯔꯤꯕ ꯑꯊꯣꯏꯕ ꯃꯤꯊꯨꯡꯂꯦꯟꯁꯤꯡ, ꯑꯩ ꯏꯀꯣꯛ ꯅꯣꯟꯅ ꯈꯨꯔꯨꯝꯖꯔꯤ, ꯏꯀꯥꯏ ꯈꯨꯝꯅꯕ ꯎꯠꯆꯔꯤ꯫ ꯉꯁꯤꯁꯦ ꯌꯥꯝ ꯅꯨꯡꯉꯥꯏꯕ ꯑꯃꯁꯨ ꯐꯥꯎꯋꯦ, ꯌꯥꯝ ꯅꯨꯡꯉꯥꯏꯕ ꯑꯃꯁꯨ ꯐꯥꯎꯋꯦ꯫ ꯍꯥꯏꯕꯗꯤ ꯃꯇꯝ ꯑꯩꯅ ꯌꯥꯝꯅ ꯊꯥꯏꯅ ꯃꯃꯥꯡꯗꯒꯤ ꯁꯨꯝ ꯑꯁꯥ ꯇꯧꯅ ꯑꯩꯅ ꯑꯃꯨꯛꯇ ꯎꯕ ꯐꯪꯖꯔꯗꯤ ꯍꯥꯏꯅ ꯈꯟꯖꯕ ꯂꯥꯏꯒ ꯃꯥꯟꯅꯔꯕ ꯑꯩ ꯏꯄꯥ ꯁꯥꯕ, ꯏꯃꯥ ꯁꯥꯕꯁꯤꯡ, ꯑꯣꯖꯥ ꯃꯌꯥꯝ ꯑꯃ ꯂꯥꯛꯄꯤꯔꯦ꯫ ꯑꯗꯨꯒ ꯑꯩ ꯄꯥꯕꯨꯡ ꯑꯥꯔ.ꯀꯦ. ꯃꯦꯒꯟ, ꯑꯩꯅ ꯌꯥꯝꯅ ꯏꯁꯥꯗ ꯄꯨꯛꯅꯤꯡ ꯊꯧꯒꯠꯄ ꯑꯣꯏꯈꯤꯕ, ꯑꯩ ꯋꯥꯔꯤ ꯀꯌꯥ ꯄꯥꯔꯛꯄꯗ, ꯂꯥꯏꯔꯤꯛ ꯀꯌꯥ ꯄꯥꯔꯛꯄꯗ ꯃꯇꯝ ꯆꯨꯞꯄꯗ ꯏꯁꯥꯗ ꯏꯟꯁꯄꯥꯏꯔꯦꯁꯟ ꯀꯌꯥ ꯐꯥꯎꯈꯤꯕ ꯄꯥꯕꯨꯡꯅꯤ꯫ ꯑꯩ ꯄꯥꯕꯨꯡꯕꯨ ꯈꯨꯔꯨꯝꯖꯕ ꯎꯠꯆꯔꯤ꯫ ꯑꯗꯒꯤ ꯑꯩꯒꯤ ꯂꯥꯛꯄꯤꯔꯤꯕ ꯏꯃꯥꯁꯤꯡ, ꯑꯣꯖꯥꯁꯤꯡ, ꯑꯩ ꯏꯀꯥꯏ ꯈꯨꯝꯅꯕ ꯎꯠꯆꯔꯤ꯫ ꯑꯩꯈꯣꯏ ꯕꯕꯥꯅ ꯁꯤꯗ ꯂꯥꯏꯕ꯭ꯔꯦꯔꯤ ꯃꯆꯥ ꯑꯃ ꯇꯧꯕꯁꯦ ꯈꯤꯇꯪ ꯌꯥꯝꯅ ꯅꯥꯟꯅ, ꯌꯥꯝꯅ ꯆꯥꯎꯅ, ꯌꯥꯝꯅ ꯇꯧꯕ ꯉꯝꯗ꯭ꯔꯒꯁꯨ, ꯉꯁꯤ ꯍꯧꯔꯤꯕꯁꯤꯅ ꯁꯤꯗꯒꯤ ꯍꯧꯔꯒ ꯑꯣꯜꯂꯛꯄ ꯆꯍꯤꯗ ꯍꯦꯟꯅ ꯃꯌꯥꯝ ꯑꯃ ꯇꯧꯕ ꯉꯝꯒꯦ꯫ ꯑꯩꯅꯁꯨ ꯍꯣꯠꯅꯔꯒ ꯑꯩꯅꯁꯨ ꯍꯦꯟꯅ ꯃꯇꯦꯡ ꯄꯥꯡꯖꯟꯒꯦ꯫ ꯑꯩ ꯍꯦꯟꯅ ꯍꯦꯟꯅ ꯆꯥꯎꯕ, ꯍꯦꯟꯅ ꯍꯦꯟꯅ ꯉꯝꯕ ꯑꯣꯏꯒꯦ ꯍꯥꯏꯅ ꯃꯇꯨꯡꯗ ꯈꯟꯖꯔꯤ꯫ ꯑꯗꯒꯤ ꯂꯥꯛꯀꯗꯕ ꯆꯍꯤꯗ ꯀꯔꯤꯒꯨꯝꯕ ꯂꯥꯏꯕ꯭ꯔꯦꯔꯤꯁꯤꯒꯤ ꯑꯩꯅ ꯉꯝꯖꯔꯒꯗꯤ ꯑꯩ ꯏꯃꯥꯟꯅꯕꯁꯤꯡ, ꯑꯩꯒꯤ ꯀꯂꯤꯛꯁꯤꯡꯁꯨ ꯂꯩꯔꯤ, ꯑꯩꯒꯤ ꯑꯩ ꯋꯦꯕꯁꯥꯏꯠꯀꯨꯝꯕ ꯑꯃꯁꯨ ꯑꯩ ꯏꯁꯇꯥꯕ꯭ꯂꯤꯁ ꯇꯧꯒꯦ, ꯋꯦꯕꯁꯥꯏꯠ ꯑꯃ ꯇꯧꯒꯦ꯫ ꯑꯗꯨꯒ ꯑꯩ ꯏꯐ ꯄꯣꯁꯤꯕꯜ ꯀꯃꯤꯡ ꯌꯔꯁꯇ ꯑꯩ ꯋꯦꯕ ꯕꯦꯁꯇ ꯇꯧꯔꯒ ꯑꯩ ꯗꯤꯖꯤꯇꯦꯜ ꯂꯥꯏꯕ꯭ꯔꯦꯔꯤ ꯑꯣꯏꯅ ꯃꯅꯤꯄꯨꯔꯒꯤ ꯂꯥꯏꯔꯤꯛ ꯂꯥꯏꯁꯨꯒꯤ, ꯑꯩꯈꯣꯏꯒꯤ ꯃꯅꯤꯄꯨꯔꯒꯤ ꯏꯃꯥꯂꯣꯟ ꯀꯟꯒꯦ, ꯃꯅꯤꯄꯨꯔꯤ ꯁꯥꯍꯤꯇ꯭ꯌ ꯆꯥꯎꯈꯠꯍꯟꯒꯦ ꯍꯥꯏꯅ ꯂꯥꯛꯏꯕꯁꯤꯡꯁꯤꯒꯤ ꯂꯥꯏꯔꯤꯛꯁꯤꯡ ꯋꯦꯕ ꯕꯦꯁꯇ ꯇꯧꯔꯒ ꯊꯝꯒꯦ ꯍꯥꯏꯕꯁꯤ, ꯁꯤ ꯑꯩ ꯑꯄꯥꯝꯕꯁꯨ ꯂꯩꯖꯩ꯫ ꯑꯗꯨꯅ ꯑꯩꯒꯤ ꯏꯄꯥꯒꯤ, ꯍꯥꯏꯗꯤ ꯑꯩꯒꯤ ꯄꯥꯕꯨꯡ, ꯑꯩꯒꯤ ꯏꯃꯥ, ꯑꯩ ꯃꯌꯥꯝꯁꯤꯅ ꯂꯩꯕꯅꯤꯅ ꯑꯗꯨꯝ ꯑꯩ ꯃꯇꯦꯡ ꯐꯪꯒꯅꯤ ꯍꯥꯏꯕꯁꯨ ꯑꯗꯨꯝ ꯊꯥꯖꯩ꯫ ꯑꯗꯨꯒ ꯁꯤꯗ ꯑꯩꯅ, ꯕꯕꯥꯅ ꯁꯥꯍꯤꯇ꯭ꯌꯒꯤ, ꯂꯤꯇꯔꯦꯆꯔꯒꯤꯗ ꯃꯥꯅ ꯈꯣꯡꯗꯥꯕꯅꯤꯅ, ꯃꯥꯅ ꯀꯨꯏꯅ ꯍꯣꯠꯅꯖꯔꯛꯄꯅꯤꯅ ꯑꯩꯁꯨ ꯑꯗꯨꯝ ꯃꯁꯤꯒꯤ ꯑꯄꯥꯝꯕꯁꯦ ꯑꯗꯨꯝ ꯂꯩꯖꯩ꯫ ꯑꯗꯨ ꯑꯩ ꯏꯁꯥꯃꯛꯇꯤ ꯑꯩ ꯁꯥꯏꯟꯁꯇ ꯑꯩ ꯀꯩꯅꯣ, ꯑꯩ ꯁꯤꯗ ꯑꯩꯅ ꯁꯥꯏꯟꯁ ꯂꯣꯝꯗ ꯂꯩꯔꯒꯁꯨ ꯑꯩ ꯏꯁꯥꯁꯦ ꯑꯩ ꯃꯥꯁꯇꯔ ꯏꯟ ꯕꯥꯏꯑꯣꯇꯦꯛꯅꯣꯂꯣꯖꯤꯗ ꯃꯥꯁꯇꯔ ꯂꯣꯏꯔꯒ, and B.Ed education, B.Ed ꯂꯣꯏꯁꯤꯟꯖꯔꯒ, and then ꯍꯧꯖꯤꯛꯅ ꯁꯦꯔꯤꯀꯜꯆꯔ ꯔꯤꯁꯔꯆ ꯗꯤꯄꯥꯔꯠꯃꯦꯟꯗ JRF research scholar ꯑꯣꯏꯅ ꯂꯩꯕꯅꯦ꯫ ꯑꯗꯣ ꯑꯩꯅ ꯁꯥꯏꯟꯁ ꯁ꯭ꯇ꯭ꯔꯤꯝꯗ ꯂꯩꯔꯒꯁꯨ ꯑꯩ ꯑꯗꯨꯝ ꯂꯤꯇꯔꯦꯆꯔꯁꯦ ꯑꯩꯁꯨ ꯑꯗꯨꯝ ꯕꯕꯥꯒꯤ ꯏ ꯍꯥꯏꯒꯗ꯭ꯔꯥ, ꯑꯗꯨꯝ ꯏꯁꯥꯗ ꯑꯗꯨꯝ ꯄꯥꯝꯕꯁꯨ ꯌꯥꯎꯋꯦ꯫ ꯑꯗꯨꯅ ꯑꯩ ꯇꯨꯡꯗ ꯃꯌꯥꯝ ꯑꯃ ꯇꯧꯅꯤꯡꯕꯒꯤ ꯂꯩ꯫ ꯑꯗꯣ ꯉꯁꯤ ꯁꯨꯃꯥꯏꯅ ꯇꯤꯟꯕꯁꯤꯗ ꯍꯦꯟꯅ ꯏꯁꯥꯗ ꯅꯨꯡꯉꯥꯏꯕ ꯑꯃ ꯐꯥꯎꯖꯩ꯫ ꯑꯗꯒꯤ ꯇꯨꯡꯗ ꯍꯥꯏꯅꯕ ꯑꯃ ꯂꯩ, ꯈꯤꯇꯪ ꯑꯩ ꯁꯦꯟꯇꯦꯟꯁꯇꯨꯃꯛꯇꯤ, ꯋꯥꯍꯩ ꯄꯔꯦꯡꯗꯨꯃꯛꯇꯤ ꯐꯖꯅ ꯅꯤꯡꯁꯤꯡꯗ꯭ꯔꯦ꯫ ꯄꯟꯊꯧ ꯏꯄꯥꯅ, ꯀꯣꯔꯧ ꯃꯥꯅ ꯋꯥꯡꯕ꯭ꯔꯥ, ꯄꯟꯊꯧ ꯏꯄꯥꯅ ꯃꯋꯥꯡꯉꯤ꯫ ꯃꯥꯂꯦꯝ ꯃꯥꯅ ꯂꯨꯝꯕ꯭ꯔꯥ, ꯄꯂꯦꯝ ꯏꯃꯥꯅ ꯃꯔꯨꯝꯃꯤ꯫ ꯑꯗꯨꯕꯨ ꯄꯂꯦꯝ ꯏꯃꯥ ꯃꯉꯣꯟꯗꯒꯤꯁꯨ, ꯄꯟꯊꯧ ꯏꯄꯥ ꯃꯉꯣꯟꯗꯒꯤꯁꯨ ꯑꯩꯒꯤ ꯄꯣꯛꯐꯝ, ꯑꯩꯒꯤ ꯏꯃꯥ ꯂꯩꯕꯥꯛꯅ ꯏꯍꯦꯟ ꯍꯦꯜꯂꯦ ꯍꯥꯏꯕ ꯑꯃ ꯑꯩꯅ ꯇꯥꯖꯈꯤꯕꯗ, ꯈꯤꯇꯪ ꯑꯩ ꯁꯦꯟꯇꯦꯟꯁꯁꯦ ꯁꯣꯏꯔꯝꯕꯁꯨ ꯌꯥꯏ, ꯑꯗꯨꯒꯤꯗꯃꯛꯇ ꯉꯥꯛꯄꯤꯒꯅꯤ꯫ ꯑꯗꯣ ꯑꯩꯒꯤ ꯏꯃꯥ ꯂꯩꯕꯥꯛ, ꯑꯩꯒꯤ ꯏꯔꯣꯟ, ꯑꯩꯒꯤ ꯏꯌꯦꯛ, ꯁꯤ ꯂꯩꯕꯥꯛ, ꯂꯩꯕꯥꯛ ꯍꯥꯏꯕꯁꯦ ꯑꯩꯒꯤ ꯂꯩꯔꯤꯕ ꯂꯩꯕꯥꯛꯁꯤ ꯅꯠꯇꯦ, ꯑꯩꯒꯤꯗ ꯂꯩꯔꯤꯕ ꯑꯩꯒꯤ ꯖꯥꯇꯤ, ꯑꯩꯒꯤ ꯏꯔꯩꯆꯥ, ꯑꯩꯒꯤ ꯏꯔꯣꯟ, ꯁꯤ ꯑꯣꯏ ꯂꯩꯔꯝꯃꯤ ꯂꯩꯕꯥꯛ ꯍꯥꯏꯁꯦ꯫ ꯁꯤꯕꯨ ꯀꯟꯕ, ꯁꯤꯕꯨ ꯉꯥꯛ ꯁꯦꯟꯕ ꯍꯥꯏꯕꯁꯦ ꯑꯩꯈꯣꯏ ꯇꯨꯡꯗ ꯂꯥꯛꯏꯕ ꯑꯩꯈꯣꯏꯅ ꯇꯧꯗ꯭ꯔꯒꯗꯤ ꯁꯤꯗꯤ ꯃꯥꯡꯈꯤꯅꯤ, ꯃꯨꯠꯈꯤꯅꯤ ꯃꯁꯥꯅ꯫ ꯀꯩꯁꯨ ꯑꯣꯏꯅ ꯑꯩꯈꯣꯏꯅ ꯏꯃꯥ ꯏꯄꯥꯒꯤ ꯁꯦꯕꯥ ꯇꯧꯕ ꯍꯥꯏꯕꯁꯦ, ꯌꯨꯝꯒꯤ ꯏꯃꯥ ꯏꯄꯥ ꯈꯛꯇꯅ ꯑꯩꯒꯤ ꯂꯩꯕꯥꯛꯀꯤ, ꯑꯩꯒꯤ ꯏꯔꯣꯟꯒꯤ, ꯑꯩꯒꯤ ꯏꯌꯦꯛꯀꯤ ꯍꯥꯏꯕꯁꯦ ꯑꯩꯈꯣꯏꯅ ꯇꯨꯡꯗ ꯂꯥꯛꯀꯗꯕ ꯑꯩꯈꯣꯏꯅ ꯁꯦꯕꯥ ꯇꯧꯗ꯭ꯔꯒꯗꯤ ꯇꯞꯅ ꯇꯞꯅ ꯃꯥꯡꯈꯤꯕ ꯌꯥꯏ, ꯃꯨꯠꯈꯤꯕ ꯌꯥꯏ꯫ ꯃꯁꯤꯒꯤ ꯀꯟꯖꯅꯤꯡꯕꯁꯦ ꯑꯩ ꯏꯁꯥꯗ ꯇꯁꯦꯡꯅꯅ ꯐꯥꯎꯋꯦ꯫ ꯍꯧꯖꯤꯛ ꯍꯧꯖꯤꯛꯀꯤꯗꯤ ꯀꯩꯁꯨ ꯌꯥꯝ ꯏꯇꯤꯛ ꯊꯣꯛꯄ, ꯌꯥꯝꯅ ꯉꯝꯕ ꯑꯣꯏꯗ꯭ꯔꯤ꯫ ꯑꯗꯨ ꯇꯨꯡꯗꯗꯤ ꯉꯝꯕ ꯑꯣꯏꯖꯒꯦ ꯍꯥꯏꯅ ꯈꯜꯂꯤ꯫ ꯑꯗꯨꯒ ꯕꯕꯥꯅ ꯌꯥꯝ ꯋꯥꯅ, ꯑꯩꯈꯣꯏ ꯕꯕꯥꯅ ꯉꯁꯥꯏ ꯃꯥꯒꯤ ꯋꯥꯔꯤꯁꯨ ꯑꯗꯨꯝ ꯍꯥꯏ꯫ ꯑꯩꯅ ꯂꯥꯏꯔꯤꯛ ꯂꯥꯏꯁꯨꯗ ꯈꯤꯇꯪ ꯁꯤꯐꯥꯎ ꯉꯝꯕ ꯉꯝꯖꯔꯛꯄꯁꯤꯁꯨ ꯑꯩꯈꯣꯏ ꯕꯕꯥꯅ, ꯃꯥꯅ ꯇꯧꯔꯤꯕ ꯃꯌꯥꯝꯗꯨ ꯎꯕꯗꯒꯤ ꯑꯩꯉꯣꯟꯗ ꯃꯣꯇꯤꯚꯦꯁꯟ, ꯏꯟꯁꯄꯥꯏꯔꯦꯁꯟꯗꯣ ꯐꯥꯎꯕꯗꯒꯤꯅꯦ꯫ ꯑꯗꯣ ꯁꯤ ꯈꯨꯗꯤꯡꯃꯛꯁꯦ ꯏꯃꯥꯅ ꯏꯄꯥꯅ ꯊꯧꯖꯥꯟꯕꯤꯕꯗꯒꯤꯅꯦ꯫ ꯑꯗꯨ ꯁꯨꯃꯥꯏꯅ ꯇꯧꯗꯅ ꯃꯇꯨꯡ ꯃꯇꯨꯡ ꯇꯥꯕꯗꯁꯨ ꯑꯗꯨꯝ ꯇꯣꯏꯅ ꯇꯣꯏꯅ ꯑꯗꯨꯝ ꯑꯩꯈꯣꯏ ꯐꯪꯁꯟ ꯁꯤꯟꯗꯅ, ꯑꯗꯒꯤ ꯁꯥꯍꯤꯇ꯭ꯌꯒꯤ ꯆꯥꯎꯈꯠꯅꯅꯕ, ꯂꯣꯟꯒꯤ ꯆꯥꯎꯈꯠꯅꯅꯕ ꯑꯗꯨꯝ ꯍꯣꯠꯅꯃꯤꯟꯅꯁꯦ꯫ ꯑꯩ ꯍꯣꯠꯅꯒꯦ꯫ ꯑꯩꯒꯤ ꯅꯍꯥꯔꯣꯟꯗ ꯂꯩꯔꯤꯕ ꯏꯃꯥꯟꯅꯕꯁꯤꯡ ꯃꯌꯥꯝ ꯑꯃ ꯑꯩ ꯍꯣꯠꯅꯃꯤꯟꯅꯒꯦ ꯍꯥꯏꯕꯒꯤ ꯑꯁꯥ ꯂꯩꯖꯩ꯫ ꯁꯤ ꯋꯥꯍꯩ ꯈꯔꯁꯦ ꯍꯥꯏꯔꯒ ꯑꯩ ꯃꯌꯥꯝ ꯄꯨꯝꯅꯃꯛꯄꯨ ꯈꯨꯔꯨꯝꯖꯔꯤ꯫ ꯊꯥꯒꯠꯆꯔꯤ꯫ ꯃꯌꯥꯂꯝ ꯄꯕ꯭ꯂꯤꯛ ꯂꯥꯏꯕ꯭ꯔꯦꯔꯤꯒꯤ ꯃꯥꯏꯀꯩꯗꯒꯤ ꯑꯩꯈꯣꯏ ꯐꯖꯕ ꯋꯥꯐꯝ ꯀꯌꯥ ꯇꯔꯥꯝꯅ ꯑꯣꯛꯄꯒ ꯂꯣꯏꯅꯅ ꯊꯝꯕꯤꯔꯝꯕ ꯍꯥꯏꯅꯤꯡꯉꯥꯏ ꯂꯩꯇꯅ ꯊꯥꯒꯠꯆꯔꯤ꯫ ꯉꯁꯤꯒꯤ ꯂꯣꯌꯥꯂꯝ ꯄꯕ꯭ꯂꯤꯛ ꯂꯥꯏꯕ꯭ꯔꯦꯔꯤꯒꯤ ꯁꯪꯂꯦꯟ ꯁꯪꯒꯥꯕꯒꯤ ꯊꯧꯔꯝꯁꯤꯗ ꯑꯩꯈꯣꯏꯒꯤ ꯃꯌꯥꯏ ꯇꯥꯡꯕꯟꯗ ꯂꯦꯡꯁꯤꯟꯕꯤꯔꯤꯕ ꯑꯩꯈꯣꯏ ꯊꯣꯏꯗꯣꯛ ꯍꯣꯟꯗꯣꯛꯅ ꯏꯀꯥꯏ ꯈꯨꯝꯅꯖꯔꯤꯕ ꯀꯪꯂꯩ ꯏꯃꯥꯒꯤ ꯑꯆꯪꯕ ꯃꯄꯥꯔꯤ, ꯑꯩꯈꯣꯏꯒꯤ ꯌꯥꯝꯕꯨꯡ ꯁꯅꯥꯌꯥꯏꯃ, ꯃꯌꯥꯝꯅ R.K. ꯃꯦꯘꯦꯟ ꯍꯥꯏꯅ ꯈꯪꯅꯕꯤꯕꯕꯨꯁꯨ ꯑꯩꯅ ꯀꯣꯛ ꯅꯣꯟꯅ ꯈꯨꯔꯨꯝꯖꯔꯤ꯫ ꯂꯣꯏꯅꯅ ꯑꯩꯈꯣꯏꯒꯤ ꯐꯥꯎꯟꯗꯔ ꯃꯦꯝꯕꯔꯕꯨ ꯑꯩꯈꯣꯏꯒꯤ ꯁꯔꯠ ꯁꯂꯥꯝꯕꯨꯁꯨ ꯏꯀꯥꯏ ꯈꯨꯝꯅꯖꯔꯤ꯫ ꯂꯣꯏꯅꯅ ꯑꯣꯖꯥ ꯈꯣꯡꯗꯣꯟ, ꯃꯅꯤꯄꯨꯔꯗ ꯃꯇꯝ ꯁꯥꯡꯅ ꯃꯅꯤꯄꯨꯔ ꯌꯨꯅꯤꯚꯔꯁꯤꯇꯤꯗ ꯂꯥꯏꯕ꯭ꯔꯦꯔꯤꯒꯤ ꯍꯦꯗ ꯑꯣꯐ ꯗꯤꯄꯥꯔꯠꯃꯦꯟ ꯑꯣꯏꯅ ꯄꯨꯕꯤꯔꯝꯕ, ꯍꯧꯖꯤꯛꯅ ꯂꯥꯏꯕ꯭ꯔꯦꯔꯤ ꯃꯅꯤꯄꯨꯔꯤ ꯀꯜꯆꯔꯦꯜ ꯌꯨꯅꯤꯚꯔꯁꯤꯇꯤꯒꯤꯗ ꯂꯩꯕꯤꯔꯤꯕ ꯂꯥꯏꯕ꯭ꯔꯦꯔꯤꯌꯥꯟ ꯑꯣꯏꯅ ꯑꯣꯖꯥ ꯈꯣꯡꯗꯣꯟꯕꯨꯁꯨ ꯏꯀꯥꯏ ꯈꯨꯝꯅꯖꯔꯤ꯫ ꯇꯁꯦꯡꯅꯃꯛꯇꯤ ꯂꯥꯏꯕ꯭ꯔꯦꯔꯤꯒꯤ ꯃꯔꯝꯗ ꯑꯣꯖꯥ ꯈꯣꯡꯗꯣꯟꯒꯤ ꯃꯃꯥꯡꯗ ꯑꯩꯈꯣꯏꯅ ꯀꯔꯤꯒꯨꯝꯕ ꯈꯔ ꯊꯝꯕ ꯍꯥꯏꯁꯤ ꯃꯇꯤꯛ ꯆꯥꯗꯕꯅꯤ꯫ ꯃꯥꯗꯤ ꯑꯣꯖꯥꯅ ꯍꯦꯟꯅ ꯑꯦꯛꯁꯄꯤꯔꯤꯌꯦꯟꯁ ꯂꯩꯔꯕꯅꯦꯅ ꯑꯩ ꯂꯧꯖꯩ꯫ ꯂꯣꯏꯅꯅ ꯑꯩꯈꯣꯏ ꯁ꯭ꯔꯤꯃꯇꯤ ꯌꯦꯡꯈꯣꯝ ꯑꯣꯡꯕꯤ ꯏꯟꯗꯤꯔꯥ ꯗꯦꯕꯤ, ꯐꯣꯔꯃꯔ ꯚꯥꯏꯁ ꯄ꯭ꯔꯁꯤꯗꯦꯟ, ꯃꯅꯤꯄꯨꯔ ꯁꯥꯍꯤꯇ꯭ꯌ ꯄꯔꯤꯁꯠ, ꯊꯧꯕꯥꯜ ꯗꯤꯁꯇ꯭ꯔꯤꯛ, ꯈꯦꯇ꯭ꯔꯤ ꯕꯤꯔꯥ, ꯄ꯭ꯔꯁꯤꯗꯦꯟ, ꯁꯥꯍꯤꯇ꯭ꯌ ꯁꯦꯕꯥ ꯁꯃꯤꯇꯤ, ꯀꯛꯆꯤꯡ, ꯊꯤꯌꯥꯝ ꯑꯣꯡꯕꯤ ꯁꯤꯂꯩꯃ ꯗꯦꯕꯤ, ꯄ꯭ꯔꯁꯤꯗꯦꯟ, ꯀꯪꯂꯩꯄꯥꯛ ꯂꯣꯏꯅ ꯁꯤꯂꯣꯟ ꯑꯄꯨꯟꯂꯨꯞ, ꯂꯣꯏꯅ ꯂꯣꯏꯅꯅ ꯃꯥꯡꯗ ꯂꯦꯡꯁꯤꯟꯕꯤꯔꯤꯕ ꯂꯥꯏꯕ꯭ꯔꯦꯔꯤꯕꯨ ꯅꯨꯡꯁꯤꯕꯤꯗꯅ ꯉꯁꯤ ꯂꯣꯌꯥꯂꯝ ꯂꯥꯏꯕ꯭ꯔꯦꯔꯤꯒꯤ ꯑꯩꯈꯣꯏꯒꯤ ꯁꯤꯒꯨꯝꯕ ꯁꯪꯂꯦꯟ ꯑꯃ ꯁꯪꯒꯥꯕꯒꯤ ꯊꯧꯔꯝꯁꯤꯗ ꯂꯦꯡꯁꯤꯟꯕꯤꯔꯛꯏꯕ ꯏꯌꯥꯝꯕ ꯏꯄꯤ, ꯏꯆꯤꯟ ꯏꯅꯥꯎ, ꯃꯔꯨꯞ ꯃꯄꯥꯡ ꯄꯨꯝꯅꯃꯛꯀꯤ ꯃꯐꯝꯗ ꯑꯩ ꯀꯣꯛ ꯅꯣꯟꯅ ꯈꯨꯔꯨꯝꯖꯔꯤ꯫ ꯑꯩꯈꯣꯏꯒꯤ ꯑꯜꯕꯥꯔꯠ ꯑꯥꯏꯟꯁꯇꯥꯏꯟꯅ ꯍꯥꯏꯕꯤꯔꯝꯃꯤ, ꯑꯩꯉꯣꯟꯗ ꯑꯆꯧꯕ ꯑꯩꯒꯤ ꯂꯟ ꯊꯨꯝ ꯑꯃ ꯇꯥꯟꯅꯕꯒꯤ ꯋꯥꯈꯜ ꯂꯩꯇꯦ, ꯑꯗꯨꯕꯨ ꯑꯩꯗꯤ ꯃꯗꯨ ꯄꯨꯝꯅꯃꯛ ꯑꯩ ꯂꯥꯏꯕ꯭ꯔꯦꯔꯤꯗꯒꯤ ꯐꯪꯉꯦ꯫ ꯑꯩꯅ ꯀꯔꯤꯒꯨꯝꯕ ꯃꯐꯝ ꯑꯃꯗ ꯆꯠꯄ ꯃꯇꯝꯗ ꯑꯩ ꯂꯥꯏꯕ꯭ꯔꯦꯔꯤꯒꯤ ꯂꯣꯀꯦꯁꯟꯗꯨ ꯍꯥꯟꯅ ꯊꯤꯌꯦꯅ ꯑꯜꯕꯥꯔꯠ ꯑꯥꯏꯟꯁꯇꯥꯏꯟꯅ ꯍꯥꯏꯕꯤꯔꯝꯃꯤ꯫ ꯃꯔꯝꯗꯤ ꯑꯩꯈꯣꯏꯒꯤ ꯂꯥꯏꯕ꯭ꯔꯦꯔꯤ ꯍꯥꯏꯕꯁꯤ ꯑꯩꯈꯣꯏ ꯃꯤꯑꯣꯏꯕꯒꯤ ꯂꯧꯁꯤꯡꯒꯤ ꯄꯨꯀꯩꯅꯤ꯫ ꯑꯩꯈꯣꯏꯅ ꯐꯪꯗꯕ ꯄꯨꯝꯅꯃꯛ ꯏꯟꯐꯣꯔꯃꯦꯁꯟ, ꯄꯥꯔꯤ ꯄꯨꯔꯤꯒꯤ ꯑꯣꯏꯔꯣ, ꯍꯧꯈꯤꯕꯒꯤ ꯑꯣꯏꯔꯣ, ꯍꯧꯖꯤꯛꯅ ꯃꯁꯤ ꯊꯦꯡꯅꯅꯕ ꯍꯣꯠꯅꯕꯗ ꯂꯥꯏꯕ꯭ꯔꯦꯔꯤꯁꯤ ꯑꯩꯈꯣꯏꯗ ꯆꯪꯗꯕ ꯌꯥꯗꯕ ꯑꯃ ꯑꯣꯏ꯫ ꯑꯗꯨꯅ it is gateway of our community꯫ ꯑꯩꯈꯣꯏꯒꯤ ꯁꯣꯁꯥꯏꯇꯤꯁꯤꯒꯤ ꯂꯥꯏꯕ꯭ꯔꯦꯔꯤ ꯑꯁꯤ ꯆꯪꯗꯕ ꯌꯥꯗꯕ ꯒꯦꯠꯋꯦ ꯑꯃꯅꯤ꯫ ꯑꯗꯨꯗ ꯑꯩꯈꯣꯏꯅ ꯏꯟꯐꯣꯔꯃꯦꯁꯟ ꯑꯄꯥꯝꯕ ꯄꯨꯝꯅꯃꯛ ꯂꯥꯏꯕ꯭ꯔꯦꯔꯤꯗ ꯆꯠꯂꯒ ꯐꯪꯒꯗꯧꯔꯤꯕꯅꯤ꯫ ꯑꯗꯨꯅ ꯂꯥꯏꯕ꯭ꯔꯦꯔꯤꯁꯤꯗ ꯑꯩꯈꯣꯏ ꯃꯈꯜ ꯀꯌꯥ ꯑꯃ ꯂꯩꯔꯦ꯫ ꯍꯧꯖꯤꯛꯇꯤ ꯆꯥꯎꯈꯠꯂꯛꯄꯒꯤ ꯃꯇꯨꯡ ꯏꯟꯅ ꯑꯩꯈꯣꯏ ꯄꯕ꯭ꯂꯤꯛ ꯂꯥꯏꯕ꯭ꯔꯦꯔꯤ, ꯃꯤꯌꯥꯝꯒꯤ ꯑꯣꯏꯕ, ꯅꯦꯁꯅꯦꯜ ꯂꯥꯏꯕ꯭ꯔꯦꯔꯤ, ꯒꯚꯔꯟꯃꯦꯟꯠꯅ ꯆꯂꯥꯏꯕ, ꯇꯣꯉꯥꯟ ꯇꯣꯉꯥꯟ, ꯃꯁꯤꯗꯒꯤ ꯑꯩꯈꯣꯏꯅ ꯏꯟꯐꯣꯔꯃꯦꯁꯟꯁꯤꯡ ꯀꯂꯦꯛ ꯇꯧꯏ, ꯑꯩꯈꯣꯏꯒꯤ ꯑꯉꯥꯡꯁꯤꯡꯅ ꯈꯪꯅꯤꯡꯕ꯫ ꯑꯗꯨꯒ ꯁꯃꯥꯖꯁꯤꯗ ꯀꯔꯤ ꯂꯩꯔꯤ, ꯅꯠꯇ꯭ꯔꯒ ꯀꯔꯝꯕ ꯂꯩꯕꯥꯛ ꯑꯃꯅ ꯀꯃꯥꯏꯅ ꯂꯩꯕꯥꯛꯇꯨꯒꯤ ꯆꯥꯎꯈꯠꯄ ꯃꯔꯦꯟ ꯀꯃꯥꯏꯅ ꯂꯦꯜꯂꯤ, ꯀꯃꯥꯏꯅ ꯆꯥꯎꯈꯠꯂꯛꯏ, ꯀꯃꯥꯏꯅ ꯃꯥꯡꯊꯈꯤ ꯂꯩꯕꯥꯛꯇꯨ ꯍꯥꯏꯕꯁꯦ ꯑꯩꯈꯣꯏ ꯃꯁꯤꯒꯤ ꯏꯟꯐꯣꯔꯃꯦꯁꯟ ꯄꯨꯝꯅꯃꯛꯁꯦ ꯂꯥꯏꯕ꯭ꯔꯦꯔꯤꯗꯒꯤ ꯐꯪꯉꯦ꯫ ꯑꯗꯨꯅ ꯂꯥꯏꯕ꯭ꯔꯦꯔꯤ ꯍꯥꯏꯕꯁꯤ ꯑꯩꯈꯣꯏꯒꯤ ꯅꯣꯂꯦꯖꯀꯤ ꯄꯨꯀꯩꯅꯤ꯫ ꯑꯗꯨꯅ ꯂꯝꯗꯝ ꯑꯃꯗ ꯂꯥꯏꯕ꯭ꯔꯦꯔꯤ ꯂꯩꯕꯁꯤ ꯌꯥꯝ ꯃꯊꯧ ꯇꯥꯏ꯫ ꯑꯗꯨꯅ ꯉꯁꯤ ꯑꯩꯈꯣꯏ, ꯑꯩ ꯃꯇꯝ ꯁꯥꯡꯅ ꯂꯧꯖꯔꯣꯏ, ꯑꯩꯈꯣꯏ ꯁ꯭ꯋꯥꯏꯗ ꯍꯧꯖꯤꯛ ꯂꯥꯏꯕ꯭ꯔꯦꯔꯤꯕꯨ ꯁꯂꯥꯝ ꯁꯔꯠꯅ ꯍꯣꯠꯅꯕꯤꯗꯅ ꯉꯁꯤꯗꯤ ꯂꯣꯌꯥꯂꯝ ꯂꯥꯏꯕ꯭ꯔꯦꯔꯤꯁꯦ ꯑꯩꯈꯣꯏ ꯂꯤꯡꯈꯠꯂꯦ꯫ ꯏꯕꯨꯡꯉꯣ ꯁꯔꯠꯀꯤ ꯋꯥꯗꯨ ꯇꯥꯕꯗ ꯊꯃꯣꯏ ꯌꯥꯝ ꯁꯣꯛꯅꯤꯡꯉꯥꯏ ꯑꯣꯏ, ꯌꯥꯝ ꯅꯨꯡꯁꯤꯕ, ꯑꯃꯗꯤ ꯀꯞꯅꯤꯡꯕꯁꯨ ꯐꯥꯎꯏ꯫ ꯃꯇꯥꯡꯁꯤꯗ ꯑꯩꯅ ꯅꯤꯡꯁꯤꯡꯉꯛꯄꯗꯤ, ꯐꯤꯠꯖꯒꯦꯔꯥꯜꯅ ꯌꯥꯝ ꯀꯟꯅ ꯐꯣꯇꯣꯗꯒꯤ ꯑꯩꯈꯣꯏꯒꯤ ꯃꯃꯤ ꯑꯣꯏꯅ ꯆꯠꯂꯒ ꯐꯤꯂꯝꯁꯤ ꯄꯨꯊꯣꯛꯅꯕ ꯍꯣꯠꯅꯔꯛꯄ, ꯍꯣꯠꯅꯕꯗ ꯃꯥꯗꯤ ꯄꯩꯁꯥ ꯂꯩꯇꯕꯅꯤꯅ ꯃꯁꯤꯒꯤ ꯏꯟꯐꯣꯔꯃꯦꯁꯟ ꯃꯌꯥꯝꯁꯦ ꯃꯥꯅ ꯊꯣꯃꯥꯁ ꯑꯜꯚꯥ ꯏꯗꯤꯁꯟꯒ ꯍꯦꯛ ꯐꯥꯎꯅꯩꯌꯦꯕ꯫ ꯂꯥꯁꯇꯗꯤ ꯑꯩꯈꯣꯏꯒꯤ ꯋꯥꯗꯤ ꯉꯥꯡꯗꯕ ꯑꯔꯦꯡꯕ ꯐꯤꯂꯝꯁꯤ ꯊꯣꯛꯂꯛꯑꯦ꯫ ꯊꯣꯛꯂꯀꯥꯟꯗ ꯃꯁꯤꯒꯤ ꯁꯦꯃꯤꯅꯥꯔ ꯑꯃ ꯇꯧꯀꯥꯟꯗꯗꯤ ꯐꯤꯠꯖꯒꯦꯔꯥꯜꯅ ꯄꯨꯊꯣꯛꯑꯦ ꯍꯥꯏꯗ꯭ꯔꯦ, ꯊꯣꯃꯥꯁ ꯑꯜꯚꯥ ꯏꯗꯤꯁꯟꯅ ꯐꯤꯂꯝ ꯄꯨꯊꯣꯛꯑꯦꯅ ꯍꯥꯏꯔꯦꯕ꯫ ꯃꯗꯨꯒꯤ ꯁꯦꯃꯤꯅꯥꯔꯁꯤꯗ ꯂꯣꯏꯔꯀꯥꯟꯗ ꯅꯨꯄꯥ ꯑꯃ, ꯁꯦꯃꯤꯅꯥꯔꯗꯨꯒꯤ ꯇꯧꯔꯤꯕ ꯍꯣꯜꯗꯨꯒꯤ ꯆꯧꯀ꯭ꯔꯤꯗꯨꯗ ꯑꯗꯨꯝ ꯁꯤꯔꯒ ꯂꯩꯔꯝꯃꯦꯕ꯫ ꯃꯗꯨ ꯀꯅꯥꯅꯣ? ꯌꯥꯎꯗ꯭ꯔꯁꯨ ꯌꯥꯅꯤ꯫ ꯃꯗꯨ ꯀꯅꯥꯅꯣ ꯍꯥꯏꯅ ꯌꯦꯡꯉꯨꯀꯥꯟꯗꯗꯤ ꯐꯤꯠꯖꯒꯦꯔꯥꯜ ꯑꯣꯏꯔꯝꯃꯦꯕ꯫ ꯑꯗꯨꯗꯩ ꯉꯁꯤꯗꯤ ꯃꯃꯤꯒꯤ ꯐꯤꯂꯝ ꯑꯁꯦ ꯐꯤꯠꯖꯒꯦꯔꯥꯜꯅ ꯍꯧꯗꯣꯛꯄꯅꯦ ꯍꯥꯏꯅ ꯂꯥꯛꯄ ꯑꯗꯨꯃꯥꯏꯅ ꯑꯩꯈꯣꯏ ꯏꯕꯨꯡꯉꯣ ꯁꯔꯠꯀꯤ ꯋꯥꯔꯤ ꯇꯥꯕꯗ ꯌꯥꯝ ꯅꯨꯡꯁꯤ, ꯊꯃꯣꯏ ꯁꯣꯛꯅꯤꯡꯉꯥꯏ ꯑꯣꯏ꯫ ꯑꯗꯨꯕꯨ ꯑꯩꯅ ꯍꯥꯏꯖꯅꯤꯡꯕꯗꯤ, "We create manager to lead, no manager who cannot lead." ꯑꯗꯨꯅ ꯑꯩꯈꯣꯏꯅ ꯃꯦꯅꯦꯖꯔ ꯑꯣꯏꯕ ꯃꯁꯤꯗ ꯃꯥꯒꯤ ꯂꯩꯇꯕ ꯂꯥꯏꯔꯕ ꯃꯌꯥꯝ, ꯅꯣꯡꯖꯨ ꯅꯨꯡꯁꯥ, ꯑꯋꯥꯕ, ꯀꯥꯂꯦꯟꯒꯤ ꯅꯣꯡꯖꯨ, ꯀꯥꯂꯦꯟꯒꯤ ꯅꯨꯡꯁꯥ, ꯅꯣꯡꯖꯨ ꯅꯤꯡꯊꯝ ꯃꯌꯥꯝ ꯑꯃ ꯊꯦꯡꯅꯔꯕꯁꯨ ꯃꯉꯣꯟꯗ ꯃꯁꯤꯒꯨꯝꯕ ꯑꯩ ꯀꯔꯤꯒꯨꯝꯕ ꯑꯃ ꯇꯧꯒꯅꯤꯀꯣ ꯍꯥꯏꯅ ꯂꯦꯞꯈꯤꯕ ꯊꯕꯛꯇꯣ ꯄꯤꯛꯀꯦꯔꯥ ꯆꯥꯎꯒꯦꯔꯥ ꯊꯕꯛ ꯑꯣꯏꯅ ꯄꯥꯡꯊꯣꯛꯅꯕ ꯍꯣꯠꯅꯔꯛꯄꯗꯨꯒꯤꯗꯃꯛꯇ ꯏꯕꯨꯡꯉꯣ ꯁꯔꯠꯀꯤꯗꯃꯛꯇ ꯃꯌꯥꯝ ꯈꯨꯕꯥꯛ ꯑꯍꯧꯕ ꯑꯝꯇ ꯈꯨꯕꯤꯌꯨ꯫ ꯑꯩꯈꯣꯏ ꯍꯧꯖꯤꯛ ꯍꯧꯔꯛꯁꯅꯨ, ꯀꯅꯥꯝꯇ ꯃꯄꯨꯡ ꯐꯥꯕ ꯅꯠꯇꯦ, ꯃꯄꯨꯡ ꯐꯥꯔꯒ ꯂꯩꯔꯝꯕ ꯑꯃꯠꯇ ꯅꯠꯇꯦ꯫ ꯇꯞꯅ ꯇꯞꯅ ꯃꯄꯨꯡ ꯐꯥꯔꯛꯀꯗꯕꯅꯤ꯫ ꯀꯅꯥꯝꯇ ꯄꯥꯔꯐꯦꯛ ꯑꯣꯏꯅ ꯄꯣꯛꯂꯛꯈꯤꯕ ꯅꯠꯇꯦ ꯃꯥꯂꯦꯝꯁꯤꯗ ꯂꯩꯔꯤꯕꯁꯤ꯫ ꯑꯗꯨꯕꯨ ꯃꯗꯨ ꯇꯞꯅ ꯇꯞꯅ ꯃꯇꯝ ꯆꯪꯕ ꯌꯥꯏ, ꯊꯨꯕ ꯌꯥꯏ, ꯃꯥꯒꯤ ꯃꯇꯝꯒꯤ ꯈꯣꯡꯆꯠ ꯃꯇꯨꯡ ꯏꯟꯅ ꯂꯣꯏꯅ ꯃꯄꯨꯡ ꯐꯥꯔꯛꯏꯕꯅꯤ, ꯍꯥꯟꯅ ꯐꯥꯔꯛꯄ ꯅꯠꯇꯦ꯫ ꯉꯁꯤ ꯑꯁꯨꯛ ꯌꯥꯝ ꯄꯤꯛꯄ ꯁꯤꯗꯒꯤ ꯍꯧꯕ ꯂꯥꯏꯕ꯭ꯔꯦꯔꯤꯁꯤꯅ ꯃꯁꯤꯗ ꯍꯣꯠꯅꯔꯤꯕ ꯃꯁꯤꯒꯤ ꯃꯦꯝꯕꯔ ꯃꯌꯥꯝꯗꯨꯅ ꯊꯋꯥꯏ ꯌꯥꯎꯕꯤꯔꯒꯗꯤ ꯃꯁꯤꯅ ꯍꯦꯟꯅ ꯑꯆꯧꯕ ꯌꯨꯝꯐꯝ ꯑꯃꯒꯤ ꯌꯨꯝꯐꯝ ꯊꯣꯜꯂꯕꯅꯤ ꯍꯥꯏꯅ ꯑꯩꯈꯣꯏ ꯂꯧꯃꯤꯟꯅꯁꯤ꯫ ꯑꯩꯈꯣꯏ ꯍꯧꯖꯤꯛ ꯂꯥꯏꯕ꯭ꯔꯦꯔꯤꯒꯤ ꯃꯔꯝꯗꯗꯤ ꯑꯣꯖꯥ ꯈꯣꯟꯗꯣꯟꯅ ꯍꯦꯟꯅ ꯃꯔꯤꯛ ꯆꯨꯝꯅ ꯊꯝꯕꯤꯔꯅꯤ ꯍꯥꯏꯅ ꯑꯩ ꯂꯧꯖꯩ꯫ ꯑꯗꯨꯕꯨ ꯑꯩꯒꯤ ꯑꯄꯤꯛꯄ, ꯑꯆꯝꯕ ꯁꯖꯦꯁꯟ ꯑꯃꯈꯛꯅ, ꯑꯩꯈꯣꯏꯅ ꯑꯉꯥꯡ ꯑꯣꯏꯔꯤꯉꯩꯗ ꯇꯦꯛꯁꯕꯨꯛ ꯂꯩꯒꯦ ꯍꯥꯏꯕꯐꯥꯎ ꯐꯪꯗꯦ, ꯌꯥꯝ ꯇꯥꯡꯅ ꯐꯪꯉꯤ꯫ ꯀꯔꯤꯒꯨꯝꯕ ꯀꯥꯟꯗ ꯉꯟꯅ ꯂꯩꯍꯧꯗ꯭ꯔꯗꯤ ꯐꯪꯗ꯭ꯔꯦ, ꯁ꯭ꯇꯣꯛ ꯂꯩꯇ꯭ꯔꯦꯅ ꯕꯨꯛ ꯁ꯭ꯇꯣꯔꯁꯤꯡꯗ ꯍꯥꯏꯅꯩ꯫ ꯑꯗꯨꯅ ꯏꯃꯥꯟꯅꯕꯁꯤꯡꯗꯒꯤ ꯆꯠꯂꯒ ꯃꯥꯒꯤ ꯂꯥꯏꯔꯤꯛꯇꯣ ꯑꯝꯇ ꯋꯥꯏꯒꯦ, ꯃꯗꯨꯗ ꯏꯒꯦ, ꯃꯗꯨꯗ ꯏꯍꯧꯔꯒ ꯕꯣꯏꯗ ꯅꯣꯠ ꯇꯧꯍꯧꯕ ꯉꯥꯛꯇꯅꯤ꯫ ꯁꯨꯃꯥꯏꯅ ꯑꯜꯖꯕ꯭ꯔꯥ ꯑꯃ, ꯑꯦꯔꯤꯊꯃꯦꯇꯤꯛ ꯑꯃ ꯂꯩꯕꯗꯤ ꯃꯃꯜꯁꯨ ꯇꯥꯡꯕꯅꯤꯅ ꯌꯥꯝ ꯋꯥꯅꯈꯤ꯫ ꯑꯗꯨꯅ ꯍꯧꯖꯤꯛ ꯑꯩꯒꯤ ꯁꯖꯦꯁꯟꯗꯤ, ꯑꯩꯈꯣꯏ ꯍꯧꯖꯤꯛ ꯂꯥꯏꯕ꯭ꯔꯦꯔꯤꯁꯤ ꯍꯧꯔꯕꯅꯤꯅ, ꯂꯩꯀꯥꯏꯁꯤꯗ ꯂꯩꯔꯤꯕ ꯀ꯭ꯂꯥꯁ 1ꯗꯒꯤꯅ 10 ꯐꯥꯎ ꯇꯝꯃꯤꯕ ꯑꯉꯥꯡꯁꯤꯡꯗ ꯑꯩꯈꯣꯏ ꯑꯦꯛꯖꯥꯝ ꯂꯣꯏꯈ꯭ꯔꯕ, ꯍꯧꯖꯤꯛ ꯑꯦꯛꯖꯥꯝ ꯍꯥꯏꯗꯣꯛꯄ ꯃꯇꯝ ꯑꯣꯏꯈ꯭ꯔꯦ, ꯁꯤꯁꯤꯗ ꯅꯪꯒꯤ ꯌꯨꯝꯗ ꯂꯩꯕ ꯂꯥꯏꯔꯤꯛꯁꯤꯡꯗꯣ ꯑꯩꯈꯣꯏ ꯂꯥꯏꯔꯤꯛ ꯑꯃꯟꯕ ꯂꯩꯕ ꯆꯠꯅꯔꯝꯃꯦꯕ꯫ ꯃꯥ ꯀ꯭ꯂꯥꯁ ꯑꯗꯨꯛꯅꯤ, ꯑꯩ ꯃꯥꯏ ꯂꯥꯏꯔꯤꯛꯇꯣ ꯌꯥꯝꯅ ꯍꯥꯟꯅ ꯑꯝꯇ ꯍꯥꯏꯅꯍꯧꯒꯦꯅ ꯂꯥꯏꯔꯤꯛ ꯑꯃꯟꯕ ꯂꯩꯅꯕ ꯑꯦꯗꯚꯥꯟꯁ ꯊꯥꯅꯔꯤꯅꯤ꯫ ꯄꯩꯁꯥ ꯇꯪꯈꯥꯏ ꯇꯪꯈꯥꯏ ꯇꯥꯔ ꯂꯩꯔꯤꯅꯤ, ꯈꯔ ꯑꯃꯅ ꯂꯦꯝꯄꯤꯔꯛꯄꯁꯨ ꯌꯥꯎꯏ꯫ ꯑꯗꯨꯗ ꯑꯩꯈꯣꯏ ꯍꯧꯖꯤꯛꯇꯤ ꯂꯩꯀꯥꯏꯁꯤꯗ ꯂꯩꯔꯤꯕ ꯃꯌꯥꯝꯁꯤꯗꯒꯤ ꯂꯥꯏꯔꯤꯛꯁꯤꯡꯁꯦ ꯑꯩꯈꯣꯏ ꯊꯋꯥꯏ ꯌꯥꯎꯔꯗꯤ ꯗꯣꯅꯦꯁꯟ ꯆꯠꯄ ꯌꯥꯏ꯫ ꯗꯣꯅꯦꯁꯟ ꯆꯠꯄꯤꯔꯀꯥꯟꯗ ꯃꯗꯨꯗꯒꯤ ꯂꯥꯛꯄ ꯂꯥꯏꯔꯤꯛ ꯇꯦꯛꯁꯕꯨꯛ ꯃꯌꯥꯝꯗꯣ ꯊꯝꯃꯦꯔꯒ ꯂꯥꯏꯔꯤꯛ ꯂꯩꯕ ꯉꯝꯗꯕ ꯑꯉꯥꯡꯁꯤꯡꯗ ꯑꯩꯈꯣꯏ ꯅꯤꯡꯊꯤꯅ ꯅꯤꯌꯣꯝ ꯑꯃꯒꯤ ꯃꯈꯥꯗ ꯃꯈꯣꯏꯗ ꯂꯥꯏꯔꯤꯛ ꯄꯨꯍꯟꯕ ꯌꯥꯒꯅꯤ꯫ ꯃꯗꯨꯒꯤ ꯁꯖꯦꯁꯟ ꯑꯃ ꯑꯩ ꯊꯝꯖꯔꯝꯒꯦ꯫ ꯑꯗꯨꯒ ꯍꯧꯖꯤꯛꯇꯤ ꯌꯥꯝ ꯆꯥꯎꯈꯠꯂꯦ꯫ ꯂꯥꯏꯕ꯭ꯔꯦꯔꯤꯒꯤ ꯍꯧꯖꯤꯛ ꯃꯤ ꯄꯨꯝꯅꯃꯛ ꯑꯩꯈꯣꯏꯁꯨ ꯉꯥꯏ, ꯀꯔꯤꯒꯨꯝꯕ ꯁꯕꯖꯦꯛ ꯑꯃ ꯀꯔꯤꯒꯨꯝꯕ ꯈꯪꯗꯕ ꯃꯇꯝꯗ ꯏꯟꯇꯔꯅꯦꯠꯀꯤ ꯈꯨꯠꯊꯥꯡꯗ ꯍꯧꯖꯤꯛ ꯑꯩꯈꯣꯏ ꯊꯤꯗꯅ ꯈꯪꯅꯕ ꯍꯣꯠꯅꯔꯦ꯫ ꯊꯥꯏꯅꯗꯧꯅ ꯂꯥꯏꯔꯤꯛ ꯋꯥꯏꯗꯅ ꯆꯠꯇ꯭ꯔꯒꯁꯨ꯫ ꯑꯗꯨꯅ ꯏꯟꯇꯔꯅꯦꯠ ꯂꯥꯏꯕ꯭ꯔꯦꯔꯤꯒꯤ ꯐꯦꯁꯤꯂꯤꯇꯤ ꯂꯩꯔꯦ ꯑꯣꯖꯥ, ꯅꯠꯇ꯭ꯔꯥ? ꯑꯗꯨꯅ ꯑꯩꯈꯣꯏꯒꯤ ꯃꯇꯝ, ꯑꯩꯈꯣꯏꯅꯕꯨ ꯊꯋꯥꯏ ꯌꯥꯎꯔꯕ, ꯊꯋꯥꯏ ꯌꯥꯎꯔꯕ ꯉꯝꯗꯕ ꯂꯩꯇꯦ, ꯍꯣꯠꯅꯔꯕ ꯉꯝꯗꯕ ꯂꯩꯇꯦ꯫ ꯑꯗꯨꯅ ꯑꯩꯈꯣꯏ ꯁꯤꯗꯩꯁꯤꯗ ꯏꯟꯇꯔꯅꯦꯠꯀꯤ ꯐꯦꯁꯤꯂꯤꯇꯤ ꯏꯕꯨꯡꯉꯣꯅ ꯄꯟꯕꯤꯔꯝꯕꯗꯨ ꯂꯥꯛꯄꯁꯨ ꯑꯗꯨꯝ ꯌꯥꯏ꯫ ꯑꯗꯨꯅ ꯂꯩꯀꯥꯏꯁꯤꯗ ꯂꯩꯔꯤꯕ ꯂꯥꯏꯔꯤꯛ ꯂꯥꯏꯁꯨ ꯇꯝꯅꯤꯡꯕ ꯈꯪꯅꯤꯡꯕ ꯑꯉꯥꯡꯁꯤꯡꯅ ꯂꯥꯛꯑꯒ ꯀꯤꯄꯦꯗꯀꯤ ꯕꯇꯟ ꯑꯃ ꯅꯝꯃꯒ ꯃꯣꯏꯅ ꯊꯤꯅꯤꯡꯕ ꯃꯌꯥꯝꯗꯣ ꯊꯤꯖꯗꯅ ꯍꯧꯖꯤꯛꯇꯤ ꯄ꯭ꯔꯤꯊꯤꯕꯤꯁꯤ ꯈꯨꯕꯥꯛ ꯃꯅꯨꯡꯗ ꯂꯩꯕ ꯌꯥꯔꯕ ꯃꯇꯝꯅꯤ꯫ ꯁꯤꯒꯨꯝꯕ ꯌꯥꯔꯤꯕ ꯃꯇꯝꯁꯤꯒꯤ ꯐꯨꯌꯦꯜ ꯊꯥꯎꯗꯨꯗꯤ ꯀꯅꯥꯅ ꯍꯥꯞꯀꯅꯤ? ꯂꯥꯏꯕ꯭ꯔꯦꯔꯤꯅ ꯍꯥꯞꯀꯗꯕꯅꯤ꯫ ꯃꯗꯨ ꯏꯟꯇꯔꯅꯦꯠ ꯂꯥꯏꯕ꯭ꯔꯦꯔꯤꯒꯤ ꯈꯨꯠꯊꯥꯡꯗ ꯑꯣꯏꯒꯦꯔꯥ, ꯑꯔꯤꯕꯒꯤ ꯂꯥꯏꯕ꯭ꯔꯦꯔꯤꯒꯤ ꯈꯨꯠꯊꯥꯡꯗ ꯑꯣꯏꯒꯦꯔꯥ, ꯑꯩꯈꯣꯏꯅ ꯀꯝꯃꯨꯅꯤꯇꯤ ꯑꯃ, ꯐꯨꯔꯨꯞ ꯑꯃ, ꯖꯥꯇꯤ ꯑꯃ, ꯀꯟꯇ꯭ꯔꯤ ꯑꯃ ꯈꯪꯒꯦ ꯍꯥꯏꯔꯒꯗꯤ ꯂꯥꯏꯕ꯭ꯔꯦꯔꯤꯗ ꯃꯗꯨꯒꯤ ꯂꯥꯏꯔꯤꯛ ꯃꯌꯥꯝꯗꯣ ꯊꯤꯕ ꯅꯠꯇꯅ ꯑꯩꯈꯣꯏ ꯀꯩꯁꯨ ꯐꯪꯉꯣꯏ꯫ ꯃꯈꯣꯏ ꯂꯥꯏꯔꯤꯛꯇꯒꯤ ꯐꯪꯒꯗꯧꯔꯤꯕꯅꯤ꯫ ꯑꯗꯨꯅ ꯂꯥꯏꯔꯤꯛ ꯍꯥꯏꯁꯦ ꯑꯩꯈꯣꯏ ꯃꯤꯑꯣꯏꯕꯒꯤ ꯄꯨꯟꯁꯤꯗ ꯉꯁꯤꯗꯤ ꯏꯟꯐꯣꯔꯃꯦꯁꯟ ꯍꯥꯏꯇꯥꯔꯦ, ꯏꯟꯐꯣꯔꯃꯦꯁꯟ ꯍꯥꯏꯕꯁꯦ ꯃꯤꯑꯣꯏꯕ ꯑꯩꯈꯣꯏꯗ ꯆꯪꯗꯕ ꯌꯥꯗ꯭ꯔꯕ ꯃꯆꯥꯛ ꯑꯃ ꯑꯣꯏꯔꯦ꯫ ꯑꯗꯨꯅ ꯏꯟꯐꯣꯔꯃꯦꯁꯟꯗꯨ ꯀꯅꯥꯅ ꯄꯤꯒꯅꯤ? ꯂꯥꯏꯕ꯭ꯔꯦꯔꯤꯅ ꯄꯤꯒꯗꯕꯅꯤ꯫ ꯍꯤꯔꯝ ꯄꯨꯝꯅꯃꯛꯇ ꯏꯟꯐꯣꯔꯃꯦꯁꯟꯒꯤ ꯗꯔꯀꯥꯔ ꯂꯩ꯫ ꯑꯗꯨꯅ ꯏꯟꯐꯣꯔꯃꯦꯁꯟ ꯍꯥꯏꯕꯁꯦ ꯑꯩꯈꯣꯏꯒꯤꯗꯤ ꯒꯦꯠꯋꯦꯅꯤ, ꯑꯩꯈꯣꯏꯒꯤ ꯅꯍꯥꯔꯣꯜꯁꯤꯡꯒꯤ꯫ ꯑꯗꯨꯅ ꯉꯁꯤꯒꯤ ꯑꯁꯤꯒꯨꯝꯕ ꯄꯤꯛꯂꯕꯁꯨ ꯄꯤꯛꯅ ꯂꯣꯌꯥꯂꯝ ꯌꯥꯝꯅ ꯆꯥꯟꯅꯈ꯭ꯔꯦ꯫ ꯂꯣꯌꯥꯂꯝ ꯏꯝꯐꯥꯜ ꯃꯅꯨꯡꯗꯗꯤ ꯇꯣꯉꯥꯟ ꯇꯣꯉꯥꯟꯕ ꯁꯔꯀꯥꯔꯒꯤ ꯂꯥꯏꯕ꯭ꯔꯦꯔꯤ ꯀꯔꯤ ꯀꯔꯤ ꯃꯌꯥꯝ ꯑꯃ ꯌꯨꯅꯤꯚꯔꯁꯤꯇꯤ ꯆꯠꯂꯒꯁꯨ ꯂꯩꯔꯦ꯫ ꯁꯤꯒꯨꯝꯕ ꯈꯤꯇꯪꯁꯨ ꯍꯥꯏꯗꯣꯛꯄ, ꯃꯁꯤꯒꯨꯝꯕꯒꯤ ꯐꯦꯁꯤꯂꯤꯇꯤ ꯈꯔ ꯋꯥꯠꯄ ꯃꯐꯝꯁꯤꯗ ꯑꯩꯈꯣꯏꯒꯤ ꯂꯥꯏꯕ꯭ꯔꯦꯔꯤ ꯑꯃ ꯂꯤꯡꯈꯠꯄꯤꯗꯨꯅ ꯃꯁꯤꯗ ꯃꯇꯝ ꯃꯇꯝꯒꯤ ꯑꯣꯏꯕ ꯏꯟꯐꯣꯔꯃꯦꯁꯟ ꯃꯌꯥꯝ ꯑꯃ ꯐꯪꯍꯟꯅꯕ ꯍꯣꯠꯅꯕ, ꯂꯥꯏꯔꯤꯛ ꯃꯌꯥꯝ ꯑꯃ ꯐꯪꯍꯟꯅꯕ ꯍꯣꯠꯅꯕ, ꯃꯁꯤ ꯑꯔꯥꯏꯕ ꯊꯕꯛꯇꯤ ꯅꯠꯇꯦ꯫ ꯃꯁꯤꯗ ꯑꯩꯈꯣꯏꯒꯤ ꯑꯦꯁꯦꯁꯟ ꯔꯦꯖꯤꯁꯇꯥꯔ, ꯕꯨꯛ ꯀꯤꯞꯄꯤꯡꯒꯤ ꯊꯕꯛ ꯃꯌꯥꯝ ꯑꯃ ꯂꯥꯛꯀꯅꯤ꯫ ꯃꯗꯨ ꯑꯣꯖꯥ ꯈꯣꯝꯗꯣꯟꯅ ꯊꯝꯕꯤꯔꯁꯅꯨ꯫ ꯑꯗꯨꯅ ꯁꯤꯒꯨꯝꯕ ꯂꯥꯏꯕ꯭ꯔꯦꯔꯤꯁꯤ ꯄꯥꯡꯊꯣꯛꯄꯗ ꯍꯦꯟꯅ ꯇꯨꯡ ꯀꯣꯏꯅ ꯉꯁꯤ ꯂꯤꯡꯈꯠꯄ ꯅꯠꯇꯕ, ꯑꯩꯈꯣꯏꯅ ꯊꯕꯛ ꯑꯃ ꯇꯧꯔꯒ ꯃꯗꯨꯕꯨ ꯍꯤꯡꯍꯟꯅꯕ ꯍꯣꯠꯅꯕꯗ ꯃꯗꯨꯒꯤ ꯚꯣꯂꯟꯇꯤꯌꯥꯔꯁꯤꯡꯗꯨꯒꯤ ꯀꯠꯊꯣꯛꯄꯒ ꯂꯣꯏꯅꯅ ꯀꯠꯊꯣꯛꯄ, ꯀꯔꯤꯒꯨꯝꯕ ꯊꯕꯛ ꯑꯃꯗ ꯀꯠꯊꯣꯛꯄ ꯍꯥꯏꯕꯁꯦ ꯑꯩꯒꯤ ꯏꯃꯥ ꯂꯩꯕꯥꯛꯀꯤ ꯁꯦꯕꯥ ꯇꯧꯕꯅꯤ꯫ ꯑꯣꯖꯥ ꯑꯃꯅ ꯃꯥꯒꯤ ꯄꯨꯟꯁꯤꯗ ꯅꯤꯡꯊꯤꯅ ꯑꯉꯥꯡꯁꯤꯡꯕꯨ ꯂꯥꯏꯔꯤꯛ ꯇꯥꯛꯅꯕ ꯍꯣꯠꯅꯔꯒꯗꯤ ꯃꯗꯨ ꯃꯥꯒꯤ ꯁꯛꯁꯦꯁꯐꯨꯜ ꯑꯣꯏꯕꯅꯦꯕ꯫ ꯑꯣꯖꯥ ꯑꯣꯏꯔꯒ ꯇꯣꯂꯣꯞ ꯐꯪꯅꯕ ꯁ꯭ꯀꯨꯜ ꯀꯥꯕꯗꯨꯗꯤ ꯂꯩꯕꯥꯛꯀꯤ ꯃꯥꯡꯍꯟꯅꯕꯅꯦꯕ꯫ ꯑꯗꯨꯗ ꯑꯩꯈꯣꯏ ꯇꯣꯂꯣꯞꯀꯤ ꯅꯠꯇꯕ ꯁꯤꯗꯩꯁꯤꯗ ꯚꯣꯂꯟꯇꯔꯤꯂꯤ ꯀꯠꯊꯣꯔꯛꯑꯕ ꯃꯌꯥꯝꯁꯤꯅ ꯑꯩꯈꯣꯏ ꯂꯝꯗꯝꯁꯤꯒꯤ ꯂꯩꯀꯥꯏꯁꯤꯗ ꯂꯥꯏꯕ꯭ꯔꯦꯔꯤ ꯑꯃ ꯂꯩꯇꯕ ꯌꯥꯗꯦ꯫ ꯂꯥꯏꯕ꯭ꯔꯦꯔꯤꯁꯤꯗ ꯂꯥꯏꯔꯤꯛ ꯂꯩꯔꯀꯥꯟꯗ ꯉꯁꯥꯏꯒꯤ ꯇꯦꯛꯁꯕꯨꯛ ꯂꯩꯕ ꯉꯝꯗꯕ ꯃꯌꯥꯝ ꯑꯃ ꯑꯩꯈꯣꯏꯅ ꯁꯤꯖꯟꯗ ꯈꯣꯝꯖꯤꯟꯍꯧꯔꯒ ꯑꯉꯥꯡꯁꯤꯡꯗ ꯃꯇꯝ ꯆꯥꯅ ꯈꯪꯍꯟꯕ, ꯃꯇꯝ ꯃꯇꯝꯒꯤ ꯑꯣꯏꯕ ꯁꯦꯃꯤꯅꯥꯔ ꯃꯆꯥ ꯃꯆꯥ ꯇꯧꯕꯤꯗꯅ ꯍꯦꯟꯅ ꯆꯥꯎꯈꯠꯍꯟꯕ꯫ ꯃꯁꯤꯒꯤꯗꯃꯛꯇ ꯑꯩꯈꯣꯏ ꯄꯩꯁꯥ ꯗꯔꯀꯥꯔ ꯂꯩꯒꯅꯤ꯫ ꯄꯩꯁꯥ ꯍꯥꯏꯕꯁꯤ ꯌꯥꯎꯗ꯭ꯔꯗꯤ ꯍꯧꯖꯤꯛ ꯑꯩꯈꯣꯏ ꯉꯥꯡꯉꯤꯕ ꯄꯨꯝꯅꯃꯛ ꯄꯩꯁꯥ ꯉꯥꯛꯇꯅꯤ꯫ ꯑꯗꯨꯅ ꯃꯗꯨ ꯁꯔꯀꯥꯔꯗꯒꯤ ꯐꯟꯗꯤꯡ ꯀꯃꯥꯏꯅ ꯂꯥꯛꯀꯅꯤ, ꯀꯩꯗꯧꯅꯤ, ꯀꯔꯤ ꯀꯔꯤ ꯇꯧꯕ ꯌꯥꯏ, ꯔꯥꯖꯥ ꯔꯥꯝ ꯃꯣꯍꯟ ꯔꯣꯏꯗꯒꯤ ꯀꯔꯤ ꯇꯧꯕ ꯌꯥꯏ, ꯃꯗꯨꯒꯤ ꯑꯦꯛꯁꯄꯥꯔꯠ ꯑꯣꯖꯥ ꯈꯣꯝꯗꯣꯟ ꯂꯩꯔꯦ꯫ ꯑꯣꯖꯥ ꯈꯣꯝꯗꯣꯟꯒ ꯑꯩꯈꯣꯏ ꯇꯥꯟꯅꯔꯒ ꯑꯩꯈꯣꯏꯁꯨ ꯂꯥꯞꯆꯔꯕꯁꯨ ꯋꯥꯈꯜꯅꯗꯤ ꯊꯃꯣꯏꯁꯤ ꯁ꯭ꯋꯥꯏꯗ ꯂꯩꯖꯔꯤꯕꯅꯤ꯫ ꯑꯗꯨꯅ ꯅꯛꯅ ꯂꯩꯖꯔꯤ꯫ ꯑꯩꯈꯣꯏꯁꯨ ꯀꯔꯤꯒꯨꯝꯕ ꯀꯥꯟꯗ ꯃꯌꯥꯝꯒꯤ ꯗꯔꯀꯥꯔ ꯂꯩꯀꯥꯟꯗ ꯑꯗꯨꯝ ꯍꯥꯏꯕꯤꯔꯛꯑꯣ, ꯑꯩꯒꯤ ꯁꯥꯏꯠꯇꯒꯤꯁꯨ ꯑꯉꯝꯕ ꯃꯇꯦꯡ ꯄꯥꯡꯖꯒꯦ꯫ ꯑꯩꯈꯣꯏꯒꯤ ꯂꯣꯌꯥꯂꯝ ꯂꯥꯏꯕ꯭ꯔꯦꯔꯤꯁꯦ ꯃꯇꯝ ꯁꯥꯡꯅ ꯍꯤꯡꯗꯅ ꯃꯁꯤꯅ ꯑꯩꯈꯣꯏꯒꯤ ꯁꯃꯥꯖꯁꯤꯗ, ꯑꯩꯈꯣꯏꯒꯤ ꯈꯨꯡꯒꯪꯁꯤꯗ, ꯑꯩꯈꯣꯏꯒꯤ ꯃꯤꯌꯥꯝꯗ ꯑꯆꯧꯕ ꯈꯨꯗꯣꯜ ꯑꯃ ꯄꯤꯕ ꯉꯝꯕ ꯑꯣꯏꯔꯁꯅꯨ ꯍꯥꯏꯕ ꯋꯥꯐꯝ ꯈꯔꯁꯦ ꯊꯝꯖꯔꯒ ꯑꯩ ꯉꯥꯡꯖꯔꯤꯕ ꯃꯐꯝꯁꯤꯗꯒꯤ ꯑꯩ ꯃꯌꯥꯝꯗꯒꯤ ꯕꯤꯗꯥꯏ ꯂꯧꯖꯒꯦ, ꯀꯣꯛ ꯅꯣꯟꯅ ꯈꯨꯔꯨꯝꯖꯔꯤ꯫ ꯑꯗꯨꯒ ꯑꯩꯒꯤ ꯁꯥꯏꯠꯇꯒꯤ ꯂꯨꯄꯥ 10,000ꯈꯛ ꯂꯥꯏꯕ꯭ꯔꯦꯔꯤꯁꯤ ꯀꯩꯅꯣ ꯇꯧꯅꯕ, ꯁꯤ ꯀꯩꯀꯩ ꯗꯔꯀꯥꯔ ꯂꯩꯕ ꯁꯤꯖꯤꯟꯅꯅꯕ ꯍꯣꯡꯗ ꯈꯕꯔ ꯂꯧꯕꯒꯤ ꯑꯣꯏꯔꯣ, ꯀꯔꯤꯒꯤ ꯑꯣꯏꯔꯣ ꯁꯤꯖꯤꯟꯅꯅꯕ ꯍꯣꯡꯗ ꯑꯩ ꯉꯁꯤ ꯃꯇꯦꯡ ꯄꯥꯡꯖꯔꯝꯒꯦ꯫ ꯃꯌꯥꯝꯕꯨ ꯑꯃꯨꯛ ꯍꯟꯅ ꯈꯨꯔꯨꯝꯖꯔꯤ꯫ ꯊꯥꯒꯠꯆꯔꯤ꯫ ꯑꯩꯈꯣꯏꯒꯤ ꯃꯈꯥ ꯇꯥꯔꯛꯄꯗ ꯉꯁꯤꯒꯤ ꯊꯧꯔꯝ ꯑꯁꯤꯒ ꯃꯔꯤ ꯂꯩꯅꯅ ꯇꯦꯟꯇꯛꯄ ꯃꯄꯨꯡ ꯐꯥꯕ ꯋꯥꯐꯝ ꯊꯝꯕꯤꯔꯝꯅꯕꯒꯤꯗꯃꯛ ꯑꯩꯈꯣꯏꯒꯤ ꯀꯩꯀꯨ ꯅꯆꯟꯅꯨꯄꯤ ꯃꯤꯡ ꯑꯣꯏꯅ ꯄꯟꯖꯔꯕꯗ ꯊꯤꯌꯥꯝꯅꯨꯡꯕꯤ ꯁꯤꯟꯅꯩꯃ, ꯄ꯭ꯔꯁꯤꯗꯦꯟ, ꯀꯪꯂꯩꯄꯥꯛ ꯂꯣꯏꯅ ꯁꯤꯂꯣꯟ ꯑꯄꯨꯟꯕ ꯃꯔꯨꯞꯀꯤ ꯑꯣꯖꯥꯕꯨ ꯇꯦꯟꯇꯛꯄ ꯃꯄꯨꯡ ꯐꯥꯕ ꯋꯥꯍꯩ ꯊꯝꯕꯤꯔꯝꯅꯕꯒꯤꯗꯃꯛ ꯑꯃꯨꯛ ꯍꯟꯅ ꯀꯧꯁꯤꯟꯖꯔꯤ꯫ ꯉꯁꯤꯒꯤ ꯂꯣꯌꯥꯂꯝ ꯄꯕ꯭ꯂꯤꯛ ꯂꯥꯏꯕ꯭ꯔꯦꯔꯤ ꯁꯪꯒꯥꯕꯒꯤ ꯊꯧꯔꯝ ꯑꯁꯤꯗ ꯃꯌꯥꯏꯒꯤ ꯇꯥꯡꯕꯟꯗ ꯂꯦꯡꯁꯤꯟꯕꯤꯔꯤꯕ ꯌꯥꯝꯕꯨꯡ ꯑꯃꯗꯤ ꯏꯆꯤꯜ ꯏꯅꯥꯎ ꯄꯨꯟꯅ ꯑꯩꯈꯣꯏ ꯃꯌꯥꯏꯒꯤ ꯇꯥꯡꯕꯟꯗ ꯂꯦꯡꯁꯤꯜꯂꯤꯕ ꯄꯨꯝꯅꯃꯛꯄꯨ ꯑꯩꯅ ꯏꯀꯥꯏ ꯈꯨꯝꯅꯕ ꯎꯠꯆꯔꯤ꯫ ꯑꯃꯗꯤ ꯃꯥꯡꯗ ꯂꯦꯡꯁꯤꯟꯕꯤꯔꯤꯕ ꯂꯝꯗꯝ ꯑꯁꯤꯒꯤ ꯑꯏꯕꯗ ꯁꯛꯅꯥꯏꯔꯕ ꯏꯆꯤꯜ ꯏꯅꯥꯎ ꯏꯄꯥ ꯈ꯭ꯋꯥꯏ ꯄꯨꯝꯅꯃꯛꯄꯨꯁꯨ ꯑꯩꯅ ꯏꯀꯥꯏ ꯈꯨꯝꯅꯕ ꯎꯠꯆꯔꯤ꯫ ꯉꯁꯤꯒꯤ ꯑꯁꯤꯒꯨꯝꯂꯕ ꯑꯣꯖꯥꯒꯤ ꯑꯩꯈꯣꯏ ꯂꯥꯏꯕ꯭ꯔꯦꯔꯤ ꯁꯪꯒꯥꯕ ꯑꯁꯤ ꯊꯃꯣꯏ ꯁꯦꯡꯅ ꯌꯥꯝꯅ ꯅꯨꯡꯉꯥꯏꯖꯩ꯫ ꯉꯁꯤꯒꯤ ꯑꯩꯈꯣꯏꯒꯤ ꯈꯨꯟꯅꯥꯏꯁꯤꯗ ꯊꯥꯏꯅꯒꯤ ꯂꯥꯏꯔꯤꯛ ꯄꯥꯔꯒ ꯋꯥꯈꯜ ꯂꯧꯁꯤꯡ ꯌꯥꯝꯅ ꯊꯣꯛꯑꯝꯕ, ꯂꯥꯏꯔꯤꯛꯅ ꯑꯩꯈꯣꯏ ꯅꯨꯡꯗ ꯄꯤꯕ ꯑꯩꯈꯣꯏꯒꯤ ꯅꯨꯡꯉꯥꯏꯕꯒꯤ ꯆꯩꯊꯦꯡ ꯍꯥꯏꯇꯥꯔꯦ, ꯃꯁꯤ ꯍꯧꯖꯤꯛꯀꯤ ꯑꯅꯧꯕ ꯃꯤꯔꯣꯜꯁꯤꯗꯗꯤ ꯉꯁꯥꯏ ꯃꯣꯕꯥꯏꯜꯒꯤ ꯃꯇꯝ ꯑꯣꯏꯈꯤꯕꯅ ꯃꯔꯝ ꯑꯣꯏꯔꯒ ꯃꯣꯕꯥꯏꯜ ꯂꯣꯝꯗ ꯑꯉꯥꯡꯁꯤꯡꯁꯤ ꯉꯥꯎꯔꯕ, ꯉꯥꯎꯔꯀꯥꯟꯗ ꯃꯌꯥꯝꯁꯤ ꯑꯩꯈꯣꯏꯒꯤ ꯇꯣꯉꯥꯟꯕ ꯂꯥꯏꯔꯤꯛꯀꯤ ꯃꯍꯥꯎꯁꯤ ꯃꯥꯡꯁꯤꯜꯂꯛꯑꯒ ꯃꯣꯕꯥꯏꯜꯗꯒꯤ ꯐꯣꯟ ꯑꯣꯏꯅ ꯐꯪꯕ ꯃꯌꯥꯏꯒꯤ ꯃꯍꯥꯎ, ꯑꯩꯈꯣꯏꯒꯤ ꯂꯣꯟꯒꯤ ꯅꯨꯡꯁꯤꯕ, ꯋꯥꯍꯩ ꯋꯥꯇꯥ ꯈꯦꯠꯅꯕ, ꯋꯥꯍꯩ ꯑꯩꯈꯣꯏ ꯃꯤꯇꯩꯒꯤ ꯋꯥꯍꯩ ꯃꯌꯥꯝ ꯑꯃꯗꯤ ꯂꯩꯔꯀꯥꯟꯗ ꯑꯅꯦꯝ ꯑꯋꯥꯡ, ꯂꯝꯆꯠ ꯊꯧꯒꯜꯂꯣꯟ ꯃꯨꯟꯅ ꯃꯁꯛ ꯇꯥꯛꯄ ꯂꯣꯟꯁꯤꯡꯁꯤ ꯂꯣꯏꯅ ꯃꯥꯡꯈ꯭ꯔꯀꯥꯟꯗ ꯐꯣꯟꯗꯨ ꯈꯛꯇꯪꯗ ꯑꯩꯈꯣꯏ ꯐꯣꯟꯗꯨꯗ ꯎꯔꯤꯕ ꯔꯤꯖꯜ ꯍꯥꯏꯗꯣ ꯑꯪꯀ ꯍꯣꯠꯂꯒ ꯑꯪꯀꯒꯤ ꯐꯣꯜ ꯐꯪꯕꯗ ꯌꯥꯝ ꯂꯥꯏꯅ ꯁꯤꯖꯤꯟꯅꯈꯤꯕꯒꯤ ꯆꯠꯅꯕꯤ ꯑꯃ ꯂꯥꯛꯈꯤꯕꯁꯤ ꯑꯩꯈꯣꯏ ꯁꯦꯡꯅ ꯑꯩꯈꯣꯏꯒꯤ ꯂꯥꯏꯕꯛ ꯊꯤꯕꯅꯤ꯫ ꯑꯃꯔꯣꯝꯗ ꯌꯥꯝ ꯐꯩ, ꯑꯃꯔꯣꯝꯗ ꯂꯥꯏꯕꯛ ꯊꯤ꯫ ꯃꯗꯨꯗꯤ ꯑꯩꯈꯣꯏ ꯃꯤꯔꯣꯟꯁꯤꯡꯁꯦ ꯂꯥꯏꯔꯤꯛꯀꯤ ꯃꯍꯥꯎ ꯈꯪꯗ꯭ꯔꯦ꯫ ꯑꯉꯥꯡꯁꯤꯡꯁꯤꯗ ꯑꯩꯈꯣꯏꯒꯤ ꯂꯝꯆꯠ ꯊꯧꯒꯜꯂꯣꯟ ꯋꯥꯠꯂꯛꯄ, ꯑꯗꯨꯒ ꯑꯩꯅ ꯏꯍꯦꯟ ꯍꯦꯜꯂꯦꯅ ꯉꯁꯥꯏꯒꯤ ꯑꯔꯥꯝꯕ ꯌꯥꯝꯅ ꯋꯥꯡꯕ ꯃꯥꯂꯦꯝꯗꯒꯤ ꯂꯦꯞꯄ ꯀꯥꯟꯗ ꯁꯔꯒ ꯂꯥꯝ ꯐꯪꯉꯦ ꯍꯥꯏ ꯑꯗꯨꯃꯥꯏꯅ ꯗꯛ ꯂꯥꯎꯅ ꯐꯪꯈꯤꯕꯁꯤꯗ ꯑꯩꯈꯣꯏ ꯈꯨꯟꯅꯥꯏꯁꯤꯗ ꯄꯤꯔꯤꯕ ꯇꯨꯡ ꯀꯣꯏꯅ ꯑꯩꯈꯣꯏꯒꯤ ꯃꯔꯥ ꯇꯥꯅ ꯋꯥꯈꯜꯗ ꯂꯩꯍꯧꯒꯗꯕ ꯑꯗꯨꯒꯨꯝꯕ ꯁꯛꯇꯝ ꯃꯌꯥꯝ ꯑꯃꯗꯣ ꯑꯗꯨꯗꯤ ꯁꯦꯡꯅ ꯃꯥꯡꯈ꯭ꯔꯦ ꯍꯥꯏꯕ ꯌꯥꯏ꯫ ꯁꯨꯝꯕ ꯃꯇꯝ ꯑꯁꯤꯗ ꯑꯣꯖꯥꯅ ꯉꯁꯥꯏꯒꯤ ꯂꯥꯏꯕ꯭ꯔꯦꯔꯤ ꯑꯃ ꯇꯧꯕꯤꯔꯒ ꯃꯌꯥꯝꯁꯦ ꯂꯝꯗꯝꯁꯤꯗ ꯃꯣꯕꯥꯏꯜ ꯂꯨꯄꯥ 10,000 ꯄꯤꯕ ꯂꯩꯕ ꯉꯝꯗꯕ ꯈꯨꯟꯅꯥꯏꯁꯤꯒꯤ ꯏꯃꯨꯡ ꯃꯅꯨꯡ ꯑꯉꯥꯡ ꯃꯌꯥꯝ ꯑꯃꯗꯤ ꯂꯥꯏꯕ꯭ꯔꯦꯔꯤꯁꯤꯅ ꯋꯥꯈꯜꯂꯣꯟ ꯄꯤꯕꯤꯔꯀꯥꯟꯗ ꯑꯩꯈꯣꯏꯒꯤ ꯂꯩꯕꯥꯛꯁꯤꯒꯤ ꯃꯤꯡꯆꯠ ꯄꯨꯔꯛꯄ ꯑꯐꯥꯎꯕ ꯂꯝꯗꯝꯁꯤꯒꯤ ꯑꯩꯈꯣꯏ ꯏꯆꯥ ꯏꯅꯥꯎ ꯃꯌꯥꯝ ꯑꯃ ꯄꯨꯊꯣꯔꯛꯀꯅꯤ ꯍꯥꯏꯕ ꯋꯥꯐꯝꯁꯦ ꯑꯩ ꯑꯍꯥꯟꯕꯃꯛꯇꯗ ꯊꯝꯖꯒꯦ꯫ ꯑꯩ ꯋꯥ ꯌꯥꯝꯅ ꯉꯥꯡꯖꯔꯣꯏ꯫ ꯉꯁꯤꯗꯤ ꯑꯁꯤꯒꯨꯝꯂꯕ ꯑꯣꯖꯥꯅ ꯁꯤꯟꯕꯤꯕ ꯊꯧꯔꯝꯁꯦ ꯃꯇꯨꯡ ꯇꯥꯅ ꯍꯦꯟꯅ ꯆꯥꯎꯈꯠꯄ ꯊꯧꯔꯝ ꯑꯃ ꯑꯣꯏꯕꯒ ꯂꯣꯏꯅꯅ ꯉꯁꯥꯏ ꯂꯥꯏꯕ꯭ꯔꯦꯔꯤꯁꯦ ꯃꯄꯨꯡ ꯐꯥꯕ, ꯃꯥꯂꯦꯝꯗ ꯁꯛ ꯈꯪꯕ, ꯑꯩꯈꯣꯏ ꯀꯪꯂꯩ ꯈꯨꯟꯅꯥꯏ ꯑꯁꯤꯕꯨ ꯁꯛ ꯇꯥꯛꯄ ꯑꯗꯨꯒꯨꯝꯕ ꯂꯥꯏꯕ꯭ꯔꯦꯔꯤ ꯑꯃ ꯑꯣꯏꯌꯨ ꯍꯥꯏꯕ ꯋꯥꯐꯝꯁꯤ ꯊꯝꯖꯒꯦ꯫ ꯑꯗꯨꯒ ꯑꯩꯅ ꯉꯁꯤ ꯃꯌꯥꯝꯗ ꯍꯥꯏꯖꯅꯤꯡꯉꯤꯕꯁꯤ, ꯑꯩ ꯀꯪꯂꯩꯄꯥꯛ ꯂꯣꯏꯅ ꯁꯤꯂꯣꯟ ꯑꯄꯨꯟꯕ ꯃꯔꯨꯞ ꯃꯌꯥꯝꯅ ꯁꯝꯅ ꯀꯂꯝ ꯍꯥꯏꯕ ꯑꯁꯤꯗ ꯑꯩ ꯃꯇꯝ ꯈꯔ ꯆꯍꯤ ꯑꯣꯖꯥ ꯂꯩꯈꯤꯗ꯭ꯔꯕ ꯑꯣꯖꯥ ꯁꯅꯥꯖꯥꯎꯕ, ꯀꯂꯝꯃꯤꯁ ꯌꯨꯅꯤꯌꯟꯗ ꯂꯩꯕꯤꯔꯝꯕ ꯑꯣꯖꯥ ꯂꯩꯈꯤꯗ꯭ꯔꯕꯒꯤ ꯆꯍꯤ 1, ꯑꯗꯨꯒ ꯀꯂꯝꯒꯤ ꯆꯍꯤ 2 ꯑꯃ, ꯆꯍꯤ 3ꯁꯤ ꯄ꯭ꯔꯁꯤꯗꯦꯟ ꯑꯣꯏꯖꯔꯦ꯫ ꯑꯗꯣ ꯍꯧꯖꯤꯛꯁꯨ ꯑꯃꯨꯛ ꯃꯌꯥꯝꯅ ꯅꯨꯡꯁꯤꯕꯤꯕ ꯅꯠꯇ꯭ꯔꯒ ꯑꯩꯈꯣꯏꯒꯤ ꯂꯝꯗꯝꯁꯤꯗ ꯑꯏꯕꯁꯤꯡꯒꯤ ꯃꯤ ꯂꯩꯖꯗꯕꯒꯤꯔꯥ ꯀꯩꯅꯣ ꯈꯪꯗꯦ, ꯆꯍꯤ 2ꯃꯨꯛ ꯍꯥꯞꯆꯤꯟꯕꯤꯗꯅ ꯍꯟꯗꯛ ꯆꯍꯤ 2ꯁꯤꯃꯒ ꯃꯄꯨꯡ ꯄꯨꯖꯒꯗꯧꯔꯤ꯫ ꯃꯁꯤꯗ ꯑꯩꯅ ꯉꯁꯤ ꯍꯥꯏꯖꯅꯤꯡꯕꯁꯦ, ꯑꯩꯈꯣꯏ ꯆꯥꯎꯔꯕ ꯂꯝꯗꯝ ꯑꯁꯤꯗ ꯉꯁꯤ ꯃꯥꯂꯦꯝ ꯑꯁꯤꯗ ꯁꯛ ꯇꯥꯛꯏꯕ ꯌꯥꯝꯕꯨꯡꯒꯨꯝꯕ ꯑꯃꯅ ꯃꯌꯥꯏ ꯇꯥꯡꯕꯜ ꯂꯦꯡꯁꯤꯟꯕꯤꯔꯒ ꯉꯁꯤ ꯐꯪꯁꯟ ꯑꯁꯤ ꯄꯥꯡꯊꯣꯛꯄꯤꯔꯝꯕꯁꯤꯗ ꯍꯥꯏꯅꯤꯡꯉꯥꯏ ꯂꯩꯇꯅ ꯌꯥꯝꯕꯨꯡꯕꯨ ꯊꯥꯒꯠꯆꯔꯤ꯫ ꯑꯃꯗꯤ ꯑꯩꯈꯣꯏ ꯏꯃꯥ ꯂꯣꯟꯒꯤꯗꯃꯛꯇ ꯀꯪꯂꯩꯄꯥꯛ ꯂꯣꯏꯅ ꯁꯤꯂꯣꯟ ꯑꯄꯨꯟꯕ ꯃꯔꯨꯞ ꯍꯥꯏꯁꯦ ꯀꯔꯤꯒꯤ ꯃꯤꯡ, ꯃꯌꯥꯝꯒꯤ ꯃꯅꯤꯄꯨꯔ ꯍꯥꯏꯕ ꯃꯤꯡꯁꯦ ꯇꯣꯛꯑꯀꯥꯟꯗ ꯀꯪꯂꯩꯄꯥꯛ ꯍꯥꯏꯅ ꯍꯧꯔꯒ ꯀꯧꯔꯝꯃꯤꯕꯅꯣ ꯍꯥꯏꯕ ꯋꯥꯐꯝꯁꯤꯗ ꯑꯩ ꯃꯌꯥꯝ ꯌꯥꯝꯕꯨꯡ ꯄꯨꯜꯂꯤꯉꯩꯁꯤꯗ ꯃꯌꯥꯝ ꯃꯃꯥꯡꯗ ꯑꯃꯨꯛꯇꯪ ꯈꯤꯇꯪ ꯊꯝꯖꯒꯦ꯫ ꯑꯩꯈꯣꯏꯒꯤ ꯂꯝꯗꯝ ꯑꯁꯤꯒꯤ ꯃꯤꯡ ꯀꯪꯂꯩꯄꯥꯛ ꯀꯧꯔꯝꯃꯤ ꯍꯥꯏꯕꯁꯦ ꯑꯩ ꯑꯔꯤꯕ ꯍꯧꯖꯤꯛ ꯍꯧꯖꯤꯛꯃꯛ ꯃꯤꯇꯩ ꯃꯌꯦꯛ ꯍꯥꯏꯗꯨꯅ ꯆꯠꯂꯤꯕ ꯃꯌꯦꯛꯁꯤꯕꯨ ꯊꯝꯕꯤꯔꯝꯕ ꯂꯥꯏꯔꯤꯛ ꯑꯁꯤꯒꯤ ꯃꯃꯤꯡ ꯋꯥꯀꯣꯛꯂꯣꯟ ꯊꯤꯂꯦꯟ ꯁꯂꯥꯏ ꯃꯥꯏꯂꯣꯟ ꯄꯨꯀꯣꯛ ꯍꯥꯏꯕ ꯄꯨꯌꯥ ꯑꯁꯤꯗ ꯍꯦꯛ ꯑꯍꯥꯟꯕꯃꯛꯇꯗ ꯑꯩꯈꯣꯏ ꯂꯝꯗꯝ ꯑꯁꯤ ꯀꯪꯂꯩꯄꯥꯛ ꯀꯧꯕ ꯂꯝꯗꯝꯅꯤ ꯍꯥꯏꯁꯦ ꯂꯥꯏꯔꯤꯛꯁꯤꯗ ꯑꯍꯥꯟꯕ ꯂꯩꯃꯥꯏꯗ ꯌꯥꯎꯔꯒ ꯂꯩꯔꯝꯕꯅꯤ꯫ ꯂꯥꯏꯔꯤꯛ ꯑꯁꯤ ꯑꯩꯒꯤ ꯂꯩꯈꯤꯗ꯭ꯔꯕ ꯑꯩꯒꯤ ꯏꯄꯥꯁꯦ ꯁꯤꯅ ꯌꯥꯝꯅ ꯋꯥꯅ ꯃꯥꯅ ꯑꯍꯥꯟꯕ ꯁꯦꯀꯦꯟ ꯋꯥꯔꯜ ꯋꯥꯔꯗ ꯃꯥꯁꯤ ꯂꯥꯟ ꯃꯅꯨꯡꯁꯤꯗ ꯒꯥꯔꯤ ꯂꯣꯏꯔꯒ, ꯒꯥꯔꯤ ꯊꯧꯔꯒ, ꯑꯗꯨꯃꯥꯏꯅ ꯇꯧꯔꯒ ꯗꯤꯃꯥꯄꯨꯔꯗ ꯂꯩꯕ ꯈꯣꯠꯄ ꯃꯌꯥꯝ ꯇꯧꯔꯀꯥꯟꯗ ꯑꯩꯈꯣꯏꯒꯤ ꯂꯣꯟꯅꯤ ꯍꯥꯏꯅ ꯉꯥꯡꯉꯨꯔꯀꯥꯟꯗ ꯃꯤꯒꯤ ꯃꯔꯣꯜ ꯑꯣꯏꯔꯝꯕ, ꯑꯩꯈꯣꯏꯒꯤ ꯃꯌꯦꯛꯅꯦꯅ ꯏꯔꯨꯔꯒ ꯕꯦꯡꯒꯣꯂꯤ ꯃꯌꯦꯛ ꯑꯣꯏꯔꯝꯕ, ꯁꯨꯝꯕ ꯅꯨꯡꯉꯥꯏꯇꯕꯁꯤꯗꯒꯤ ꯑꯩꯈꯣꯏ ꯏꯄꯥꯁꯤꯅ ꯃꯌꯦꯛꯀꯤ ꯃꯔꯝꯗ ꯅꯠꯇ꯭ꯔꯒ ꯂꯣꯟ, ꯃꯤꯇꯩꯒꯤ ꯂꯥꯏꯅꯤꯡꯒꯤ ꯃꯔꯝꯗ ꯃꯥ ꯔꯤꯁꯥꯔꯆ ꯇꯧꯕ ꯍꯧꯈꯤꯕꯅꯤ꯫ ꯑꯩꯁꯤ ꯄꯣꯛꯇ꯭ꯔꯤꯉꯩ ꯃꯇꯝꯒꯤ ꯋꯥꯔꯤꯗꯒꯤ ꯃꯥ ꯊꯕꯛ ꯄꯨꯝꯅꯃꯛ ꯊꯥꯗꯣꯛꯑꯒ ꯃꯥꯒꯤ ꯂꯩꯔꯝꯕ ꯄ꯭ꯔꯣꯄꯔꯇꯤ, ꯒꯥꯔꯤ, ꯃꯇꯝꯗꯨꯗ ꯃꯅꯤꯄꯨꯔꯗ ꯑꯍꯥꯟꯕ ꯒꯥꯔꯤ ꯂꯣꯏꯕ ꯍꯥꯏꯇꯥꯔꯦ, ꯒꯥꯔꯤ ꯑꯆꯧꯕ ꯗꯤꯃꯥꯄꯨꯔ ꯆꯦꯟꯕ ꯂꯥꯟ ꯃꯅꯨꯡꯒꯤ ꯒꯥꯔꯤ ꯂꯣꯏꯔꯝꯕ ꯄꯨꯝꯅꯃꯛ ꯊꯥꯗꯣꯛꯑꯀꯥꯟꯗ ꯃꯥ ꯃꯁꯤꯗ ꯐꯤꯔꯦꯞ ꯂꯧꯔꯒ ꯃꯤꯇꯩꯒꯤ ꯂꯥꯏꯅꯤꯡꯒꯤ ꯅꯥꯠꯀꯤ ꯑꯃꯗꯤ ꯑꯩꯈꯣꯏꯒꯤ ꯂꯝꯗꯝꯁꯤꯒꯤ ꯑꯋꯥꯠꯄ ꯃꯌꯥꯝꯁꯤ ꯃꯦꯟꯅꯕ ꯍꯣꯠꯅꯕꯗ ꯃꯥꯒꯤ ꯄꯨꯟꯁꯤꯁꯤꯒꯤ ꯊꯧꯗꯥꯡ ꯑꯣꯏꯔꯒ ꯂꯦꯟꯈꯤꯗꯅ ꯑꯩꯈꯣꯏꯁꯤ ꯌꯥꯝ ꯋꯥꯕ ꯐꯦꯃꯤꯂꯤ ꯑꯃꯗ ꯂꯩꯔꯛꯈꯤ ꯍꯥꯏꯕꯁꯦ ꯃꯌꯥꯝꯗ ꯑꯩꯅ ꯁꯨꯝ ꯆꯥꯎꯔꯥꯛꯄ ꯑꯃ ꯑꯣꯏꯅ ꯅꯤꯡꯁꯤꯡꯖꯒꯦ꯫ ꯑꯗꯨꯅ ꯃꯔꯝ ꯑꯣꯏꯔꯀꯥꯟꯗ ꯑꯩꯈꯣꯏꯅ ꯈꯨꯟꯅꯥꯏꯁꯤꯗ ꯑꯩ ꯒ꯭ꯌꯥꯟ ꯇꯥꯗ꯭ꯔꯦꯅ ꯍꯧꯖꯤꯛ ꯐꯥꯎꯗ ꯑꯗꯨꯝ ꯑꯩ ꯒ꯭ꯌꯥꯟ ꯇꯥꯗ꯭ꯔꯦꯅ ꯍꯥꯏꯔꯅꯤ꯫ ꯃꯤꯁꯦ ꯒ꯭ꯌꯥꯟ ꯍꯥꯏꯁꯤ ꯀꯅꯥꯏ ꯃꯔꯣꯟꯅꯣ? ꯁꯨꯃꯥꯏꯅ ꯊꯤꯔꯀꯥꯟꯗ ꯑꯩꯈꯣꯏꯅ ꯑꯩꯈꯣꯏꯒꯤ ꯏꯁꯥꯒꯤ ꯋꯥꯈꯜꯁꯦ, ꯑꯩ ꯋꯥꯈꯜ ꯇꯥꯗ꯭ꯔꯦ ꯍꯥꯏꯔꯨꯁꯦ, ꯋꯥꯈꯜꯁꯦ ꯀꯥꯎꯊꯣꯛꯈ꯭ꯔꯕ, ꯒ꯭ꯌꯥꯟ ꯇꯥꯗꯕꯁꯤꯅ ꯍꯦꯟꯅ ꯃꯥꯡ ꯊꯥꯛꯈ꯭ꯔꯦ꯫ ꯁꯨꯃꯥꯏꯅ ꯂꯩꯔꯛꯄ ꯈꯨꯟꯅꯥꯏꯁꯤꯗꯒꯤ ꯑꯩꯈꯣꯏ ꯈꯤꯇꯪ ꯊꯩꯗꯣꯛꯑꯒ ꯏꯃꯥꯔꯣꯟꯁꯦ ꯀꯃꯥꯏꯅ ꯗꯤꯕꯂꯞ ꯇꯧꯕ ꯌꯥꯒꯗꯒꯦ ꯍꯥꯏꯕ ꯑꯗꯣꯝꯗ ꯃꯤꯠꯌꯦꯡ ꯊꯝꯃꯀꯥꯟꯗ ꯀꯪꯂꯩꯄꯥꯛ ꯂꯣꯟ ꯁꯨꯔꯣꯟ ꯑꯄꯨꯟꯕ ꯃꯔꯨꯞꯁꯤ ꯂꯤꯡꯈꯠꯈꯤꯕꯅꯤ꯫ ꯑꯗꯣ ꯍꯧꯖꯤꯛꯇꯤ ꯃꯌꯥꯝꯁꯤ ꯑꯩꯒꯤ ꯏꯔꯣꯟꯅ ꯀꯩꯅꯣ, ꯃꯤꯒꯤ ꯃꯔꯣꯟꯅ ꯀꯩꯅꯣ ꯍꯥꯏꯅ ꯍꯥꯏꯕꯁꯤ ꯈꯪꯅꯔꯕ ꯃꯇꯝ ꯑꯃ ꯑꯣꯏꯔꯦ꯫ ꯃꯗꯨꯅ ꯃꯔꯝ ꯑꯣꯏꯔꯀꯥꯟꯗ ꯉꯁꯥꯏ ꯃꯌꯥꯝꯅ ꯁꯥꯍꯤꯇ꯭ꯌ ꯍꯥꯏꯅ ꯍꯥꯏꯕꯁꯦ ꯑꯩꯈꯣꯏꯒꯤ ꯀꯪꯂꯩꯄꯥꯛ ꯂꯣꯏꯅ ꯁꯤꯜꯂꯣꯟꯁꯤꯗ ꯂꯣꯏꯅ ꯁꯤꯂꯝ, ꯂꯣꯏꯅ ꯁꯤꯟꯊꯥ, ꯂꯣꯏꯅ ꯁꯤꯜꯂꯣꯟ, ꯑꯩꯈꯣꯏꯅ ꯂꯣꯟ ꯉꯥꯡꯉꯛꯏꯕ, ꯆꯠꯅꯔꯤꯕ ꯐꯤꯖꯦꯠ ꯆꯥꯛꯁꯦꯠ, ꯆꯠꯅꯔꯤꯕ ꯃꯌꯥꯝ ꯑꯁꯦ ꯑꯁꯤ ꯀꯥꯏꯗꯅ ꯌꯣꯛꯈꯠꯄ ꯉꯝꯒꯗ꯭ꯔꯥ ꯍꯥꯏꯕ ꯋꯥꯐꯝ ꯑꯗꯣꯝꯗ ꯀꯪꯂꯩꯄꯥꯛ ꯂꯣꯏꯅ ꯁꯤꯜꯂꯣꯟ ꯑꯄꯨꯟꯕ ꯃꯔꯨꯞꯁꯤ ꯁꯦꯝꯈꯤꯕꯅꯤ ꯍꯥꯏꯕ ꯋꯥꯐꯝꯁꯦ ꯑꯩ ꯃꯌꯥꯝꯗ ꯁꯨꯝ ꯊꯝꯖꯒꯦ꯫ ꯁꯤꯅ ꯃꯔꯝ ꯑꯣꯏꯔꯀꯥꯟꯗ ꯑꯩꯈꯣꯏꯅ ꯍꯧꯖꯤꯛ ꯏꯁꯥꯒꯤ ꯂꯩꯖꯔꯤꯕ ꯂꯣꯟ ꯂꯣꯟꯗ ꯑꯩꯒꯤ ꯑꯏꯕꯒꯤ, ꯈꯨꯟꯅꯥꯏꯒꯤ ꯑꯏꯕꯒꯤ ꯃꯥꯡꯗ ꯑꯣꯖꯥ ꯍꯣꯏ ꯃꯌꯥꯝ ꯑꯏꯕꯒꯤ ꯂꯤꯗꯔ ꯑꯣꯏꯕ, ꯑꯏꯕꯗ ꯊꯋꯥꯏ ꯍꯛꯆꯥꯡ ꯌꯥꯎꯅ, ꯑꯗꯩ ꯃꯤꯡ ꯆꯠꯅ ꯃꯁꯛ ꯅꯥꯏꯔꯕ ꯃꯌꯥꯝ ꯑꯃ ꯐꯝꯕꯤꯔꯤ꯫ ꯄꯨꯝꯅꯃꯛꯁꯤ ꯄꯨꯟꯁꯤꯜꯂꯤꯉꯥꯏꯁꯤꯗ ꯑꯩꯅ ꯍꯥꯏꯖꯅꯤꯡꯕꯗꯤ, ꯑꯩꯈꯣꯏ ꯄꯤꯛꯂꯕ ꯈꯨꯟꯅꯥꯏ, ꯌꯥꯝ ꯄꯤꯛꯂꯕ ꯃꯥꯂꯦꯝꯒꯤ ꯈꯨꯟꯅꯥꯏꯁꯤꯗꯒꯤ ꯂꯥꯏ ꯏꯟꯗꯤꯌꯥꯒꯤ, ꯚꯥꯔꯠꯀꯤ ꯐꯤꯕꯥꯜꯂꯣꯛꯁꯤꯗ ꯄꯤꯛꯇ꯭ꯔꯨ ꯄꯤꯛꯅ ꯂꯩꯔꯤꯕ ꯈꯨꯟꯅꯥꯏ ꯑꯩꯈꯣꯏꯅ ꯃꯤꯒꯤ ꯃꯔꯣꯜ ꯇꯝꯃꯀꯥꯟꯗ, ꯃꯤꯒꯤ ꯂꯣꯟꯗꯨꯗ ꯑꯩꯈꯣꯏꯅ ꯆꯠꯈꯤꯕ ꯇꯥꯔꯒꯗꯤ, ꯑꯩꯈꯣꯏꯒꯤ ꯈꯨꯟꯅꯥꯏꯁꯤꯒꯤ ꯂꯣꯟꯁꯦ ꯀꯅꯥꯅ ꯉꯥꯡꯕꯤꯅꯤ ꯍꯥꯏꯕꯁꯤꯅꯦ ꯑꯩꯈꯣꯏꯅ ꯑꯍꯥꯟꯕꯗ ꯊꯝꯖꯅꯤꯡꯉꯤꯁꯦ꯫ ꯈꯨꯟꯅꯥꯏꯁꯤꯒꯤ ꯂꯣꯟꯁꯦ ꯄꯤꯛꯂꯕ ꯃꯤꯇꯩ ꯃꯆꯥ, ꯄꯤꯛꯂꯕ ꯐꯨꯔꯨꯞ ꯑꯩꯈꯣꯏꯅ ꯉꯥꯡꯗꯣꯏꯅꯦ꯫ ꯑꯩꯈꯣꯏ ꯉꯁꯤ ꯏꯔꯩꯕꯥꯛꯁꯤꯒꯤ ꯃꯤꯡ ꯃꯅꯤꯄꯨꯔ ꯀꯧꯔꯤ꯫ ꯃꯅꯤꯄꯨꯔ ꯑꯁꯤ ꯃꯤꯒꯤ ꯃꯔꯣꯜꯂ? ꯑꯩꯈꯣꯏ ꯂꯥꯏꯔꯤꯛ ꯍꯩꯔꯕꯅꯤ ꯍꯧꯖꯤꯛ ꯈꯟꯊꯕ ꯌꯥꯔꯦꯕ꯫ ꯃꯅꯤ ꯍꯥꯏꯗꯤ ꯑꯉꯥꯟꯕ ꯄꯣꯠ, ꯑꯔꯪꯕ ꯄꯣꯠ ꯃꯅꯤꯗꯨꯅꯤ꯫ ꯄꯨꯔ ꯍꯥꯏꯗꯤ ꯂꯝꯗꯝ ꯍꯥꯏꯕꯅꯤ꯫ ꯃꯅꯤꯄꯨꯔ ꯍꯥꯏꯁꯤꯗꯤ ꯑꯩꯈꯣꯏ ꯃꯤꯇꯩꯅ ꯁꯅꯥ ꯂꯩꯕꯥꯛ ꯍꯥꯏꯁꯤꯗꯤ ꯆꯞ ꯃꯥꯟꯅꯩ꯫ ꯑꯩꯈꯣꯏꯅ ꯁꯅꯥ ꯂꯩꯕꯥꯛ ꯑꯁꯤ ꯌꯥꯝ ꯐꯖꯩꯌꯦꯅ, ꯁꯅꯥꯃꯨꯛ ꯐꯖꯕ ꯂꯩꯇ꯭ꯔꯦ, ꯏꯆꯥꯗꯤ ꯁꯅꯥꯅꯦꯁꯦ ꯈ꯭ꯋꯥꯏ ꯅꯨꯡꯁꯤꯔꯕꯅꯦꯕ꯫ ꯁꯅꯥ ꯃꯇꯨꯝ ꯍꯥꯏꯁꯦ ꯈ꯭ꯋꯥꯏ ꯅꯨꯡꯁꯤꯔꯕ꯫ ꯑꯗꯨꯅꯗꯤ ꯁꯅꯥ ꯂꯩꯕꯥꯛꯅꯤ ꯍꯥꯏꯕꯁꯦ ꯃꯣꯏꯅ ꯃꯅꯤꯄꯨꯔ ꯍꯥꯏꯅ ꯃꯅꯤꯒꯤ ꯂꯝꯅꯦ, ꯌꯥꯝꯅ ꯄꯤꯛꯑꯕ ꯆꯤꯡꯅꯨꯡꯁꯤꯗ ꯉꯥꯜꯂꯒ ꯄꯤꯛꯅ ꯃꯁꯛ ꯅꯥꯏꯅ ꯂꯩꯔꯝꯕ, ꯇꯣꯝꯊꯤꯟ ꯂꯩꯔꯝꯕ ꯑꯗꯨꯒꯨꯝꯕ ꯐꯨꯔꯨꯞ ꯑꯃ ꯎꯔꯀꯥꯟꯗ ꯊꯥꯒꯠꯄ ꯋꯥꯍꯩ ꯑꯣꯏꯔꯝꯒꯗ꯭ꯔꯥ ꯍꯥꯏꯅ ꯑꯩ ꯈꯟꯖꯩ꯫ ꯑꯗꯨꯅ ꯉꯁꯥꯏꯒꯤ ꯑꯩꯈꯣꯏꯒꯤ ꯂꯝꯗꯝꯁꯤꯗ ꯑꯗꯨꯃꯥꯏꯅ ꯃꯅꯤꯄꯨꯔ, ꯃꯅꯤꯄꯨꯔ ꯍꯥꯏꯅ ꯆꯠꯈꯤ ꯇꯥꯔꯒꯗꯤ ꯑꯩꯈꯣꯏꯁꯦ ꯃꯤꯒꯤ ꯃꯔꯣꯟꯅ ꯑꯩꯈꯣꯏꯒꯤ ꯏꯔꯩꯄꯥꯛ ꯅꯨꯡꯁꯤꯈ꯭ꯔꯕ ꯏꯃꯥꯁꯤꯒꯤ ꯏꯃꯥ ꯍꯥꯏꯅ ꯀꯧꯒꯗꯕ ꯃꯤꯡ ꯑꯁꯤꯗ ꯃꯥꯗꯔ ꯅꯠꯇ꯭ꯔꯒ ꯑꯩꯈꯣꯏ ꯃꯇꯥꯖꯤꯅ ꯀꯧꯕꯒꯤ ꯑꯗꯨꯒꯨꯝꯕꯒꯤ ꯃꯇꯝ ꯑꯗꯨ ꯌꯧꯔꯛꯑꯦ꯫ ꯑꯗꯨꯅꯗꯤ ꯑꯩꯈꯣꯏ ꯏꯔꯣꯜ ꯂꯣꯝꯗ ꯈꯤꯇꯪ ꯃꯥꯏ ꯑꯣꯟꯁꯤꯟꯁꯦ ꯍꯥꯏꯕ ꯋꯥꯐꯝꯁꯤ ꯊꯝꯖꯔꯒ ꯑꯩꯅ ꯍꯧꯖꯤꯛ ꯍꯧꯖꯤꯛ ꯀꯂꯝꯒꯤ ꯊꯧ ꯄꯨꯖꯕꯅꯤ꯫ ꯑꯗꯨꯅ ꯃꯔꯝ ꯑꯣꯏꯔꯀꯥꯟꯗ ꯑꯩꯈꯣꯏ ꯂꯣꯟꯁꯤꯗ ꯑꯌꯥꯝꯕ ꯌꯥꯔꯤꯈꯩ ꯑꯏꯕꯁꯤꯡꯅ ꯑꯩꯒꯤ ꯂꯣꯟꯁꯤꯗ ꯑꯩꯅ ꯊꯃꯣꯏꯗ ꯍꯥꯏꯗꯣꯛꯅꯤꯡꯉꯤꯕ ꯋꯥꯈꯜꯁꯦ ꯁꯨꯗꯕꯗꯧꯅ ꯑꯩ ꯈꯪꯉꯤ꯫ ꯑꯩꯁꯨ ꯃꯆꯥ ꯃꯆꯥ ꯏꯖꯔꯛꯄꯅꯤ꯫ ꯉꯁꯥꯏ ꯑꯣꯖꯥꯅ ꯍꯥꯏꯕꯤꯕꯗꯧꯅ ꯀ꯭ꯂꯥꯁ 8ꯇꯒꯤ ꯃꯦꯒꯥꯖꯤꯟ ꯁꯦꯀ꯭ꯔꯦꯇꯔꯤ ꯑꯣꯏꯖꯔꯛꯑꯒ ꯑꯄꯥꯝꯕ ꯉꯥꯛꯇꯅꯦꯕ ꯆꯪꯉꯛꯏꯁꯤꯡꯁꯦ꯫ ꯑꯗꯣ ꯑꯩꯈꯣꯏꯒꯤ ꯂꯣꯟꯁꯤꯗ ꯍꯥꯏꯗꯣꯛꯄꯗ ꯉꯁꯥꯏꯒꯤ ꯕꯦꯡꯒꯣꯂꯤꯒꯤ ꯁꯪꯁꯀ꯭ꯔꯤꯠ ꯃꯔꯣꯟꯗꯨꯅꯗꯤ ꯌꯥꯝꯅ ꯌꯧꯔꯕꯒꯨꯝ ꯃꯥꯟꯕ, ꯑꯩꯒꯤ ꯏꯔꯣꯟꯅ ꯍꯥꯏꯔꯒꯅ ꯏꯌꯥꯡ ꯍꯦꯛ ꯌꯥꯡꯕ ꯋꯥꯈꯜꯁꯦ, ꯌꯥꯝꯅ ꯅꯨꯡꯉꯥꯏꯇꯕ ꯄꯣꯛꯄ ꯃꯇꯥꯡꯁꯨ ꯑꯗꯨꯝ ꯌꯥꯎꯏ꯫ ꯑꯗꯣ ꯑꯩꯈꯣꯏꯅ ꯀꯩꯗꯧꯔꯀꯥꯟꯗ ꯑꯩꯈꯣꯏ ꯁꯤꯟꯁꯤꯒꯤ, ꯑꯩꯈꯣꯏ ꯏꯔꯣꯟꯁꯤꯒꯤ ꯐꯖꯕꯁꯦ ꯀꯔꯤꯗ ꯂꯩꯒꯦ ꯍꯥꯏꯁꯦ ꯄꯨꯝꯅꯃꯛꯁꯤꯅ ꯊꯤꯕꯤꯔꯀꯥꯟꯗ ꯑꯩꯈꯣꯏ ꯏꯔꯝꯗꯝ ꯑꯁꯤ ꯉꯁꯥꯏꯒꯤ ꯑꯩꯈꯣꯏꯒꯨꯝꯕ 20,000, 30,000 ꯈꯛ ꯂꯩꯕ ꯑꯩꯈꯣꯏꯅ ꯂꯣꯟꯕꯤꯗ꯭ꯔꯒꯗꯤ, ꯑꯩꯈꯣꯏꯅ ꯉꯥꯡꯕꯤꯗ꯭ꯔꯒꯗꯤ ꯂꯨꯞꯈꯤꯒꯗꯧꯕ, ꯃꯥꯡꯈꯤꯒꯗꯧꯕ ꯏꯔꯝꯗꯝ ꯑꯁꯤ ꯑꯃꯨꯛꯇꯪ ꯄꯨꯟꯅ ꯀꯟꯃꯤꯟꯅꯁꯤ ꯍꯥꯏꯕ ꯋꯥꯐꯝꯁꯤ ꯊꯝꯖꯔꯒ ꯑꯩ ꯇꯦꯟꯇꯛꯅ ꯃꯌꯥꯝ ꯄꯨꯝꯅꯃꯛꯄꯨ ꯈꯨꯔꯨꯝꯖꯔꯤ꯫ ꯊꯥꯒꯠꯆꯔꯤ꯫ ꯃꯈꯥ ꯇꯥꯔꯛꯄꯗ ꯉꯁꯤꯒꯤ ꯅꯤꯡꯊꯧꯂꯦꯟ ꯑꯣꯏꯅ ꯂꯦꯡꯕꯤꯔꯛꯈ꯭ꯔꯕ ꯏꯀꯥꯏ ꯈꯨꯝꯅꯖꯔꯤꯕ ꯃꯤꯡ ꯑꯣꯏꯅ ꯄꯟꯖꯔꯕꯗ ꯁ꯭ꯔꯤ ꯈꯦꯇ꯭ꯔꯤꯕꯤꯔ ꯔꯁꯤꯌꯥ, ꯁꯥꯍꯤꯇ꯭ꯌ ꯁꯦꯕꯥ ꯁꯃꯤꯇꯤ ꯀꯛꯆꯤꯡꯕꯨ ꯉꯁꯤꯒꯤ ꯊꯧꯔꯝ ꯑꯁꯤꯒ ꯃꯔꯤ ꯂꯩꯅꯅ ꯇꯦꯟꯇꯛꯄ ꯐꯖꯕ ꯋꯥꯔꯣꯜ ꯄꯤꯕꯤꯅꯕꯒꯤꯗꯃꯛ ꯅꯧꯍꯧꯅ ꯈꯨꯔꯨꯝꯖꯔꯤ꯫ ꯑꯃ ꯁꯨꯕꯅꯦ ꯁꯤ꯫ ꯉꯁꯤ ꯌꯥꯏꯐꯔꯕ ꯅꯨꯃꯤꯠ ꯑꯁꯤꯗ ꯂꯝꯗꯝ ꯑꯁꯤꯗ ꯄꯣꯛꯆꯕ ꯑꯩꯒꯤ ꯏꯅꯥꯎ ꯁꯂꯥꯝ ꯁꯔꯠꯅ ꯃꯥꯒꯤ ꯂꯩꯅꯔꯤꯕ ꯌꯨꯝꯐꯝ ꯁꯤꯒꯤ ꯄ꯭ꯔꯤꯁꯤꯡꯁꯤꯃꯛꯇ ꯂꯣꯌꯥꯂꯝ ꯂꯥꯏꯕ꯭ꯔꯦꯔꯤ ꯍꯥꯏꯕ ꯁꯪꯂꯦꯟ ꯑꯃ ꯁꯦꯝꯒꯠꯂꯒ ꯁꯪꯒꯥꯕꯒꯤ ꯈꯤꯇꯪ ꯅꯛꯁꯟꯅ ꯉꯥꯡꯕꯤꯌꯨꯕ, ꯈꯖꯤꯛ ꯈꯛꯇ꯫ ꯁꯪꯒꯥꯕꯒꯤ ꯊꯧꯔꯝ ꯑꯁꯤꯗ ꯑꯊꯣꯏꯕ ꯃꯤꯇꯤꯡ ꯑꯣꯏꯅ ꯂꯦꯡꯁꯤꯟꯕꯤꯔꯤꯕ ꯑꯩꯈꯣꯏ ꯈ꯭ꯋꯥꯏꯅ ꯊꯣꯏꯗꯣꯛ ꯏꯀꯥꯏ ꯈꯨꯝꯅꯖꯔꯤꯕ ꯔꯥꯖꯀꯨꯃꯥꯔ ꯁꯅꯥꯌꯥꯏꯃ, ꯃꯇꯝ ꯑꯃꯒꯤ UNLꯒꯤ ꯄ꯭ꯔꯁꯤꯗꯦꯟ ꯑꯣꯏꯕꯤꯔꯝꯕ, ꯑꯩꯅ ꯊꯣꯏꯗꯣꯛꯅ ꯏꯀꯥꯏ ꯈꯨꯝꯅꯕ ꯎꯠꯆꯔꯤ꯫ ꯂꯣꯏꯅꯅ ꯂꯥꯏꯕ꯭ꯔꯦꯔꯤ ꯑꯁꯤꯒꯤ ꯐꯥꯎꯟꯗꯔ ꯄ꯭ꯔꯁꯤꯗꯦꯟ ꯏꯅꯥꯎ ꯏꯕꯨꯡꯉꯣ ꯁꯔꯠ ꯁꯂꯥꯝ ꯏꯀꯥꯏ ꯈꯨꯝꯅꯖꯩ꯫ ꯑꯗꯨꯒ ꯂꯣꯏꯅꯅ ꯑꯩꯈꯣꯏꯒꯤ ꯃꯇꯝ ꯁꯥꯡꯅ ꯂꯥꯏꯕ꯭ꯔꯦꯔꯤꯒꯤ ꯏꯍꯧꯗ, ꯂꯥꯏꯕ꯭ꯔꯦꯔꯤꯒꯤ ꯄ꯭ꯔꯣꯐꯦꯁꯟꯗ ꯃꯥꯏ ꯄꯥꯛꯅ ꯊꯕꯛ ꯄꯨꯕꯤꯔꯛꯈ꯭ꯔꯕ, ꯌꯨꯅꯤꯚꯔꯁꯤꯇꯤ ꯑꯃꯗꯒꯤ ꯌꯨꯅꯤꯚꯔꯁꯤꯇꯤ ꯑꯃꯗ ꯂꯥꯜꯂꯛꯇꯨꯅ ꯌꯥꯝꯅ ꯁꯥꯡꯕ ꯃꯇꯝ ꯊꯕꯛ ꯄꯨꯕꯤꯔꯛꯇꯨꯅ ꯃꯌꯥꯝꯒꯤ ꯂꯝꯖꯤꯡ ꯂꯝꯇꯥꯛ ꯑꯣꯏꯕꯤꯔꯛꯄ ꯑꯣꯖꯥ ꯗꯥꯛꯇꯔ ꯈꯣꯝꯗꯣꯟ ꯊꯣꯏꯗꯣꯛꯅ ꯏꯀꯥꯏ ꯈꯨꯝꯅꯕ ꯎꯠꯆꯔꯤ꯫ ꯑꯗꯨꯒ ꯑꯩꯅ ꯏꯃꯥ ꯁꯛꯄꯤ ꯏꯆꯦꯃꯜ ꯀꯧꯖꯕ ꯌꯦꯡꯈꯣꯝ ꯏꯟꯗꯤꯔꯥ ꯗꯦꯕꯤ, ꯂꯝꯗꯝꯁꯤꯒꯤ ꯊꯧꯕꯥꯜ ꯃꯥꯏꯀꯩꯒꯤ ꯅꯨꯄꯤ ꯂꯛꯇꯒꯤ ꯑꯊꯣꯏꯕꯤ ꯁꯛꯅꯥꯏꯔꯕꯤ ꯑꯏꯕꯤ ꯑꯃꯅꯤ꯫ ꯑꯗꯨꯒ ꯁꯥꯍꯤꯇ꯭ꯌꯒꯤ ꯊꯧꯔꯝ ꯈꯨꯗꯤꯡꯃꯛꯇ ꯆꯍꯤ 80ꯒꯤ ꯃꯊꯛꯇ ꯂꯥꯜꯂꯕ ꯑꯃꯗ ꯆꯣꯛꯊꯕ ꯂꯩꯇꯅ ꯀꯣꯏꯆꯦꯟ ꯆꯦꯟꯗꯨꯅ ꯌꯥꯎꯕꯤꯔꯤꯕ ꯏꯆꯦ ꯑꯃꯅꯤ꯫ ꯑꯩꯅ ꯊꯣꯏꯗꯣꯛꯅ ꯏꯀꯥꯏ ꯈꯨꯝꯅꯕ ꯎꯠꯆꯩ꯫ ꯂꯣꯏꯅꯅ ꯏꯕꯦꯝꯃ ꯁꯤꯂꯩꯃ, ꯂꯣꯏꯅ ꯁꯤꯂꯣꯟ, ꯑꯩꯈꯣꯏ ꯌꯥꯝꯅ ꯃꯅꯤꯄꯨꯔꯒꯤ ꯈꯣꯔꯤꯔꯣꯜꯒꯤ ꯏꯍꯧꯗ ꯌꯥꯝꯅ ꯑꯦꯛꯇꯤꯚꯤꯁ ꯑꯣꯏꯅ, ꯑꯆꯧꯕ ꯑꯦꯛꯇꯤꯚꯤꯁꯀꯤ ꯁꯛꯇꯝ ꯑꯃ ꯂꯧꯕꯤꯔꯤꯕ ꯏꯕꯦꯝꯃꯕꯨꯁꯨ ꯑꯩꯅ ꯏꯀꯥꯏ ꯈꯨꯝꯅꯖꯩ꯫ ꯂꯣꯏꯅꯅ ꯃꯥꯡꯗ ꯂꯦꯡꯁꯤꯟꯕꯤꯔꯤꯕ ꯃꯔꯨꯞ ꯃꯄꯥꯡ ꯄꯨꯝꯅꯃꯛꯄꯨꯁꯨ ꯈꯨꯔꯨꯝꯖꯔꯤ꯫ ꯑꯩꯅ ꯁꯨꯝ ꯌꯦꯡꯖꯕꯗ ꯃꯤ ꯊꯣꯏꯗꯣꯛꯅ ꯌꯥꯝꯗꯕꯁꯨ ꯅꯠꯇꯦ, ꯌꯥꯝꯕꯃꯛꯁꯨ ꯅꯠꯇꯦ꯫ ꯑꯗꯨꯒ ꯃꯥꯏꯀꯩ ꯀꯌꯥꯒꯤ ꯃꯤꯑꯣꯏꯗꯤ ꯁꯨꯔꯦ ꯍꯥꯏꯅ ꯑꯗꯨꯝ ꯑꯩ ꯎꯖꯩ꯫ ꯌꯥꯝ ꯃꯁꯛ ꯅꯥꯏꯔꯕ, ꯁꯛꯅꯥꯏꯔꯕ, ꯁꯥꯍꯤꯇ꯭ꯌꯒꯤ ꯂꯝꯗ ꯁꯥꯍꯤꯇ꯭ꯌꯕꯨ ꯌꯣꯛꯈꯠꯅꯕ ꯍꯣꯠꯅꯕꯤꯔꯤꯕ, ꯍꯦꯛꯇ ꯋꯥꯍꯩꯁꯤ ꯌꯥꯟꯁꯤꯜꯂꯛꯀꯦ ꯇꯧꯏ, ꯏꯕꯦꯝꯃꯅꯗꯤ ꯌꯥꯜꯍꯟꯅꯤꯡꯗꯕꯒꯨꯝꯕ ꯋꯥꯍꯩ ꯑꯃ ꯄꯟꯈꯔꯦ꯫ ꯁꯥꯍꯤꯇ꯭ꯌ ꯁꯦꯕꯣꯛꯀꯤ ꯊꯕꯛꯇ ꯁꯦꯕꯣꯛ ꯑꯃ ꯑꯣꯏꯅ ꯆꯦꯟꯖꯔꯤ ꯂꯥꯡꯖꯔꯤꯕ ꯃꯌꯥꯝ ꯁꯛꯇꯝ ꯑꯃ ꯑꯩ ꯑꯗꯨꯝ ꯎꯖꯩ꯫ ꯑꯗꯣ ꯑꯩ ꯉꯁꯤ ꯃꯐꯝꯁꯤꯗ ꯑꯩꯈꯣꯏ ꯁꯔꯠꯅ ꯑꯩꯕꯨ ꯋꯥꯍꯩ ꯑꯃꯅꯤ ꯈꯛꯇꯪ ꯉꯥꯡꯖꯅꯕ ꯃꯇꯝ ꯄꯤꯕꯤꯕꯁꯤꯗ ꯑꯩ ꯍꯥꯏꯅꯤꯡꯉꯥꯏ ꯂꯩꯇꯅ ꯊꯥꯒꯠꯆꯩ, ꯆꯥꯎꯔꯕ ꯂꯃꯟ ꯑꯃ ꯇꯣꯟꯁꯤꯟꯖꯔꯦ ꯍꯥꯏꯅ ꯂꯧꯖꯩ꯫ ꯑꯗꯨꯕꯨ ꯑꯩꯅ ꯐꯣꯡꯗꯣꯛꯇꯕ ꯉꯝꯗꯕ ꯑꯃꯗꯤ ꯂꯩꯖꯔꯦ꯫ ꯇꯧꯍꯩꯕ꯭ꯔꯥ ꯇꯧꯍꯩꯗꯕ꯭ꯔꯥ? ꯏꯕꯨꯡꯉꯣ ꯁꯔꯠꯁꯤꯅ ꯑꯩꯉꯣꯟꯗ ꯐꯣꯟꯗꯩ ꯍꯥꯏꯔꯛꯏ ꯉꯁꯤ ꯅꯤꯅꯤ ꯍꯨꯝꯅꯤꯒꯤ ꯃꯃꯥꯡꯗ, "ꯑꯦ, ꯁꯨꯃꯥꯏꯅ ꯇꯧꯅꯣ ꯑꯣꯖꯥ, ꯑꯩꯒꯤ ꯂꯥꯏꯕ꯭ꯔꯦꯔꯤꯒꯤ ꯁꯪꯂꯦꯟ ꯑꯃ ꯁꯪꯒꯥꯒꯗꯧꯔꯤ, ꯑꯗꯣ ꯑꯃꯨꯛꯇꯪ ꯌꯥꯎꯕꯤꯌꯨꯅꯦ" ꯍꯥꯏ꯫ ꯑꯩꯅ, "ꯅꯪꯒꯤꯁꯤꯕꯨ ꯑꯩꯕꯨ ꯋꯥ ꯉꯥꯡꯉꯨꯒ ꯍꯥꯏꯔꯛꯀꯗꯧꯔꯤꯕ꯭ꯔꯥ?" ꯍꯥꯏꯅ ꯍꯥꯏ꯫ ꯑꯩ ꯃꯈꯥ ꯇꯥꯔꯨꯗꯦ, ꯇꯨꯃꯤꯟ ꯂꯩꯈ꯭ꯔꯦ꯫ ꯑꯗꯨꯒ ꯃꯤꯅꯤꯠ 10ꯔꯣꯝꯒꯤ ꯃꯇꯨꯡꯗꯗꯤ ꯋꯥꯠꯁꯑꯞꯇ ꯕꯥꯔꯇꯣꯟ ꯑꯃ ꯊꯥꯔꯦ, ꯑꯗꯨꯒ ꯑꯩꯁꯤ ꯃꯌꯥꯝꯒꯤ ꯊꯧꯒꯜ ꯇꯧꯕꯗ ꯃꯤꯀꯨꯞ ꯑꯃꯠꯇꯁꯨ ꯁꯤꯌꯥꯔ ꯇꯧꯅꯕ ꯍꯥꯏꯕ ꯐꯤꯕꯝꯗ ꯑꯩ ꯕꯥꯔꯇꯣꯟꯗꯨ ꯎꯖꯔꯦ꯫ ꯑꯩ ꯌꯥꯝ ꯊꯥꯒꯠꯆꯩ꯫ ꯃꯗꯨꯅ ꯃꯔꯝ ꯑꯣꯏꯅ ꯑꯩ ꯈꯨꯗꯣꯡꯆꯥꯕꯁꯤ ꯂꯧꯖꯩ꯫ ꯑꯗꯣ ꯍꯧꯖꯤꯛ ꯑꯩꯈꯣꯏꯅ ꯃꯥꯡꯗ ꯇꯥꯔꯤꯕ ꯈꯟꯅꯔꯤꯕ ꯋꯥꯐꯝꯁꯤꯗꯤ ꯑꯁꯤꯒꯨꯝꯕ ꯂꯥꯏꯕ꯭ꯔꯦꯔꯤ ꯑꯃ, ꯂꯥꯏꯕ꯭ꯔꯦꯔꯤ ꯍꯥꯏꯁꯤꯗꯕꯨ ꯃꯌꯥꯝ ꯂꯣꯏꯅ ꯈꯟꯕꯤꯔꯗꯨꯅꯤ, ꯏꯪꯂꯤꯁꯇ ꯗꯤꯐꯥꯏꯟ ꯇꯧꯅꯩ꯫ Library is a building containing books and periodicals, films, recorded music for use of and borrowing of by the public or the members of the institution itself. ꯁꯪ ꯑꯃꯗꯨꯒꯤ ꯃꯅꯨꯡꯗ, ꯀꯥꯗꯨꯒꯤ ꯃꯅꯨꯡꯗ ꯃꯈꯜ ꯀꯌꯥꯒꯤ ꯂꯥꯏꯔꯤꯛ ꯊꯝꯃꯒ, ꯐꯤꯂꯝꯒꯤꯁꯨ ꯑꯣꯏꯕ ꯌꯥꯏ, ꯑꯗꯒꯤ ꯃ꯭ꯌꯨꯖꯤꯛꯀꯤ ꯔꯦꯀꯣꯔꯗꯤꯡ ꯑꯣꯏꯕ ꯌꯥꯏ, ꯃꯈꯜ ꯃꯊꯦꯜꯒꯤ ꯏꯟꯐꯣꯔꯃꯦꯁꯟꯅ ꯊꯜꯂꯕ ꯃꯌꯥꯝ ꯑꯗꯨ ꯄꯩꯔꯒ ꯑꯩꯈꯣꯏꯒꯤ ꯂꯧꯁꯤꯡꯒꯤ ꯄꯨꯀꯩ ꯑꯣꯏꯗꯧꯔꯤꯕ, ꯒ꯭ꯌꯥꯟꯒꯤ ꯄꯨꯀꯩ ꯑꯣꯏꯗꯧꯔꯤꯕ ꯃꯌꯥꯝ ꯑꯃ ꯄꯩꯁꯤꯜꯂꯒ ꯃꯗꯨꯗ ꯂꯤꯡꯈꯠꯂ ꯊꯝꯃꯤꯕꯗꯨ ꯂꯥꯏꯕ꯭ꯔꯦꯔꯤꯅꯤ꯫ ꯂꯥꯏꯕ꯭ꯔꯦꯔꯤꯁꯤ ꯍꯧꯖꯤꯛꯀꯤ ꯃꯇꯝꯗ ꯍꯥꯏꯗꯤ university library, public library, individual library, ꯇꯣꯉꯥꯟ ꯇꯣꯉꯥꯟꯕ ꯂꯥꯏꯕ꯭ꯔꯦꯔꯤ ꯃꯈꯜ ꯃꯌꯥꯝ ꯑꯃ ꯂꯩ꯫ ꯁꯤꯒꯤ ꯃꯅꯨꯡꯗ ꯏꯕꯨꯡꯉꯣꯒꯤꯁꯤ ꯍꯧꯖꯤꯛ ꯑꯩꯈꯣꯏꯅ ꯁꯪꯒꯥꯖꯈ꯭ꯔꯤꯕ, ꯍꯧꯗꯣꯛꯆꯈ꯭ꯔꯤꯕꯁꯤ ꯏꯟꯗꯤꯕꯤꯖꯨꯋꯦꯜ ꯂꯥꯏꯕ꯭ꯔꯦꯔꯤꯅꯤ꯫ ꯁꯤꯒꯤ ꯃꯇꯥꯡꯗꯗꯤ, ꯂꯥꯏꯕ꯭ꯔꯦꯔꯤꯁꯤꯒꯤ ꯃꯇꯥꯡꯗꯗꯤ ꯊꯣꯏꯗꯣꯛ ꯍꯦꯟꯗꯣꯛꯅ ꯍꯤꯔꯝꯁꯤꯗ ꯁ꯭ꯄꯦꯁꯦꯂꯥꯏꯁ ꯇꯧꯔꯕ, ꯈꯪ ꯍꯩꯔꯕ, ꯑꯩꯅ ꯃꯃꯥꯡ ꯄꯟꯖꯈꯤꯕꯅꯤ, ꯄ꯭ꯔꯣꯐꯦꯁꯅꯦꯜ ꯃꯥꯏ ꯄꯥꯛꯇ ꯂꯥꯛꯑꯕ ꯑꯣꯖꯥ ꯈꯨꯝꯗꯣꯟꯗꯒꯤ ꯃꯔꯤꯛ ꯆꯨꯝꯕ ꯑꯗꯨ ꯇꯥꯁꯤ꯫ ꯂꯥꯏꯕ꯭ꯔꯦꯔꯤꯁꯤ ꯃꯇꯧ ꯀꯔꯝꯅ ꯑꯣꯔꯤꯖꯤꯅꯦꯠ ꯇꯧꯔꯛꯏ, ꯃꯥꯁꯤ ꯀ꯭ꯂꯥꯁꯤꯛ ꯄꯤꯔꯠꯇꯒꯤꯅ ꯑꯗꯒꯤ ꯑꯩꯈꯣꯏꯒꯤ ꯑꯦꯟꯇꯤꯀ꯭ꯋꯤꯇꯤ, ꯄꯤꯔꯠ ꯑꯣꯐ ꯑꯦꯟꯇꯤꯀ꯭ꯋꯤꯇꯤꯗ, ꯑꯗꯩ ꯃꯈꯥ ꯇꯥꯔꯛꯄꯗ ꯃꯤꯗꯜ ꯑꯦꯖꯗ, ꯑꯗꯩ ꯀꯔꯝ ꯍꯥꯏꯅ ꯗꯤꯕꯂꯞ ꯇꯧꯔꯛꯈꯤꯒꯦ, ꯑꯗꯨꯒ ꯑꯍꯥꯟꯕꯗ ꯑꯦꯟꯁꯤꯌꯟ ꯁ꯭ꯇꯣꯟ ꯂꯥꯏꯕ꯭ꯔꯦꯔꯤ ꯀꯔꯝ ꯍꯥꯏꯅ ꯂꯩꯔꯝꯃꯤ, ꯑꯗꯒꯤ ꯃꯊꯪꯗ ꯑꯩꯈꯣꯏꯒꯤ with the invent of paper documents ꯂꯥꯛꯄꯗꯒꯤꯗꯤ ꯑꯂꯦꯛꯖꯥꯟꯗ꯭ꯔꯤꯌꯥꯗ ꯑꯂꯦꯛꯖꯥꯟꯗꯔꯅ 331 BCꯗ ꯏꯖꯤꯞꯀꯤ ꯁꯔꯨꯛ ꯃꯅꯨꯡꯗ ꯂꯩꯕꯅꯤ ꯑꯂꯦꯛꯖꯥꯟꯗ꯭ꯔꯤꯌꯥꯁꯤ꯫ ꯃꯁꯤ ꯈꯨꯗꯨꯝ ꯆꯜꯂꯒ ꯃꯥꯅ ꯄꯥꯟꯕ ꯃꯇꯝꯁꯤꯗ ꯃꯥꯅ ꯂꯤꯡꯈꯠꯂꯝꯕ, ꯑꯗꯒꯤ ꯑꯩꯈꯣꯏꯒꯤ ꯑꯦꯁꯤꯌꯥꯔꯣꯝꯗ ꯍꯥꯏꯔꯒꯅ ꯆꯤꯅꯥꯒꯤ ꯍꯥꯟ ꯗꯥꯏꯅꯦꯁꯇꯤꯅ, ꯍꯥꯟ ꯗꯥꯏꯅꯦꯁꯇꯤꯁꯤ ꯑꯩꯈꯣꯏ ꯈ꯭ꯔꯤꯁꯇ 25ꯇꯩꯅ 2020 ꯐꯥꯎ, 20 ADꯒꯤ ꯃꯅꯨꯡꯗ ꯄꯥꯟꯈꯤꯕ ꯀꯥꯡꯕꯨꯅꯤ꯫ ꯃꯣꯏꯒꯤ ꯃꯇꯝꯗ ꯂꯥꯏꯕ꯭ꯔꯦꯔꯤꯁꯤ ꯀꯔꯝ ꯍꯥꯏꯅ ꯗꯤꯕꯂꯞ ꯇꯧꯔꯛꯈꯤ, ꯍꯧꯖꯤꯛꯅ ꯌꯨꯅꯤꯚꯔꯁꯤꯇꯤꯁꯤꯡꯁꯤꯗ ꯀꯔꯝ ꯍꯥꯏꯅ ꯂꯥꯏꯕ꯭ꯔꯦꯔꯤ ꯇꯧꯔꯤ, ꯄꯕ꯭ꯂꯤꯛ ꯂꯥꯏꯕ꯭ꯔꯦꯔꯤ ꯁꯨꯃꯥꯏꯅ ꯀꯔꯝ ꯍꯥꯏꯅ ꯗꯤꯕꯂꯞ ꯇꯧꯔꯦ, ꯑꯗꯨꯒ ꯄ꯭ꯔꯥꯏꯚꯦꯠ ꯂꯥꯏꯕ꯭ꯔꯦꯔꯤꯒꯤ ꯖꯦꯅꯤꯠꯇ, ꯀ꯭ꯂꯥꯏꯃꯦꯛꯁꯇ ꯆꯥꯎꯈꯠꯄꯒꯤ ꯊꯥꯛ ꯂꯥꯛꯑ ꯃꯇꯝꯁꯤꯗ ꯃꯥꯅ ꯑꯃꯨꯛ ꯑꯣꯕꯁꯇꯦꯀꯜ ꯑꯃ, ꯈꯨꯗꯣꯡꯊꯤꯕ, ꯇ꯭ꯔꯕꯜ ꯑꯃ ꯃꯥꯌꯣꯛꯅꯕ ꯑꯃ ꯂꯩꯔꯤ꯫ ꯀꯔꯤꯅꯣ? ꯗꯤꯖꯤꯇꯦꯜ ꯍꯥꯏꯕ ꯑꯃ ꯊꯣꯛꯂꯛꯄꯁꯤꯗ꯫ ꯑꯗꯨꯅ ꯐꯤꯖꯤꯀꯦꯜ ꯂꯥꯏꯕ꯭ꯔꯦꯔꯤ ꯂꯩꯔꯤꯁꯤ ꯂꯥꯛꯀꯗꯕꯁꯤ ꯑꯁꯤꯗꯩ ꯋꯥꯡꯖꯤꯡ ꯕꯖꯥꯔꯗ ꯐꯝꯕ ꯏꯕꯨꯡꯉꯣ ꯑꯃꯅ ꯁꯤꯗꯒꯤ ꯂꯥꯏꯔꯤꯛ ꯑꯃ ꯌꯦꯡꯒꯗꯕꯗꯨ ꯌꯦꯡꯅꯤꯡꯉꯛꯇ꯭ꯔꯦ, ꯁꯤ ꯌꯧꯅ ꯂꯥꯛꯅꯤꯡꯉꯛꯇ꯭ꯔꯦ꯫ ꯃꯥꯒꯤ ꯏꯟꯇꯔꯅꯦꯠꯇꯨ ꯁ꯭ꯃꯥꯔꯠ ꯐꯣꯟ ꯑꯃꯗꯒꯤ ꯂꯧꯊꯣꯛꯑꯒ ꯗꯤꯖꯤꯇꯦꯜꯗꯒꯤ ꯄꯥꯔꯦ ꯌꯥꯔꯦ꯫ ꯑꯗꯨꯅꯗꯤ ꯐꯤꯖꯤꯀꯦꯜ ꯂꯥꯏꯕ꯭ꯔꯦꯔꯤ ꯂꯩꯔꯤꯕ ꯂꯥꯏꯕ꯭ꯔꯦꯔꯤ ꯁꯪꯁꯤ ꯁꯤꯅꯉꯥꯏ ꯃꯔꯝ ꯑꯣꯏꯔꯛꯄ, ꯁꯤ ꯃꯇꯧ ꯀꯔꯝ ꯍꯥꯏꯅ ꯃꯥꯁꯤ ꯁꯔꯚꯥꯏꯚꯦꯜ ꯄꯨꯔꯛꯀꯅꯤ ꯍꯥꯏꯕꯅꯆꯤꯡꯕꯒꯤ ꯃꯔꯣꯟ ꯃꯌꯥꯝꯗꯨꯗꯤ ꯑꯩꯈꯣꯏ ꯑꯣꯖꯥ ꯈꯣꯝꯗꯣꯟ ꯂꯩꯔꯤ, ꯑꯗꯒꯤ ꯑꯣꯖꯥ ꯏꯟꯗꯤꯔꯥꯗꯒꯤ ꯑꯩꯈꯣꯏ ꯃꯔꯤꯛ ꯆꯨꯝꯕ ꯇꯥꯔꯁꯤ꯫ ꯑꯩꯅ ꯋꯥꯐꯝꯁꯤ ꯈꯔ ꯏꯟꯇ꯭ꯔꯣꯗꯛꯁꯟ ꯑꯣꯏꯅ ꯈꯤꯇꯪ ꯊꯝꯖꯔꯝꯕꯒꯤ ꯋꯥꯗꯅꯤ꯫ ꯑꯗꯨꯒ ꯑꯩꯈꯣꯏ ꯏꯕꯨꯡꯉꯣ ꯁꯔꯠꯀꯤ ꯃꯥꯒꯤ ꯄ꯭ꯔꯣꯐꯥꯏꯜ ꯍꯥꯏꯇꯥꯔꯦ, ꯃꯥꯒꯤ ꯄꯨꯟꯁꯤꯒꯤ ꯑꯣꯏꯕ ꯋꯥ ꯑꯃꯇꯪ ꯑꯩꯅ ꯄꯥꯜꯂꯝꯗꯅ ꯍꯨꯟꯗꯣꯛꯄ ꯄꯥꯝꯗ꯭ꯔꯕ, ꯍꯨꯟꯗꯣꯛꯐꯝꯁꯨ ꯊꯣꯛꯇ꯭ꯔꯕ ꯋꯥꯐꯝ ꯑꯃꯗꯤ, ꯏꯕꯨꯡꯉꯣ ꯁꯔꯠꯁꯤ ꯃꯁꯥꯅ ꯉꯁꯥꯏ ꯍꯥꯏꯔꯦ, ꯂꯥꯏꯔꯤꯛꯁꯤ ꯌꯥꯝꯅ ꯋꯦꯜ ꯇꯨ ꯗꯨ ꯐꯦꯃꯤꯂꯤ ꯑꯃꯗꯒꯤ ꯄꯣꯛꯂꯛꯇꯨꯅ ꯌꯥꯝꯅ ꯅꯤꯌꯣꯝ ꯆꯨꯝꯅ ꯏꯖꯨꯀꯦꯁꯟꯁꯤ ꯐꯪꯉꯛꯈꯤꯗꯦ꯫ ꯌꯥꯝ ꯋꯥꯅ, ꯌꯥꯝꯅ ꯂꯩꯇꯕ ꯑꯉꯥꯡ ꯑꯃꯅ ꯏꯖꯨꯀꯦꯁꯟ ꯐꯪꯉꯛꯄꯅꯤ꯫ ꯑꯗꯨꯅ ꯑꯗꯨꯒꯨꯝꯕ ꯑꯉꯥꯡꯗꯒꯤ ꯍꯧꯔꯛꯄ ꯃꯤꯅꯕꯨ ꯀꯌꯥ ꯌꯥꯝꯅ ꯐꯕ ꯑꯣꯏꯒꯗꯒꯦ? ꯑꯩ ꯏꯁꯥꯁꯨꯅꯤ, ꯑꯗꯨꯒꯨꯝꯕꯅꯤ, ꯃꯤꯁꯛꯅꯤ꯫ ꯑꯗꯨꯅ ꯃꯥ ꯈꯔ ꯁꯣꯟꯖꯕ ꯖꯒꯥ ꯌꯥꯝ ꯂꯩꯈꯤ꯫ ꯑꯗꯨꯝ ꯑꯣꯏꯅꯃꯛ ꯃꯥꯅ ꯍꯣꯠꯅꯖꯕ ꯀꯟꯕꯗꯒꯤ ꯃꯥꯅ ꯉꯁꯥꯏ ꯍꯥꯏꯖꯈ꯭ꯔꯦ, ꯂꯥꯏꯔꯤꯛ 35, as many as 35 books ꯃꯥ ꯄꯕ꯭ꯂꯤꯁ ꯇꯧꯈ꯭ꯔꯕꯅꯤ꯫ ꯄꯨꯟꯁꯤꯗ ꯃꯥꯒꯤ ꯆꯍꯤ ꯃꯇꯥꯡꯁꯤꯗ ꯂꯥꯏꯔꯤꯛ 35 ꯐꯣꯡꯉꯕ ꯍꯥꯏꯕꯁꯤ ꯌꯥꯝꯅ ꯃꯁꯛ ꯅꯥꯏꯔꯕ ꯑꯏꯕ ꯑꯃꯅꯤ ꯍꯥꯏꯅ ꯂꯧꯕ ꯌꯥꯏ꯫ ꯃꯥꯒꯤ ꯂꯥꯏꯔꯤꯛꯇꯨ ꯃꯌꯥꯝꯅ ꯌꯥꯝꯅ ꯑꯦꯄ꯭ꯔꯤꯁꯤꯌꯦꯁꯟ ꯄꯤꯗ ꯁꯛꯈꯪꯂꯕ ꯂꯥꯏꯔꯤꯛ ꯑꯣꯏꯔꯝꯗꯕ ꯌꯥꯏ꯫ ꯑꯗꯨꯕꯨ ꯑꯩꯈꯣꯏꯅ ꯊꯥꯒꯠꯐꯝ ꯊꯣꯛꯄ ꯑꯃꯗꯤ ꯃꯥꯒꯤ ꯍꯣꯠꯅꯕ ꯀꯟꯕ, ꯄꯩꯁꯥ ꯇꯤꯡꯕꯗ ꯄꯥꯝꯃꯨꯗꯕꯅꯤ꯫ ꯍꯧꯖꯤꯛꯀꯤ ꯃꯇꯝꯗ ꯂꯥꯏꯔꯤꯛ ꯑꯃ ꯐꯣꯡꯕꯗ, ꯄꯦꯖ 100 ꯄꯥꯟꯕ ꯂꯥꯏꯔꯤꯛ ꯑꯃ ꯐꯣꯡꯕꯗ ꯃꯗꯨꯒꯤ ꯀꯣꯁꯇꯨ ꯀꯌꯥꯝ ꯆꯪꯉꯦ ꯁꯤ ꯑꯩꯈꯣꯏ ꯂꯣꯏꯅ ꯚꯥꯞ ꯇꯥꯅꯔꯕ ꯉꯥꯛꯇꯅꯤ꯫ ꯑꯗꯨꯗꯤ ꯏꯕꯨꯡꯉꯣ ꯁꯔꯠꯁꯤꯅ ꯃꯥꯒꯤ ꯂꯥꯏꯔꯤꯛꯁꯤꯡꯁꯤ ꯃꯥꯅ ꯕ꯭ꯔꯤꯡ ꯑꯥꯎꯠ ꯇꯧꯅꯕ ꯍꯣꯠꯅꯔꯛꯄꯗ ꯃꯥꯅ ꯏꯟꯚꯣꯜꯚ ꯇꯧ, ꯃꯥꯅ ꯆꯪꯉꯝꯒꯗꯕ ꯄꯩꯁꯥꯁꯦ ꯑꯩꯈꯣꯏꯅ ꯚꯥꯞꯅ ꯆꯥꯕꯗ ꯏꯟ ꯇꯔꯝꯁ ꯑꯣꯐ ꯂꯥꯛꯁꯅꯤ, ꯂꯥꯛꯁ, ꯂꯥꯛꯁ, ꯂꯥꯛꯁ ꯃꯌꯥꯝ ꯑꯃ ꯀ꯭ꯔꯣꯁ ꯇꯧꯔꯦ꯫ ꯑꯗꯨ ꯃꯗꯨ ꯅꯥꯀꯣꯏꯅꯅ ꯑꯣꯔ ꯍꯥꯏꯗꯤ ꯍꯦꯛꯇ ꯃꯌꯥꯏꯗ ꯆꯪꯁꯤꯜꯂꯒ ꯗꯥꯏꯔꯦꯛ ꯑꯣꯔ ꯏꯟꯗꯥꯏꯔꯦꯛꯂꯤ ꯂꯣꯏꯅꯕꯤꯕꯨ ꯃꯥꯒꯤ ꯁꯄꯣꯔꯠ, ꯃꯥꯒꯤ ꯆꯩꯉꯥꯛ, ꯃꯥꯒꯤ ꯄꯥꯝꯕꯩ ꯃꯉꯣꯟꯗꯒꯤ ꯐꯪꯈꯤꯕꯒꯤ ꯊꯥꯒꯠꯄ ꯍꯥꯏꯗꯨ ꯃꯗꯨꯗ ꯑꯩ ꯏꯁꯥꯃꯛꯁꯨ ꯊꯃꯣꯏ ꯁꯦꯡꯅ ꯌꯥꯎꯖꯔꯤ, ꯌꯥꯝꯅ ꯊꯥꯒꯠꯆꯩ꯫ ꯑꯗꯨꯒ ꯁ꯭ꯋꯥꯏꯒꯤ ꯂꯥꯏꯕ꯭ꯔꯦꯔꯤꯒꯤ ꯃꯇꯥꯡꯁꯤꯒꯤ ꯁꯤꯗꯤ ꯑꯩ ꯑꯁꯨꯝ ꯊꯝꯖꯔꯒꯦ꯫ ꯑꯗꯨꯒ ꯉꯁꯤꯁꯤ ꯑꯁꯨꯝ ꯌꯦꯡꯖꯕꯗ ꯑꯩꯅ ꯉꯁꯥꯏ ꯍꯥꯏꯖꯗꯨꯅꯤ, ꯃꯥꯏꯀꯩ ꯈꯨꯗꯤꯡꯃꯛꯀꯤ ꯁꯥꯍꯤꯇ꯭ꯌꯗ, ꯈꯣꯔꯤꯔꯣꯜꯗ, ꯂꯣꯏꯅ ꯁꯤꯂꯣꯟꯗ ꯀꯠꯊꯣꯛꯑꯕ ꯃꯤ ꯃꯌꯥꯝ ꯑꯃ ꯌꯥꯎꯕꯤꯔꯦꯕ꯫ ꯑꯗꯨꯅ ꯑꯩ ꯋꯥꯍꯩ ꯑꯃꯈꯛ ꯄꯟꯖꯒꯦ꯫ ꯑꯩ ꯈꯔ ꯁꯥꯡꯅ ꯉꯥꯡꯖꯒꯜꯂꯤ ꯑꯌꯥꯝꯕ ꯃꯇꯝꯗ, ꯑꯗꯨꯕꯨ ꯑꯩ ꯌꯥꯝ ꯇꯦꯟꯁꯤꯟꯅꯅꯕ ꯍꯣꯠꯅꯖꯒꯦ꯫ ꯑꯩ ꯄꯟꯖꯗꯕ ꯉꯝꯗꯕ ꯋꯥꯐꯝ ꯑꯃ ꯂꯩꯌꯦꯕ꯫ ꯃꯁꯤ ꯃꯇꯝ ꯑꯃꯗ ꯑꯩꯅ ꯍꯧꯗꯣꯛꯈ꯭ꯔꯕ, ꯀꯌꯥꯔꯛ ꯍꯟꯅ ꯑꯩ ꯍꯧꯗꯣꯛꯈ꯭ꯔꯕꯅꯦ꯫ ꯑꯩꯈꯣꯏ ꯑꯩꯈꯣꯏꯒꯤ ꯁꯥꯍꯤꯇ꯭ꯌꯒꯤ ꯑꯣꯏꯕ ꯂꯤꯗꯔ ꯑꯣꯏꯕꯤꯔꯤꯕ ꯃꯇꯝꯁꯤꯒꯤ ꯑꯩꯈꯣꯏ ꯀꯟꯚꯦꯅꯔꯁꯤꯡꯗ, ꯃꯃꯥꯡꯒꯤ the then convener of Manipuri Language Advisory Board, ꯑꯗꯨꯗ ꯑꯩ ꯍꯧꯗꯣꯛꯇ ꯂꯩꯖꯈ꯭ꯔꯕꯅꯤ꯫ ꯑꯩꯈꯣꯏꯒꯤ ꯁꯥꯍꯤꯇ꯭ꯌꯁꯤ ꯇꯧꯔꯛꯄ ꯃꯇꯝꯗ, ꯃꯇꯝ ꯑꯃꯗ ꯈ꯭ꯋꯥꯏ ꯌꯥꯏꯁ꯭ꯀꯨꯜ, ꯈꯨꯔꯥꯏ, ꯋꯥꯡꯈꯩ, ꯄꯅꯥ ꯍꯥꯏꯅ ꯑꯩꯈꯣꯏ ꯐꯛꯂꯥꯡ ꯃꯔꯤꯅ ꯀꯣꯏꯁꯤꯟꯕꯒꯨꯝ ꯂꯩꯕ ꯂꯝꯗꯝ ꯑꯃꯅ ꯀꯣꯏꯁꯤꯜꯂꯤꯕ ꯂꯝꯁꯤꯅ ꯑꯩꯈꯣꯏ ꯀꯪꯂꯩꯄꯥꯛꯄꯨ ꯍꯥꯏꯒꯦꯔꯥ, ꯃꯅꯤꯄꯨꯔꯕꯨ ꯍꯥꯏꯒꯦꯔꯥ, ꯑꯩꯈꯣꯏꯒꯤ ꯂꯩꯄꯥꯛ ꯑꯁꯤ ꯁꯦꯝꯕꯒꯨꯝꯕ ꯁꯤ ꯉꯥꯛꯇꯒꯤ ꯑꯣꯏꯕꯒꯤ ꯋꯥꯈꯜ ꯑꯃ ꯎꯏꯌꯦꯕ꯫ ꯏꯝꯐꯥꯜꯒꯤ ꯃꯤꯁꯤꯡꯅ ꯑꯩꯈꯣꯏ ꯎꯏꯌꯦ, ꯃꯣꯏꯅ ꯐꯤꯜ ꯇꯧꯕꯗꯨ ꯎꯏꯌꯦꯕ꯫ ꯃꯆꯤ ꯃꯌꯥꯒꯤ ꯃꯌꯥꯝꯁꯤꯅ ꯑꯩꯈꯣꯏꯅ ꯎꯏꯌꯦꯕ꯫ ꯃꯗꯨꯒꯤ ꯈꯨꯗꯝꯗꯨ ꯁꯨꯝ ꯆꯠꯊꯔꯛꯄꯗꯨꯅ, ꯁꯨꯝ ꯆꯠꯊꯔꯛꯄꯗꯨꯅ ꯑꯩꯈꯣꯏꯒꯤ ꯁꯥꯍꯤꯇ꯭ꯌꯁꯤꯁꯨ ꯉꯁꯤ ꯐꯥꯎꯕ ꯃꯃꯤ ꯇꯥꯗ, ꯈꯣꯔꯤꯔꯣꯜꯁꯤꯁꯨ ꯃꯃꯤ ꯇꯥꯗꯨꯅ ꯂꯩꯔꯤꯌꯦꯕ꯫ ꯂꯩꯕꯒꯤ ꯃꯔꯝꯗꯤ ꯀꯔꯤꯒꯤꯅꯣ ꯍꯥꯏꯗ, ꯑꯩꯈꯣꯏꯒꯤ ꯁꯥꯍꯤꯇ꯭ꯌ ꯑꯦꯀꯥꯗꯃꯤꯅ ꯃꯅꯤꯄꯨꯔꯒꯤ ꯈꯣꯔꯤꯔꯣꯜꯒꯤ ꯁꯪꯁꯊꯥꯟ ꯃꯌꯥꯝ ꯑꯃ, ꯁꯤꯡꯂꯨꯞ ꯃꯌꯥꯝ ꯑꯃ ꯂꯩꯔꯤꯕꯁꯤ, ꯁꯤꯗꯒꯤ ꯇꯔꯦꯠꯈꯛ ꯈꯟꯒꯠꯂꯒ ꯔꯤꯀꯣꯛꯅꯥꯏꯖ ꯇꯧꯋꯦ꯫ ꯔꯤꯀꯣꯛꯅꯤꯁꯟ ꯄꯤꯔꯤꯕ ꯑꯁꯤꯅ ꯑꯩꯈꯣꯏꯒꯤ ꯔꯤꯀꯣꯃꯦꯟꯗꯤꯡ ꯑꯣꯊꯣꯔꯤꯇꯤ ꯑꯣꯏꯅꯦꯕ꯫ ꯁꯥꯍꯤꯇ꯭ꯌ ꯑꯦꯀꯥꯗꯃꯤ ꯗꯤꯜꯂꯤꯗ ꯑꯩꯈꯣꯏ ꯑꯦꯗꯚꯥꯏꯖꯔꯤ ꯕꯣꯔꯗꯀꯤ ꯃꯦꯝꯕꯔ ꯑꯣꯏꯅꯅꯕ, ꯍꯥꯏꯕꯗꯤ ꯖꯦꯅꯦꯔꯦꯜ ꯕꯣꯗꯤꯗ ꯃꯦꯝꯕꯔ ꯑꯅꯤ ꯌꯥꯎꯗꯣꯔꯤꯃꯤ, ꯑꯅꯤꯁꯤ ꯌꯥꯎꯅꯅꯕ ꯔꯤꯀꯣꯃꯦꯟꯁꯤ ꯃꯣꯏꯅ ꯔꯤꯀꯣꯃꯦꯟꯗꯤꯡ ꯑꯣꯊꯣꯔꯤꯇꯤ ꯑꯣꯏ꯫ ꯁꯤꯒꯤ ꯔꯤꯀꯣꯛꯅꯥꯏꯖ ꯇꯧꯔꯕ ꯁꯥꯍꯤꯇ꯭ꯌꯒꯤ ꯁꯤꯡꯂꯨꯞꯁꯦ ꯏꯝꯐꯥꯜ ꯃꯅꯨꯡꯇꯗ ꯀꯟꯐꯥꯏꯟ ꯇꯧ ꯂꯩ꯫ ꯃꯅꯨꯡꯗꯗ ꯍꯥꯏꯕꯗꯤ ꯌꯥꯔꯣꯏ, ꯑꯣꯟꯂꯤ ꯋꯥꯟ, ꯁꯦꯞ ꯋꯥꯟ ꯑꯃꯈꯛ ꯑꯁꯥꯝꯗ, ꯑꯁꯥꯝ ꯃꯅꯤꯄꯨꯔꯤ ꯁꯥꯍꯤꯇ꯭ꯌ ꯄꯔꯤꯁꯠ ꯍꯥꯏꯔꯤꯁꯤ, ꯁꯤ ꯅꯠꯇꯅ ꯑꯇꯩꯗꯤ ꯏꯝꯐꯥꯜ ꯃꯅꯨꯡ ꯂꯣꯏ ꯀꯟꯐꯥꯏꯟ ꯇꯧꯋꯦꯕ꯫ ꯁꯦ ꯃꯅꯤꯄꯨꯔꯤ ꯁꯥꯍꯤꯇ꯭ꯌ ꯄꯔꯤꯁꯠ, ꯅꯍꯥꯔꯣꯜ ꯁꯥꯍꯤꯇ꯭ꯌ ꯄ꯭ꯔꯦꯃꯤ, ꯔꯥꯏꯇꯔꯁ ꯐꯣꯔꯝ, ꯑꯗꯒꯤ ꯔꯥꯏꯇꯔꯁ ꯐꯣꯔꯝ, ꯀꯜꯆꯔꯦꯜ ꯐꯣꯔꯝ, ꯑꯗꯒꯤ ꯂꯤꯇꯔꯦꯔꯤ ꯁꯣꯁꯥꯏꯇꯤ, ꯄ꯭ꯂꯁ ꯁꯔꯀꯥꯔꯒꯤꯁꯨ ꯑꯣꯏꯗ ꯂꯩꯔꯕ, by virtue of its office, State Kala Academy ꯁꯤꯐꯥꯎ ꯌꯥꯎꯁꯤꯜꯍꯜꯂꯦꯕ꯫ ꯍꯧꯖꯤꯛꯀꯤ ꯇꯔꯨꯛꯁꯤꯗ ꯔꯤꯀꯣꯛꯅꯥꯏꯖ ꯇꯧꯍꯟꯕꯁꯦ꯫ ꯁ꯭ꯇꯦꯠ ꯀꯂꯥ ꯑꯦꯀꯥꯗꯃꯤꯁꯤꯗꯤ ꯃꯥꯗꯤ ꯁꯔꯀꯥꯔꯒꯤ ꯑꯣꯏꯅ ꯃꯥꯗꯤ ꯔꯤꯀꯣꯃꯦꯟꯗꯤꯡ ꯑꯣꯊꯣꯔꯤꯇꯤ ꯑꯣꯏꯅ ꯑꯗꯨꯝ ꯂꯩꯖꯔꯒꯗꯕꯅꯦꯕ꯫ ꯁꯤꯐꯥꯎ ꯌꯥꯎꯁꯜꯍꯜꯂꯦ꯫ ꯃꯁꯤ ꯑꯩꯅ ꯍꯥꯏꯖꯩ, ꯁꯤ ꯂꯧꯊꯣꯛꯁꯤ꯫ ꯑꯩꯅ ꯎꯖꯕ ꯈꯔ ꯂꯩ, ꯃꯍꯥꯔꯥꯁꯇ꯭ꯔꯒꯤ ꯀꯔꯤ ꯀꯔꯤ ꯃꯌꯥꯝ ꯑꯃ ꯂꯩꯔꯝꯕ ꯂꯧꯊꯣꯛꯅꯈꯤꯕ ꯌꯥꯎꯏ꯫ ꯑꯩꯈꯣꯏꯁꯨ ꯂꯧꯊꯣꯛꯑꯁꯤ꯫ ꯃꯥꯏ ꯃꯍꯨꯠꯇ ꯏꯟ it's place ꯑꯩꯈꯣꯏ let us bring some ꯀꯅꯥꯅꯣ, ꯑꯩꯈꯣꯏꯒꯤ ꯁꯤꯡꯂꯨꯞ ꯑꯃ ꯄꯨꯁꯤꯜꯂꯛꯁꯤ ꯍꯥꯏꯅ ꯑꯩꯈꯣꯏꯒꯤ ꯍꯧꯖꯤꯛ ꯁ꯭ꯔꯤꯅꯤꯕꯥꯁ ꯔꯥꯎꯁꯤ ꯁꯦꯀ꯭ꯔꯦꯇꯔꯤꯁꯤ ꯌꯥꯅꯤꯡꯕꯒꯨꯝ ꯇꯧ ꯂꯩꯔꯝꯃꯤ꯫ ꯑꯗꯩ ꯀꯔꯝꯍꯥꯏꯅ ꯇꯧꯔꯝ ꯈꯪꯗꯦ, ꯍꯦꯛꯇ ꯌꯥꯈꯤꯗꯦ꯫ ꯑꯗꯨꯅ ꯍꯧꯖꯤꯛ ꯑꯗꯨꯗ ꯂꯩꯔꯕꯅꯤꯅ ꯀꯔꯤ ꯇꯧꯔꯦ? ꯆꯍꯤ 2-3ꯒꯤ ꯃꯃꯥꯡꯗ ꯃꯅꯤꯄꯨꯔ ꯁꯔꯀꯥꯔꯅ ꯁꯥꯍꯤꯇ꯭ꯌꯒꯤ ꯁꯤꯡꯂꯨꯞꯁꯤꯡꯗ ꯑꯩꯈꯣꯏ ꯒ꯭ꯔꯥꯟ ꯄꯤꯒꯦ, ꯄꯤꯅꯤꯡꯕꯒꯤ ꯋꯥꯈꯜ ꯈꯔ ꯍꯦꯛ ꯐꯣꯡꯗꯣꯔꯛꯄꯒ, ꯗꯥꯏꯇꯣ ꯂꯩꯔꯕ, ꯌꯥꯝ ꯔꯦꯁꯄꯣꯟꯁꯤꯕꯜ ꯂꯩꯕ ꯔꯥꯏꯇꯔ ꯑꯃꯅ, ꯃꯌꯥꯝꯅ ꯁꯛꯈꯪꯅꯕ ꯔꯥꯏꯇꯔ ꯑꯃꯅ ꯀꯔꯤ ꯍꯥꯏꯔꯛꯀꯦꯅ, ꯍꯟꯗꯛ ꯃꯅꯤꯄꯨꯔ ꯁꯔꯀꯥꯔꯅ ꯄꯤꯗꯣꯔꯤꯕ ꯒ꯭ꯔꯥꯟꯁꯦ ꯁꯥꯍꯤꯇ꯭ꯌ ꯑꯦꯀꯥꯗꯃꯤꯅ ꯔꯤꯀꯣꯛꯅꯥꯏꯖ ꯇꯧꯔꯕ ꯁꯤꯡꯂꯨꯞꯁꯤꯡꯗ ꯆꯥꯡ ꯃꯥꯟꯅꯅ ꯄꯤꯌꯨ ꯍꯥꯏꯗ ꯊꯣꯛꯇ ꯏꯔꯦꯕ ꯈꯕꯔꯗ꯫ ꯑꯗꯨ ꯑꯣꯏꯔꯗꯤ ꯔꯤꯀꯣꯛꯅꯥꯏꯖ ꯇꯧꯗꯕ ꯃꯅꯤꯄꯨꯔ ꯁꯥꯍꯤꯇ꯭ꯌ ꯁꯃꯤꯇꯤ ꯊꯧꯕꯥꯜ, ꯃꯅꯤꯄꯨꯔꯤ, ꯈꯣꯔꯤꯔꯣꯜ ꯁꯟꯗꯣꯜ ꯑꯣꯐ ꯋꯥꯡꯖꯤꯡ ꯄ꯭ꯔꯃꯥꯜ ꯑꯃꯅꯤ꯫ ꯑꯗꯒꯤ ꯕꯤꯁꯦꯟꯄꯨꯔꯒꯤ ꯁꯥꯍꯤꯇ꯭ꯌ ꯄꯔꯤꯁꯠ ꯃꯁꯥ, ꯀꯛꯆꯤꯡꯗ ꯂꯩꯔꯤꯕ, ꯀꯗꯥꯏꯗ ꯂꯩꯔꯤꯕ, ꯑꯃ ꯑꯃ ꯂꯩꯔꯤꯕ, ꯖꯤꯔꯤꯕꯥꯝ ꯂꯩꯔꯤꯕ ꯃꯌꯥꯝꯁꯤꯗꯤ ꯒ꯭ꯔꯥꯟꯗꯨ ꯀꯔꯝꯍꯥꯏꯅ ꯇꯧꯗꯣꯔꯤꯕ? ꯑꯗꯨꯅ ꯁꯤꯒꯨꯝꯕꯒꯤ ꯗꯤꯁꯄꯔꯤꯇꯤ ꯂꯩꯕꯁꯦ ꯑꯩꯈꯣꯏ ꯈ꯭ꯋꯥꯏ ꯒ꯭ꯌꯥꯟ ꯇꯥꯅꯃꯤꯟꯅꯁꯤ, ꯃꯥꯟꯅꯕ ꯃꯑꯣꯡꯗ ꯃꯁꯤ ꯗꯤꯁꯄꯔꯤꯇꯤꯁꯤ ꯂꯩꯗꯅꯕ ꯍꯣꯠꯅꯁꯤ꯫ ꯑꯩꯈꯣꯏ ꯃꯗꯨ ꯑꯩꯈꯣꯏꯅ ꯑꯩꯈꯣꯏꯒꯤ ꯚꯣꯏꯁ ꯑꯃ ꯑꯩꯈꯣꯏ ꯊꯥꯡꯒꯠꯐꯝ ꯊꯣꯛꯏ ꯍꯥꯏꯅ ꯈꯜꯂꯤ꯫ ꯗꯤꯀꯦꯠꯁ ꯑꯦꯟ ꯗꯤꯀꯦꯠ ꯁꯨꯝ ꯅꯝꯁꯤꯜꯂꯒ ꯁꯨꯝ ꯂꯥꯛꯈ꯭ꯔꯗꯤ ꯑꯩꯈꯣꯏꯒꯤ ꯃꯔꯛꯇꯒꯤ ꯀꯅꯥꯅꯣꯕ ꯑꯣꯖꯥ ꯕꯤꯔꯦꯟꯁꯤ, ꯅꯍꯥꯛꯄꯝ ꯕꯤꯔꯦꯟꯁꯤ ꯀꯟꯚꯦꯅꯔ ꯑꯣꯏꯕ꯭ꯔꯥ, ꯃꯇꯤꯛ ꯆꯥꯕ ꯅꯤꯄꯥ ꯑꯃꯅꯦꯅ ꯑꯩꯈꯣꯏ ꯀꯅꯥꯅꯣ ꯑꯩꯈꯣꯏꯅ ꯔꯤꯀꯣꯃꯦꯟ ꯇꯧꯗꯣꯔꯤꯕ? ꯏꯝꯐꯥꯜ ꯀꯅꯥ, ꯁꯪꯁꯊꯥꯟ ꯀꯅꯥꯅ ꯍꯟꯗ꯭ꯔꯒ ꯔꯤꯀꯣꯃꯦꯟ ꯇꯧꯕꯤꯗꯣꯔꯤꯕ? ꯌꯥꯝ ꯂꯨꯏ꯫ ꯃꯁꯤ ꯑꯩꯅ ꯃꯁꯤꯗ ꯖꯦꯂꯁꯤ ꯂꯩꯗꯅ, ꯃꯁꯤꯒꯤ ꯑꯩꯈꯣꯏꯅ ꯌꯦꯛꯊꯤꯗꯅ ꯕꯥꯏꯁ ꯂꯩꯗꯅ ꯑꯩ ꯍꯥꯏꯖꯕ ꯅꯠꯇꯦ꯫ ꯊꯃꯣꯏ ꯁꯦꯡꯅ ꯁꯥꯍꯤꯇ꯭ꯌꯁꯤ ꯃꯁꯤ ꯃꯌꯥꯏ ꯌꯧꯅ ꯇꯧꯁꯤ ꯍꯥꯏꯕꯒꯤ ꯋꯥꯅꯤ꯫ ꯃꯊꯪꯗ ꯑꯩꯅ ꯄꯟꯖꯅꯤꯡꯉꯤꯕꯁꯤ, ꯑꯩꯈꯣꯏ ꯏꯔꯤꯕ ꯑꯏꯕ ꯈꯨꯗꯤꯡꯃꯛꯁꯤ ꯑꯣꯅꯦꯁ ꯑꯣꯏꯕ, ꯁꯤꯟꯁꯔꯤꯇꯤ ꯂꯩꯕ, ꯏꯒꯣ ꯍꯥꯏꯕꯁꯤ ꯊꯥꯗꯣꯛꯁꯦꯕ꯫ ꯑꯩꯈꯣꯏ ꯃꯩꯇꯩꯁꯤꯡꯒꯤ ꯃꯁꯤ ꯍꯥꯏꯔꯒ ꯑꯩꯅ ꯌꯥꯝꯅ, ꯍꯥꯏꯗꯤ, ꯀꯟꯗꯝ ꯇꯧꯕ ꯋꯥ ꯑꯣꯏꯅ ꯇꯧꯔꯝꯗꯦ꯫ ꯂꯥꯏꯔꯤꯛ ꯑꯃ ꯐꯣꯡꯕꯗꯩꯗꯤ ꯏꯒꯣꯁꯤ ꯋꯥꯡꯈꯠꯂꯦ꯫ ꯑꯩꯁꯤ ꯃꯅꯥ ꯐꯪꯅꯤꯡꯕꯒꯤ ꯄꯦꯁꯦꯟ ꯈꯔ ꯂꯩꯁꯦꯕ, ꯄꯦꯁꯦꯟꯁ꯫ ꯑꯁꯤꯒꯨꯝꯕꯒꯤ ꯏꯒꯣꯁꯤ ꯇꯣꯛꯁꯤ, ꯄꯨꯛꯆꯦꯜ ꯁꯦꯡꯅ ꯏꯁꯤ, ꯑꯗꯨꯒ ꯑꯣꯖꯥ ꯒꯨꯔꯨ ꯈꯟꯁꯤ꯫ ꯐꯥꯎꯔ ꯐꯥꯎꯔꯕ ꯑꯩꯈꯣꯏꯒꯤ ꯇꯦꯅꯤꯖꯟ ꯁꯦꯛꯁꯄꯤꯌꯥꯔ ꯑꯣꯏꯔꯣ, ꯀꯔꯤ ꯑꯣꯏꯔꯣ, ꯃꯔꯨꯞ ꯃꯄꯥꯡ ꯑꯏꯕ ꯃꯌꯥꯝ ꯑꯃ 100ꯔꯛ ꯍꯟꯅ ꯇꯥꯟꯅꯔꯤꯕ ꯉꯥꯛꯇꯅꯤ꯫ ꯑꯩꯈꯣꯏꯗ ꯑꯩꯒꯤ ꯕꯨꯙꯤꯅ ꯄꯨꯊꯣꯛꯆꯔꯛꯄ ꯂꯥꯏꯔꯤꯛꯇꯨ ꯅꯣꯡꯉꯥꯜꯂꯒ ꯍꯦꯛꯇ ꯐꯣꯡꯗꯣꯏ ꯂꯥꯡꯅꯩꯌꯦꯕ꯫ ꯇꯧꯒꯨꯝꯁꯤ, ꯃꯃꯜ ꯂꯩꯕ ꯂꯥꯏꯔꯤꯛ ꯐꯣꯡꯗꯣꯛꯁꯤ, ꯐꯣꯡꯅꯕ ꯍꯣꯠꯅꯁꯤ꯫ ꯃꯊꯪꯗꯅ ꯑꯩꯈꯣꯏꯒꯤ ꯄ꯭ꯔꯦꯁꯁꯤꯡ ꯑꯁꯤꯒꯤ ꯔꯤꯒꯨꯂꯦꯔꯤꯇꯤ, ꯌꯥꯝꯅ ꯍꯥꯔꯗ ꯑꯦꯟ ꯐꯥꯁ ꯅꯠꯇꯕ ꯁꯥꯙꯥꯔꯣꯟ ꯃꯑꯣꯡ ꯑꯃ ꯌꯦꯡꯁꯦꯕ꯫ ꯕꯅꯥꯟꯁꯦ ꯑꯩꯈꯣꯏ ꯑꯣꯖꯥ ꯈꯦꯜꯆꯟꯗ꯭ꯔ ꯍꯣꯏ, ꯏꯄꯥ ꯏꯄꯨꯁꯤꯡꯗꯨꯅ ꯏꯕꯣꯍꯜ ꯍꯣꯏꯅ ꯏꯕꯤꯔꯝꯕ, ꯊꯝꯕꯤꯔꯝꯕ ꯗꯤꯛꯁꯅꯥꯔꯤ ꯑꯗꯨꯐꯥꯎ ꯐꯥꯛꯑ ꯌꯦꯡꯗꯣ ꯇꯜꯂꯦꯕ꯫ ꯑꯩ ꯄꯨꯛꯅꯤꯡꯅ ꯂꯦꯞꯄꯗ ꯕꯅꯥꯟꯗꯨ ꯍꯦꯛꯇ ꯂꯦꯞꯄ ꯏꯗꯣꯏ ꯇꯧꯋꯦꯕ, ꯅꯝꯗꯣꯏ ꯇꯧꯋꯦꯕ꯫ ꯃꯁꯤ ꯇꯣꯛꯁꯤ, ꯕꯅꯥꯟꯒꯤ ꯌꯨꯅꯤꯐꯣꯔꯃꯤꯇꯤ ꯑꯃ ꯊꯝꯁꯤ, ꯑꯩꯈꯣꯏ ꯂꯣꯟ ꯁꯥꯍꯤꯇ꯭ꯌꯁꯤ ꯆꯥꯎꯈꯠꯍꯟꯁꯦ ꯍꯥꯏꯔꯗꯤ꯫ ꯑꯗꯨꯅ ꯃꯔꯝ ꯑꯣꯏꯔꯒ ꯄ꯭ꯔꯦꯁꯁꯤꯡꯗ ꯄ꯭ꯔꯣꯐꯦꯁꯅꯦꯜ ꯄ꯭ꯔꯨꯐ ꯔꯤꯗꯔ ꯊꯝꯁꯦꯕ꯫ ꯏꯪꯂꯤꯁꯇꯗꯤ ꯉꯝꯃꯦꯕ꯫ ꯑꯩ ꯍꯤꯟꯗꯤ ꯅꯩꯔꯛꯄ ꯂꯥꯏꯔꯤꯛ ꯑꯃ ꯑꯩ ꯐꯝꯃꯒ ꯑꯩ ꯄ꯭ꯔꯨꯐ ꯇꯧꯕ ꯉꯝꯒꯅꯦꯕ꯫ ꯏꯪꯂꯤꯁꯅ ꯏꯔꯛꯄ ꯑꯃ ꯑꯩ ꯉꯝꯒꯅꯦꯕ, ꯃꯩꯇꯩꯂꯣꯟꯗꯗꯤ ꯉꯝꯃꯔꯣꯏꯕ, ꯔꯥꯏꯇꯔ ꯃꯁꯥꯗꯨ ꯌꯥꯎꯗ꯭ꯔꯗꯤ꯫ ꯁꯤꯒꯨꯝꯕ ꯈꯔ ꯂꯩꯔꯦ꯫ ꯑꯗꯨꯅ ꯑꯩꯈꯣꯏ ꯄ꯭ꯔꯣꯐꯦꯁꯅꯦꯜ ꯄ꯭ꯔꯨꯐ ꯔꯤꯗꯔꯁꯦ ꯑꯩꯈꯣꯏ ꯃꯥꯟꯅꯕ ꯆꯥꯡꯗ ꯊꯣꯡ ꯑꯃꯗ ꯕꯅꯥꯟꯒꯤ ꯋꯥꯐꯝꯁꯦ ꯑꯩꯁꯨ ꯌꯥꯝ ꯀꯦꯌꯔꯐꯨꯜ ꯑꯣꯏꯁꯤ, ꯁꯤꯃ ꯍꯥꯏꯖꯅꯤꯡꯉꯤ꯫ ꯃꯊꯪꯗꯅ ꯑꯩꯈꯣꯏ ꯊꯥꯏꯅꯗꯒꯤ ꯉꯥꯡꯅꯔꯕ ꯂꯣꯟꯅꯤ ꯁꯥꯅꯦꯅ ꯇꯧꯔꯤꯕ ꯂꯣꯟꯁꯤꯗ ꯑꯩꯈꯣꯏ ꯁꯨꯃꯥꯏꯅ ꯆꯠꯊꯗ ꯇꯧꯕꯒꯤ ꯊꯕꯛꯁꯦ, ꯃꯁꯤ ꯌꯥꯔꯤꯃꯈꯩ ꯈꯔ ꯈꯔ ꯊꯩꯗꯣꯛꯑꯒ ꯑꯩꯈꯣꯏ ꯏꯅꯅꯕ ꯂꯣꯟ ꯑꯣꯏꯔ ꯁꯥꯍꯤꯇ꯭ꯌꯒꯤ ꯃꯆꯥꯛꯁꯤ ꯁꯦꯝꯒꯠꯂꯛꯄꯗ ꯑꯩꯈꯣꯏ ꯁꯦꯝꯅꯕ ꯇꯧꯁꯤ꯫ ꯈꯨꯗꯝ ꯑꯃ ꯍꯥꯏꯔꯕꯗ, ꯈꯤꯇꯪ ꯋꯥꯐꯝ ꯑꯃ ꯄꯟꯖꯔꯕꯗ, ꯑꯩꯈꯣꯏꯅ social integrity, cultural integrity, political integrity, integrity ꯋꯥꯁꯦ ꯌꯥꯝ ꯄꯜꯂꯤ꯫ ꯔꯥꯖꯅꯤꯇꯤ ꯋꯥꯂꯥꯁꯤꯡꯅꯁꯨ ꯄꯜꯂꯤ, ꯑꯈꯪ ꯑꯍꯩꯅꯁꯨ ꯄꯜꯂꯤ, ꯁꯥꯙꯥꯔꯣꯟ ꯁꯣꯁꯤꯌꯦꯜ ꯋꯥꯔꯀꯔꯅꯁꯨ ꯄꯜꯂꯤ꯫ ꯑꯗꯨꯕꯨ ꯏꯟꯇꯤꯒ꯭ꯔꯤꯇꯤ ꯍꯥꯏꯕ ꯑꯩꯈꯣꯏꯒꯤ ꯃꯅꯤꯄꯨꯔꯗ ꯂꯩꯔꯤꯕ ꯆꯤꯡ ꯇꯝ ꯂꯩꯃꯤꯟꯅꯔꯤꯕ ꯑꯩꯈꯣꯏꯁꯤꯒꯤ ꯄꯨꯟꯁꯤꯟꯅꯕ ꯍꯥꯏꯕꯅꯤ꯫ ꯏꯟꯇꯤꯒ꯭ꯔꯤꯇꯤ ꯍꯥꯏꯗꯤ ꯄꯨꯟꯁꯤꯟꯅꯅꯕ ꯍꯥꯏꯕꯅꯤ꯫ ꯑꯩꯈꯣꯏ ꯃꯥꯟꯅꯕ ꯈꯣꯡꯊꯥꯡꯗ, ꯃꯥꯟꯅꯕ ꯂꯣꯟꯆꯠꯇ, ꯃꯥꯟꯅꯕ ꯕꯦꯕꯥꯔꯗ ꯆꯠꯃꯤꯟꯅꯅꯕ ꯋꯥꯐꯝ ꯍꯥꯏꯅꯕꯅꯤ꯫ ꯑꯗꯨꯕꯨ ꯆꯤꯟꯗꯗꯤ ꯍꯥꯏꯌꯦꯕ, ꯄꯨꯛꯅꯤꯡꯗ ꯑꯩꯈꯣꯏ ꯁꯤꯟꯁꯔ ꯁꯨꯡꯑꯣꯏꯗꯦꯕ꯫ ꯑꯩꯈꯣꯏꯅ ꯆꯤꯡꯃꯤꯕꯨ ꯁꯨꯡꯅꯨꯡ ꯅꯨꯡꯁꯤꯗꯦ꯫ ꯁꯨꯡꯅꯨꯡ ꯅꯨꯡꯁꯤꯗꯦ ꯍꯥꯏꯕꯗꯤ ꯂꯥꯟꯒꯅꯤ꯫ ꯌꯥꯝꯅ ꯃꯌꯦꯡ ꯇꯥꯅ ꯅꯨꯡꯁꯤꯌꯦꯕ, ꯅꯨꯡꯁꯤꯐꯝ ꯊꯣꯛꯄꯗꯒꯤ꯫ ꯆꯍꯤ ꯈꯔꯒꯤ ꯃꯃꯥꯡꯗ ꯑꯩꯒꯤ ꯌꯨꯝꯗ ꯂꯝꯀꯥꯡ ꯂꯥꯛꯑꯝꯃꯤ, ꯑꯅꯥꯜ ꯂꯥꯛꯑꯝꯃꯤ, ꯑꯗꯒꯤ ꯀꯨꯀꯤꯁꯤꯡ ꯃꯌꯥꯝ ꯑꯃ ꯂꯥꯛꯑꯝꯃꯤ, ꯃꯔꯤꯡ ꯂꯥꯛꯑꯝꯃꯤ, ꯀꯔꯤ ꯑꯃ ꯀꯣꯏꯊꯣꯛ ꯍꯩꯔꯣꯛ ꯋꯥꯡꯖꯤꯡꯁꯤꯗ ꯂꯩꯔꯝꯗꯕ, ꯂꯥꯛꯑꯝꯗꯕ, ꯊꯨꯡꯉꯝꯗꯕ ꯏꯃꯨꯡ ꯆꯤꯡꯃꯤꯁꯤꯡ ꯂꯩꯔꯝꯃꯣꯏ꯫ ꯍꯧꯖꯤꯛ ꯄꯠ ꯇꯠꯈ꯭ꯔꯦ꯫ ꯀꯔꯤꯗꯒꯤꯅꯣ ꯃꯁꯤ ꯑꯩꯈꯣꯏ ꯈꯟꯒꯗꯕꯅꯦ꯫ ꯀꯔꯤꯗꯒꯤꯅꯣ? ꯀꯔꯤꯗꯒꯤ ꯑꯩꯈꯣꯏ ꯃꯁꯤ ꯀꯔꯤꯗ ꯊꯣꯛꯂꯛꯏꯕꯁꯦ ꯑꯩꯈꯣꯏ ꯃꯨꯟꯅ ꯈꯟꯒꯗꯕꯅꯦ꯫ ꯑꯗꯨꯅ ꯑꯩ ꯃꯇꯥꯡꯁꯤꯗ ꯋꯥꯍꯩ ꯑꯃꯇꯪ ꯄꯟꯖꯒꯦ, ꯋꯥꯐꯝ ꯑꯃꯇꯪ ꯄꯟꯖꯒꯦ꯫ ꯑꯩꯈꯣꯏ ꯃꯁꯛ ꯍꯥꯏꯔꯤꯕ ꯑꯏꯕ ꯑꯃꯒꯤ ꯂꯥꯏꯔꯤꯛꯀꯤ ꯃꯔꯝꯗ ꯑꯦꯀꯥꯗꯃꯤꯅ ꯁꯤꯜꯂꯒ ꯁꯦꯃꯤꯅꯥꯔ ꯇꯧꯕꯗ ꯃꯥꯒꯤ ꯂꯥꯏꯔꯤꯛꯇꯨꯗ ꯅꯤꯄꯥꯗꯨꯅ ꯊꯕꯛ ꯆꯠꯂꯝꯗꯥꯏꯗ ꯃꯅꯥꯏ ꯍꯥꯎꯅꯨꯕꯤꯗꯨꯅ ꯐꯖꯅ ꯁꯦꯡꯗꯣꯛꯂꯕ ꯐꯦꯅꯥꯠꯇꯨ ꯇꯣꯡꯁꯤꯜꯂꯦ ꯍꯥꯏꯔꯛꯄꯅꯦ꯫ ꯃꯗꯨꯗ ꯑꯏꯕ ꯑꯃ ꯃꯔꯛꯇꯒꯤ ꯗꯦꯂꯤꯒꯦꯠ ꯑꯃ ꯍꯧꯒꯠꯂꯒ, "ꯑꯣꯖꯥꯒꯤꯗꯨ ꯍꯧꯖꯤꯛꯃꯛ ꯃꯅꯥꯏ ꯍꯥꯎꯅꯨꯕꯤ ꯑꯗꯨ ꯋꯤꯗ꯭ꯔꯣ ꯇꯧꯕꯤꯌꯨ꯫ ꯃꯅꯥꯏ ꯅꯨꯄꯤꯅ ꯍꯥꯏꯒꯦ ꯀꯔꯤ ꯃꯅꯥꯏ ꯍꯥꯎꯅꯨꯕꯤ? ꯑꯩꯈꯣꯏꯅ ꯏꯟꯇꯤꯒ꯭ꯔꯤꯇꯤ, ꯏꯟꯇꯤꯒ꯭ꯔꯤꯇꯤ ꯍꯥꯏꯔꯤ ꯀꯔꯤꯒꯤꯅꯣ?" ꯑꯗꯨꯝꯕ ꯋꯥ ꯁꯤꯖꯤꯟꯅꯕꯤꯗꯨ ꯑꯣꯖꯥꯗꯨ ꯂꯣꯡꯅ ꯇꯥꯔꯦ ꯃꯥ ꯉꯥꯏꯍꯥꯛꯀꯤꯗꯨꯗ꯫ ꯍꯥꯏꯗꯤ ꯃꯗꯨ ꯁꯥꯎꯅꯉꯥꯏ ꯂꯩꯇꯦ, ꯏꯀꯥꯏꯅꯉꯥꯏ ꯂꯩꯇꯦ꯫ ꯑꯐꯕ ꯋꯥꯗꯨ ꯈꯟꯅꯔꯛꯄꯅꯤ, ꯍꯥꯏꯗꯤ ꯇꯥꯟꯅꯔꯛꯄꯅꯤ꯫ ꯑꯗꯒꯤ ꯌꯦꯡꯉꯣ, ꯑꯩꯈꯣꯏꯒꯤ ꯈꯟꯗ ꯌꯦꯡꯁꯦꯕ, ꯑꯩꯈꯣꯏꯅ ꯌꯥꯝ ꯇꯥꯅꯤꯡꯗꯕ, ꯅꯍꯥꯟ ꯑꯩꯈꯣꯏ ꯃꯔꯨꯞ ꯃꯄꯥꯡ ꯀꯩꯅꯣ ꯃꯔꯤꯡꯒꯤ ꯀꯣꯔꯗꯥꯔ ꯍꯥꯏꯅ ꯃꯅꯨꯡꯗꯒꯤꯅꯤ, ꯃꯅꯨꯡꯗꯒꯤ ꯑꯣꯏꯔꯁꯨ ꯃꯩꯇꯩꯂꯣꯟ ꯐꯖꯅ ꯈꯪꯕ, ꯌꯥꯝꯅ ꯁ꯭ꯇꯗꯤ ꯇꯧꯕ, ꯂꯥꯏꯔꯤꯛ ꯍꯩꯕ, ꯌꯥꯝꯅ ꯋꯦꯜ ꯔꯦꯗ ꯄꯥꯔꯁꯟꯅꯤ꯫ ꯃꯥꯅ ꯍꯥꯏ, ꯑꯣꯖꯥ ꯍꯣꯏꯒꯤ ꯂꯥꯏ ꯍꯔꯥꯎꯕꯗ, ꯀꯛꯆꯤꯡꯗ ꯍꯔꯥꯎꯕꯗꯁꯨ ꯍꯥꯏ, ꯏꯝꯐꯥꯜꯗ ꯍꯔꯥꯎꯕꯗꯁꯨ ꯍꯥꯏ, ꯂꯣꯏꯁꯤꯜꯂꯛꯄꯩꯗꯨꯗ ꯐꯠꯇ ꯍꯥꯎꯗꯤ ꯄꯨꯝꯅꯃꯛ ꯍꯥꯎꯔꯩ ꯈꯥꯅ ꯄꯥꯡꯕꯗ ꯍꯣꯏꯗꯕꯤꯈ꯭ꯔꯣ ꯍꯥꯏꯔꯤꯁꯤ ꯀꯔꯤꯒꯤꯅꯣ? ꯅꯣꯏ ꯏꯝꯐꯥꯜꯒꯤ ꯃꯤꯅ ꯊꯝꯍꯥꯏꯔꯒ ꯌꯥꯔꯤ ꯀꯔꯤꯒꯤꯅꯣ? ꯃꯈꯥ ꯄꯥꯡꯕ ꯃꯥꯏꯀꯩ ꯊꯧꯕꯥꯜꯗꯒꯤꯅ ꯁꯤ ꯃꯈꯥ ꯃꯩꯁꯤ ꯍꯥꯎꯅ ꯂꯩꯔꯝꯕꯅꯦ, ꯍꯥꯎꯒꯤ ꯂꯝꯅꯦꯅ ꯑꯗꯨꯝ ꯃꯣꯏ ꯗꯤꯝ ꯇꯧꯔꯝꯕꯅꯦ꯫ ꯑꯗꯨꯅ ꯍꯥꯎꯅ ꯂꯩꯕ ꯃꯐꯝꯗ ꯐꯠꯇ ꯄꯨꯝꯅꯃꯛꯁꯦ ꯂꯣꯏꯅ ꯍꯣꯏꯗꯕꯤꯈ꯭ꯔꯣ ꯍꯥꯏꯅ ꯅꯣꯏꯅ ꯄꯥꯝꯃꯣꯏ, ꯅꯣꯏꯁꯨ ꯑꯗꯨꯝ ꯍꯥꯏ ꯂꯩꯔꯤꯁꯤꯕꯨ, ꯅꯣꯏꯅ ꯑꯩꯈꯣꯏ ꯍꯥꯎ ꯇꯥꯔꯤꯕ ꯑꯅꯥꯜꯒꯤ ꯃꯣꯌꯣꯟꯒꯤ ꯂꯝꯁꯤꯗ ꯑꯃꯨꯛ ꯍꯣꯏꯗꯔꯛꯏꯕ꯭ꯔꯣ ꯁꯤꯅꯦꯕ꯫ ꯑꯗꯨꯅ ꯍꯥꯏꯔꯤꯕ ꯂꯣꯟ ꯑꯁꯤꯃꯛ ꯑꯩꯈꯣꯏ ꯃꯣꯗꯤꯐꯥꯏ ꯇꯧꯊꯣꯛꯄ ꯗꯔꯀꯥꯔ ꯑꯣꯏ꯫ ꯁꯤꯃꯁꯨ ꯑꯩ ꯄꯟꯖꯅꯤꯡꯉꯤ꯫ ꯑꯗꯨꯒ ꯑꯩ ꯌꯥꯝ ꯁꯥꯡꯉꯣꯏ ꯍꯥꯏꯔꯝꯕꯅꯤ, ꯌꯥꯝ ꯁꯥꯡꯃꯟꯈ꯭ꯔꯦ꯫ ꯑꯩ ꯇꯦꯟꯁꯤꯟꯖꯔꯒꯦ꯫ ꯁꯨꯃꯥꯏꯅ ꯂꯥꯛꯄꯁꯤꯗ ꯑꯩꯈꯣꯏ ꯉꯁꯤ ꯁꯪꯁꯊꯥꯟꯁꯤꯡ ꯑꯁꯤ ꯌꯥꯝꯅ ꯄꯨꯛꯆꯦꯜ ꯈꯣꯏꯖꯦꯜ ꯇꯤꯟꯅꯕ, ꯑꯗꯨꯒ ꯑꯃꯒꯤ ꯂꯥꯏꯔꯤꯛ ꯑꯃꯅ ꯁꯖꯣꯛ ꯄꯤꯅꯕ, ꯂꯥꯏꯔꯤꯛ ꯄꯥꯅꯕ, ꯑꯗꯨꯒ ꯂꯥꯏꯔꯤꯛ ꯃꯅꯥ ꯄꯤꯔꯛꯄꯗ ꯃꯗꯨ ꯖꯁꯇꯤꯐꯤꯀꯦꯁꯟ ꯀꯔꯤ ꯂꯩꯒꯦꯁꯦ ꯇꯨꯃꯤꯟ ꯇꯨꯃꯤꯟ ꯂꯩꯅꯕ ꯐꯠꯇꯦ꯫ ꯃꯥꯒꯤ ꯂꯥꯏꯔꯤꯛ ꯑꯃ ꯃꯅꯥ ꯄꯤꯈ꯭ꯔꯦ, ꯃꯥꯒꯤ ꯂꯥꯏꯔꯤꯛꯇꯣ ꯀꯔꯝꯕ ꯂꯥꯏꯔꯤꯛꯅꯣ ꯊꯤꯕ, ꯑꯗꯒꯤ ꯀꯔꯤꯅꯣ ꯍꯥꯏꯕꯁꯦ ꯑꯩꯈꯣꯏ ꯈꯪꯅꯅꯕ ꯍꯣꯠꯅꯃꯤꯟꯅꯕ, ꯃꯅꯤꯄꯨꯔꯤ ꯈꯣꯔꯤꯔꯣꯜ, ꯃꯅꯤꯄꯨꯔꯤ ꯑꯩꯈꯣꯏ ꯂꯣꯏꯅꯁꯤ ꯂꯣꯜ, ꯃꯅꯤꯄꯨꯔꯤ ꯁꯥꯍꯤꯇ꯭ꯌꯁꯦ ꯃꯥꯡꯂꯣꯝꯗ ꯄꯨꯈꯠꯂꯒ ꯃꯊꯛꯂꯣꯝꯗ ꯀꯥꯈꯠꯅꯅꯕ ꯇꯧꯁꯤ, ꯅꯠꯇ꯭ꯔꯗꯤ ꯑꯩꯈꯣꯏ ꯁꯥꯍꯤꯇ꯭ꯌ ꯑꯁ꯭ꯋꯥꯏꯗꯩ ꯍꯜꯂꯛꯀꯅꯤ, ꯌꯥꯔꯣꯏ꯫ ꯃꯇꯧ ꯑꯁꯤꯒꯨꯝꯅ ꯍꯤꯁꯇ꯭ꯔꯤꯁꯨ ꯅꯨꯡꯉꯥꯏ꯫ ꯍꯤꯁꯇ꯭ꯔꯤꯁꯨ ꯑꯩꯈꯣꯏꯅ ꯀꯔꯤ ꯀꯥꯟꯅꯅꯤ? ꯑꯩꯈꯣꯏꯅ ꯆꯍꯤ 3000ꯒꯤ ꯃꯃꯥꯡꯗꯒꯤ ꯑꯩꯈꯣꯏ ꯂꯩꯔꯝꯃꯤ꯫ ꯑꯍꯜ ꯑꯣꯏꯔꯦ, ꯑꯗꯩ ꯑꯩꯈꯣꯏ ꯀ꯭ꯂꯥꯁꯤꯀꯦꯜ ꯂꯦꯡꯒ꯭ꯋꯦꯖ ꯑꯣꯏꯒꯗꯕꯅꯦ, ꯑꯗꯨ ꯇꯧꯅ ꯍꯤꯁꯇ꯭ꯔꯤ ꯄꯨꯡꯍꯥꯏ ꯍꯥꯏꯖꯤꯜꯂꯨꯔ ꯀꯔꯤ ꯀꯥꯟꯅꯤ? ꯁꯥꯏꯟꯇꯤꯐꯤꯛ ꯑꯣꯏꯕ ꯗꯣꯀꯨꯃꯦꯟꯅ ꯐꯖꯅ ꯄ꯭ꯔꯨꯐ ꯇꯧꯔꯕ, ꯄꯨꯊꯣꯛꯂꯛꯏꯕ ꯗꯣꯀꯨꯃꯦꯟꯗꯨ ꯑꯩꯈꯣꯏꯅ ꯐꯤꯗꯥ ꯊꯥꯔꯒ ꯐꯝꯐꯝ ꯃꯉꯥ ꯇꯔꯨꯛꯇ ꯐꯝꯍꯜꯂꯒ ꯀꯣꯏꯁꯟ ꯇꯧꯗꯨꯅ ꯏꯟꯚꯦꯁꯇꯤꯒꯦꯠ ꯇꯧꯕ ꯃꯇꯝꯗ ꯃꯁꯤꯗꯤ ꯌꯥꯔꯦꯅ ꯋꯥꯔꯜꯒꯤ ꯄꯟꯗꯤꯠꯉꯩꯒꯤ ꯄꯤꯔꯤꯕ ꯅꯤꯌꯣꯝꯁꯤꯗ ꯑꯩ ꯃꯔꯣꯝꯗ ꯁꯥꯡꯅ ꯆꯠꯊꯖꯔꯣꯏ꯫ ꯇꯧꯔ ꯃꯇꯝꯗ ꯍꯤꯁꯇ꯭ꯔꯤꯁꯤ ꯀꯥꯈꯠꯀꯗꯕꯅꯦ꯫ ꯑꯩꯈꯣꯏꯅ ꯄꯨꯡꯍꯥꯏ ꯍꯥꯏꯖꯤꯜꯂ ꯍꯦꯛꯇ ꯑꯣꯏ ꯌꯥꯄꯣꯟꯇꯦꯕ ꯑꯩꯈꯣꯏ ꯍꯤꯁꯇ꯭ꯔꯤ꯫ ꯑꯗꯨꯅ ꯑꯩꯈꯣꯏ ꯂꯥꯏꯔꯤꯛ ꯏꯕ ꯃꯇꯝꯗ ꯑꯩꯈꯣꯏ ꯍꯤꯁꯇ꯭ꯔꯤ ꯅꯤꯡꯁꯤꯡꯁꯤ, ꯑꯩꯈꯣꯏꯒꯤ ꯏꯊꯅꯣꯒ꯭ꯔꯥꯐꯤ, ꯏꯊꯅꯤꯛ ꯒ꯭ꯔꯨꯞ ꯅꯤꯡꯁꯤꯡꯁꯤ, ꯑꯩꯈꯣꯏꯒꯤ ꯂꯝꯗꯝ ꯅꯤꯡꯁꯤꯡꯁꯤ, ꯑꯩꯈꯣꯏꯒꯤ ꯂꯣꯟꯒꯤ ꯃꯔꯝꯗ ꯑꯩꯈꯣꯏ ꯀꯨꯞꯅ ꯅꯩꯅ ꯅꯤꯡꯁꯤꯡꯁꯤ꯫ ꯑꯗꯨꯒ ꯂꯣꯏ ꯂꯣꯏꯅꯅ ꯑꯩꯈꯣꯏ ꯅꯣꯜꯂꯨꯛꯄ, ꯍꯝꯕꯜ ꯍꯥꯏꯕꯗꯣ, ꯍꯝꯕꯜꯅꯦꯁ ꯍꯥꯏꯕꯗꯣ, ꯃꯗꯨ ꯑꯩꯈꯣꯏꯗ ꯄꯣꯁꯦꯁ ꯇꯧꯏ ꯇꯧꯗꯦ ꯑꯁꯤ ꯊꯥꯗꯣꯛꯄ ꯌꯥꯗꯕ ꯑꯏꯕ ꯑꯃ ꯑꯣꯏꯅ ꯃꯁꯤ ꯑꯏꯕꯒꯤ ꯒꯨꯟꯅꯤ ꯍꯥꯏꯕꯁꯦ ꯑꯩꯈꯣꯏ ꯀꯥꯎꯒꯅꯨꯁꯤ꯫ ꯋꯥꯐꯝ ꯈꯔꯁꯤ ꯍꯥꯏꯖꯔꯒ ꯑꯩꯗꯤ ꯌꯥꯝꯅ ꯁꯥꯡꯅ ꯉꯥꯡꯖꯕ ꯃꯤꯇꯥꯅꯤ, ꯑꯗꯣ ꯑꯩ ꯌꯥꯝꯅ ꯁꯥꯡꯖꯈ꯭ꯔꯦ꯫ ꯑꯩꯅ ꯋꯥꯐꯝ ꯈꯔ ꯉꯥꯡꯖꯕꯁꯤ ꯃꯌꯥꯝꯅ ꯈꯪꯕꯤꯕꯒꯤꯗꯃꯛꯇ ꯑꯃꯨꯛꯀꯁꯨ ꯍꯟꯅ ꯈꯨꯔꯨꯝꯖꯔꯤ꯫ ꯊꯥꯒꯠꯆꯔꯤ꯫ ꯑꯩꯒꯤ ꯏꯄ꯭ꯋꯥ ꯅꯨꯄꯥ ꯅꯨꯡꯁꯤꯖꯔꯕ ꯑꯥꯔ.ꯀꯦ. ꯁꯅꯥꯌꯥꯏꯃ, ꯑꯩꯈꯣꯏꯒꯤ ꯂꯩꯀꯥꯏꯁꯨ ꯑꯣꯏꯕ, ꯆꯍꯤ 44-5 ꯎꯅꯗ꯭ꯔ ꯃꯇꯨꯡꯗ ꯉꯁꯤ ꯏꯄ꯭ꯋꯥꯒ ꯎꯅꯖꯕꯗ ꯑꯩ ꯌꯥꯝꯅ ꯀꯞꯅꯤꯡꯕ, ꯅꯨꯡꯁꯤꯕ ꯑꯃꯁꯨ ꯐꯥꯎꯏ ꯉꯁꯤꯁꯦ꯫ ꯑꯗꯨꯒ ꯑꯩꯒꯤ ꯂꯥꯏꯕ꯭ꯔꯦꯔꯤꯌꯥꯟ ꯑꯩꯈꯣꯏꯕꯨꯁꯨ ꯋꯥꯡꯖꯝ ꯈꯣꯝꯗꯣꯟ ꯏꯅꯥꯎꯅꯨꯄꯥ ꯂꯣꯏꯅꯅ ꯂꯩꯖꯔꯛꯄ ꯌꯥꯝ ꯈꯪ ꯍꯩꯕ, ꯃꯥꯅ ꯂꯥꯏꯕ꯭ꯔꯦꯔꯤꯌꯥꯟ ꯑꯣꯏꯕ, ꯃꯥꯅ ꯉꯥꯡꯉꯒ ꯐꯒꯗꯕꯅꯤ, ꯀꯩꯁꯨ ꯈꯪꯗꯕ ꯑꯩꯈꯣꯏꯅ ꯋꯥꯍꯩ ꯉꯥꯡꯉ ꯀꯩꯗꯧꯅꯤ? ꯃꯥꯒꯤ ꯋꯥꯍꯩ ꯇꯥꯕꯤꯅꯕ ꯃꯌꯥꯝ ꯉꯥꯏꯕꯤꯌꯨ꯫ ꯑꯗꯨꯒ ꯑꯩꯒꯤ ꯏꯄ꯭ꯋꯥ ꯁꯛꯆꯔꯕ ꯈꯦꯇ꯭ꯔꯤ ꯕꯤꯔꯥ ꯃꯌꯥꯝꯅ ꯈꯪꯕꯤꯔꯦ꯫ ꯃꯥ ꯌꯥꯝꯅ ꯑꯩꯈꯣꯏ ꯃꯅꯥ ꯃꯊꯨꯝ ꯌꯥꯝꯅ ꯐꯪꯉꯕ ꯑꯏꯕ, ꯃꯌꯥꯝꯅ ꯈꯪꯅꯔꯕ ꯏꯕꯨꯡꯉꯣ꯫ ꯑꯗꯨꯒ ꯑꯩꯈꯣꯏꯒꯤ ꯏꯕꯦꯝꯃ ꯁꯤꯂꯩꯃ, ꯑꯩ ꯌꯥꯝꯅ ꯅꯨꯡꯁꯤ꯫ ꯃꯥꯅ ꯉꯥꯡꯉꯝꯕꯗꯣ ꯑꯩꯈꯣꯏ ꯀꯪꯂꯩꯄꯥꯛ ꯊꯣꯟꯕ ꯈꯣꯠꯄ, ꯏꯃꯥ ꯂꯣꯟꯕꯨ ꯆꯥꯎꯈꯠꯄ ꯄꯥꯝꯕ, ꯑꯗꯣ ꯑꯩꯗꯤ ꯀꯌꯥꯁꯨ ꯈꯪꯅꯗꯦ꯫ ꯀꯣꯟꯅ ꯑꯃꯨꯛ ꯋꯥꯔꯤ ꯁꯥꯟꯅꯁꯤ꯫ ꯑꯩ ꯌꯥꯝ ꯅꯨꯡꯁꯤ꯫ ꯑꯗꯨꯅ ꯉꯁꯤꯁꯦ ꯑꯩꯈꯣꯏꯒꯤ ꯄꯕ꯭ꯂꯤꯛ ꯂꯥꯏꯕ꯭ꯔꯦꯔꯤ ꯂꯣꯌꯥꯂꯝ ꯁꯪꯂꯦꯟ ꯍꯣꯡꯕ ꯊꯧꯔꯝꯁꯤꯒꯤ ꯐꯣꯔꯃꯔ ꯆꯤꯌꯥꯔꯃꯦꯟ ꯑꯣꯏꯅ ꯂꯩꯔꯤꯕ ꯏꯆꯥꯅꯨꯄꯥ ꯁꯔꯠꯁꯦ, ꯀꯔꯤꯒꯤꯅꯣ ꯈꯪꯗꯦ, ꯃꯥꯁꯦ ꯑꯗꯨꯝ ꯁꯥꯍꯤꯇ꯭ꯌꯗ ꯑꯗꯨꯝ ꯎꯅꯩ ꯑꯩꯒ꯫ ꯃꯥꯅꯁꯨ ꯏꯃꯥ ꯍꯥꯏ, ꯏꯃꯥ ꯍꯥꯏꯔꯒ ꯑꯩꯕꯨ ꯑꯣꯏꯔꯒꯁꯨ ꯑꯗꯨꯝ ꯈꯣꯏꯔꯝꯃꯦ ꯑꯩꯉꯣꯟꯗ꯫ ꯑꯗꯨ ꯃꯥꯁꯦ ꯀꯅꯥꯅꯣ ꯀꯩꯅꯣꯁꯨ ꯈꯪꯗꯦ, ꯑꯩ ꯃꯥꯁꯦ ꯌꯥꯝ ꯅꯨꯡꯁꯤ, ꯌꯥꯝ ꯁꯤꯟꯁꯤꯌꯔ ꯑꯣꯏꯕ, ꯌꯥꯝ ꯅꯨꯡꯁꯤꯕ ꯑꯉꯥꯡꯅꯤ꯫ ꯑꯗꯣ ꯉꯁꯤ ꯃꯍꯥꯛꯅ ꯁꯤꯗ ꯃꯥꯒꯤ ꯋꯥꯍꯩ ꯈꯔ ꯍꯥꯏꯔꯝꯕꯁꯦ, ꯃꯁꯤ ꯌꯥꯝꯅ ꯊꯃꯣꯏ ꯌꯥꯝ ꯁꯣꯛꯏ, ꯌꯥꯝ ꯅꯨꯡꯉꯥꯏꯇꯦ꯫ ꯌꯥꯝꯅ ꯋꯥꯅ ꯍꯧꯔꯛꯄ ꯑꯉꯥꯡ ꯑꯃ ꯑꯣꯏꯔꯝꯃꯦ꯫ ꯑꯩꯗꯤ ꯑꯃꯠꯇ ꯈꯪꯗꯦ, ꯉꯁꯤ ꯃꯥꯅ ꯍꯥꯏꯔꯀꯥꯟꯗ ꯈꯪꯉꯤ꯫ ꯁꯥꯍꯤꯇ꯭ꯌꯒꯤ ꯊꯧꯔꯝ ꯈꯨꯗꯤꯡꯃꯛꯇ ꯃꯥꯒ ꯎꯅꯕ ꯈꯣꯠꯅꯕ, ꯑꯗꯨꯗꯒꯤ ꯍꯦꯟꯅ ꯃꯥꯁꯦ, ꯃꯥꯕꯨ ꯌꯥꯝꯅ ꯁꯤꯟꯁꯤꯌꯔ ꯑꯣꯏꯕ ꯑꯉꯥꯡ ꯑꯃ ꯎꯅꯕ꯫ ꯃꯥꯅꯁꯨ ꯑꯩ ꯎꯔꯀꯥꯟꯗ ꯏꯃꯥ ꯍꯥꯏꯅ ꯈꯣꯏꯔꯝꯕ, ꯁꯤꯗꯒꯤ ꯍꯦꯟꯅ ꯑꯝꯇ ꯈꯪꯗꯦ꯫ ꯑꯗꯣ ꯉꯁꯤꯗꯤ ꯌꯥꯝ ꯊꯃꯣꯏ ꯌꯥꯝꯅ ꯅꯨꯡꯉꯥꯏꯇꯕ, ꯊꯃꯣꯏ ꯀꯥꯏꯕ ꯈꯔ ꯃꯉꯣꯟꯗꯒꯤ ꯇꯥꯕ ꯐꯪꯉꯦ꯫ ꯌꯥꯝ ꯅꯨꯡꯉꯥꯏꯇꯦ꯫ ꯌꯥꯝꯅ ꯍꯧꯖꯤꯛꯇꯤ ꯅꯍꯥꯛ ꯑꯋꯥꯕ ꯂꯣꯏꯅ ꯀꯥꯎꯈ꯭ꯔꯦ꯫ ꯑꯗꯨꯅ ꯍꯧꯖꯤꯛ ꯐꯔꯁꯨ ꯐꯠꯇ꯭ꯔꯁꯨ ꯂꯥꯏꯕ꯭ꯔꯦꯔꯤ ꯑꯃ ꯂꯤꯡꯈꯠꯄ ꯉꯝꯖꯔꯦ꯫ ꯑꯗꯨꯅ ꯇꯨꯡ ꯇꯥꯔꯛꯄꯗ ꯅꯍꯥꯛꯀꯤ ꯌꯥꯏꯐꯕ ꯃꯪꯒꯣꯜ ꯑꯣꯏꯔꯅꯤ꯫ ꯑꯗꯨ ꯏꯁꯣꯔꯅ ꯅꯉꯣꯟꯗ ꯌꯥꯏꯐ ꯃꯪꯒꯣꯜ ꯄꯤꯅꯕ ꯑꯣꯏꯔꯁꯅꯨ ꯍꯥꯏꯅ ꯑꯩꯅ ꯊꯃꯣꯏ ꯁꯦꯡꯅ ꯏꯆꯥꯒꯤ ꯃꯪꯒꯣꯜ ꯅꯤꯖꯔꯤ꯫ ꯑꯗꯨꯒ ꯃꯍꯥꯛꯀꯤ ꯃꯆꯥꯅꯨꯄꯥꯗꯨꯁꯨ ꯌꯥꯝ ꯅꯨꯡꯁꯤ꯫ ꯍꯥꯏꯗꯤ ꯃꯥꯏ ꯅꯨꯄꯤ ꯁꯅꯥ ꯀꯥꯏꯕ ꯈꯣꯠꯄ, ꯃꯥꯒꯤ ꯀꯩꯅꯣꯗ ꯁꯅꯥ ꯁꯤꯖꯔꯤꯕ ꯈꯣꯠꯄ ꯇꯧꯔꯒ ꯍꯣꯠꯅꯕ ꯌꯥꯝ ꯅꯨꯡꯁꯤ꯫ ꯑꯗꯨꯅ ꯉꯁꯤꯗꯤ, ꯑꯗꯨꯒ ꯏꯕꯦꯝꯃ ꯁꯤꯂꯩꯃꯅ ꯑꯩꯈꯣꯏꯒꯤ ꯀꯪꯂꯩꯄꯥꯛꯀꯤ ꯃꯔꯝꯗ ꯏꯃꯥꯂꯣꯟ ꯆꯥꯎꯈꯠꯄ ꯄꯥꯝꯃꯛꯄ, ꯑꯗꯨꯝꯕꯒꯤ ꯍꯥꯏꯔꯝꯕ ꯃꯍꯥꯛꯄꯨꯁꯨ ꯊꯥꯒꯠꯆꯔꯤ꯫ ꯑꯗꯨꯒ ꯑꯩꯒꯤ ꯕꯤꯔꯒꯤ ꯃꯔꯝꯗꯁꯨ ꯑꯩꯅ ꯍꯥꯏꯐꯦꯠ, ꯃꯥ ꯌꯥꯝꯅ ꯂꯥꯏꯔꯤꯛ ꯂꯥꯏꯁꯨ ꯈꯪꯕ, ꯌꯥꯝꯅ ꯐꯪꯉꯕ, ꯁꯥꯍꯤꯇ꯭ꯌ ꯑꯦꯀꯥꯗꯃꯤ ꯑꯦꯋꯥꯔꯗ ꯐꯪꯉꯕ, ꯃꯍꯥꯛꯀꯤ ꯑꯩꯅ ꯃꯥꯏ ꯂꯥꯏꯔꯤꯛ ꯄꯥꯕꯁꯦ ꯗꯤꯁꯀ꯭ꯔꯤꯞꯁꯟꯁꯦ ꯑꯁꯨꯛꯀꯤ ꯃꯇꯤꯛ ꯐꯖꯅ ꯊꯥꯏ꯫ ꯃꯥꯏ ꯗꯤꯁꯀ꯭ꯔꯤꯞꯁꯟꯁꯦ ꯄꯥꯕꯗꯗ ꯑꯩꯁꯦ ꯄꯦꯜꯂꯦ ꯑꯗꯨꯝ꯫ ꯁꯨꯃꯥꯏꯅ ꯌꯥꯝ ꯑꯍꯩꯕ ꯃꯌꯥꯝꯁꯨ ꯁꯛꯈꯪꯅꯔꯕ ꯏꯕꯨꯡꯉꯣꯗꯁꯨ ꯈꯔ ꯍꯥꯏꯕꯤꯈ꯭ꯔꯦ꯫ ꯑꯗꯨꯒ ꯑꯩꯁꯦ ꯃꯌꯥꯝ ꯂꯥꯛꯄꯤꯔꯤꯕ ꯃꯌꯥꯝꯁꯦ ꯁꯤꯁꯨ ꯑꯝꯇ ꯍꯥꯏꯍꯧꯗ꯭ꯔꯦ꯫ ꯑꯗꯨꯒ ꯑꯩ ꯌꯥꯝ ꯅꯨꯡꯁꯤꯕ ꯑꯃꯅ, ꯑꯩꯒꯤ ꯂꯩꯀꯥꯏꯒꯤ ꯏꯅꯥꯎꯅꯨꯄꯤ ꯑꯃ, ꯃꯥꯅ ꯐꯣꯟ ꯇꯧꯔꯛꯑꯦ ꯑꯌꯨꯛꯇ, "ꯏꯆꯦ, ꯑꯩ ꯂꯥꯛꯇꯣꯏꯅꯤ" ꯍꯥꯏ꯫ ꯑꯩ ꯊꯥꯖꯗꯦ, ꯑꯗꯨꯕꯨ ꯂꯥꯏꯁ꯭ꯔꯝ ꯕꯤꯔꯣꯃꯣꯂꯥ ꯃꯍꯥꯛꯀꯤ ꯀꯩꯅꯣꯗꯨ ꯁꯨꯝ ꯃꯥꯏ ꯃꯄꯥꯕꯨꯡꯗꯨꯁꯨ ꯌꯥꯝꯅ ꯅꯨꯡꯁꯤꯕ ꯑꯩꯈꯣꯏꯒꯤ ꯏꯄ꯭ꯋꯥ ꯑꯃꯅꯤ꯫ ꯑꯗꯨ ꯃꯥꯁꯨ ꯐꯝ ꯂꯩꯔꯝꯃꯦ, ꯌꯥꯝ ꯅꯨꯡꯁꯤ꯫ ꯁꯤꯗꯩꯗ ꯏꯆꯦ ꯂꯥꯛꯀꯅꯤ ꯍꯥꯏꯔꯒ ꯌꯧꯔꯛꯄꯁꯦ ꯅꯍꯥꯛꯄꯨꯁꯨ ꯏꯆꯦꯅ ꯌꯥꯝꯅ ꯅꯨꯡꯁꯤꯅ ꯌꯦꯡꯖꯔꯤ꯫ ꯁꯤꯗꯒꯤ ꯁꯨꯃꯥꯏꯅ ꯁꯥꯍꯤꯇ꯭ꯌꯕꯨ ꯅꯨꯡꯁꯤꯕ ꯄꯨꯝꯅꯃꯛ ꯁꯨꯞꯆꯤꯟꯖꯔꯒ ꯑꯩꯅ ꯄꯨꯝꯅꯃꯛꯄꯨ ꯈꯨꯔꯨꯝꯖꯔꯤ꯫ ꯑꯗꯣ ꯑꯩ ꯁꯤꯗ ꯀꯌꯥ ꯊꯣꯏꯗꯣꯛꯅ ꯉꯥꯡꯅꯤꯡꯉꯥꯏꯁꯨ ꯂꯩꯖꯗꯦ꯫ ꯑꯗꯨꯒ ꯂꯥꯏꯕ꯭ꯔꯦꯔꯤ ꯑꯃ ꯂꯤꯡꯈꯠꯄ ꯍꯥꯏꯕꯁꯤꯗꯤ ꯑꯐꯕ ꯈꯣꯡꯊꯥꯡꯅꯤ꯫ ꯑꯩꯁꯨ ꯑꯩꯅ ꯅꯍꯥ ꯑꯣꯏꯔꯤꯉꯩ ꯍꯥꯏꯇꯥꯔꯦ, ꯃꯗꯨꯗ ꯑꯩꯁꯨ ꯁꯨꯝꯕꯩ ꯃꯪꯂꯥꯟ ꯑꯃ ꯃꯪꯉꯝꯃꯤ꯫ ꯑꯗꯨꯒ ꯈꯨꯗꯣꯡꯆꯥꯕꯁꯨ ꯌꯥꯝ ꯐꯪꯉꯝꯃꯤ ꯁꯤꯒꯤ꯫ ꯑꯗ ꯑꯩꯁꯦ ꯃꯤ ꯑꯣꯏꯗꯦꯕ ꯌꯥꯝꯅ꯫ ꯑꯗꯨꯅ ꯑꯩꯁꯦ ꯅꯨꯄꯤ ꯁꯣꯛꯆꯕ ꯍꯥꯏꯇꯥꯔꯦ꯫ ꯑꯩꯅ ꯀꯩꯅꯣꯝ ꯅꯤꯡꯕꯁꯦ, ꯑꯁꯦ ꯑꯩ ꯄꯥꯡꯕꯁꯨ ꯉꯝꯗꯦꯕ꯫ ꯑꯗꯨꯅ ꯑꯩꯁꯨ ꯌꯥꯝ ꯀꯟꯅ ꯍꯣꯠꯅꯖꯔꯝꯕꯅꯤ꯫ ꯑꯗꯨꯒꯤ ꯃꯊꯛꯇ ꯑꯩꯈꯣꯏꯒꯤ ꯀꯩꯅꯣꯗ, ꯀꯜꯀꯇꯥꯗ ꯗꯥꯛꯇꯔ ꯅꯔꯟꯅ ꯑꯥꯔꯠ ꯑꯦꯟ ꯀꯜꯆꯔꯒꯤ ꯃꯤꯅꯤꯁꯇꯔ ꯑꯣꯏꯔꯤꯉꯩ ꯃꯇꯝꯁꯤꯗꯩꯁꯤꯗ ꯂꯥꯏꯕ꯭ꯔꯦꯔꯤꯒꯤ ꯃꯤ ꯃꯌꯥꯝꯁꯦ, ꯔꯥꯖꯥ ꯔꯥꯝ ꯃꯣꯍꯟ ꯔꯣꯏꯒꯤ ꯂꯥꯏꯕ꯭ꯔꯦꯔꯤꯒꯤ ꯃꯌꯥꯝꯁꯦ, ꯑꯩ ꯃꯁꯛ ꯊꯣꯛꯄ ꯃꯤ ꯃꯌꯥꯝꯁꯦ ꯑꯩꯒ ꯇꯤꯟꯅꯕ ꯐꯪꯖꯩꯕ, ꯎꯅꯖꯕ꯫ ꯑꯗꯨ ꯑꯩꯁꯦ ꯀꯔꯤꯒꯤꯅꯣ ꯈꯪꯗꯦ, ꯃꯌꯥꯝꯅꯗꯤ ꯌꯥꯝ ꯅꯨꯡꯁꯤꯕꯤꯌꯦꯕ ꯑꯩꯁꯦ ꯎꯕꯗ꯫ ꯑꯗꯨ ꯃꯥꯅ ꯍꯥꯏꯌꯦꯕ, "ꯑꯩ ꯅꯪꯒꯤ ꯀꯩꯅꯣ ꯑꯃ, ꯂꯥꯏꯕ꯭ꯔꯦꯔꯤ ꯑꯃ ꯅꯪ ꯂꯤꯡꯈꯠꯀꯦꯁꯨ ꯃꯇꯦꯡ ꯄꯥꯡꯉꯛꯀꯦ, ꯑꯗꯨꯒ ꯅꯪ ꯊꯕꯛ ꯈꯔ ꯇꯧꯔꯣ, ꯑꯗꯨ ꯑꯩ ꯑꯗꯨꯝ ꯊꯥ ꯈꯨꯗꯤꯡꯒꯤ ꯂꯨꯄꯥ 10,000 10 ꯄꯤꯔꯛꯀꯦ, ꯑꯉꯥꯡꯁꯤꯡꯒꯤ ꯂꯥꯏ ꯌꯦꯛꯄꯅꯤ ꯈꯪꯗꯦ, ꯑꯃꯅꯤ ꯈꯪꯗꯦ, ꯅꯪ ꯈꯔ ꯁꯤꯜꯂꯨ꯫ ꯑꯗꯨ ꯑꯩ ꯌꯥꯝ ꯊꯨꯅ, ꯌꯥꯝ ꯀꯨꯏꯗꯅ ꯃꯅꯤꯄꯨꯔꯗ ꯊꯣꯔꯛꯀꯅꯤ꯫ ꯑꯗꯨ ꯑꯩ ꯅꯪꯒꯤ ꯁꯨꯝ ꯌꯦꯡꯕ, ꯅꯪꯁꯦ ꯆꯥꯛ ꯏꯟꯁꯥꯡ ꯊꯣꯡꯕ ꯌꯥꯝ ꯍꯩꯔꯝꯒꯗꯧ ꯃꯥꯜꯂꯤ" ꯍꯥꯏꯌꯦꯕ ꯃꯥꯅ꯫ ꯑꯗꯨ ꯑꯩ ꯍꯩꯁꯨ ꯌꯥꯝ ꯍꯩꯌꯦꯕ ꯑꯩ ꯆꯥꯛ ꯏꯟꯁꯥꯡ ꯊꯣꯡꯕꯁꯦ꯫ ꯑꯩ ꯏꯆꯤꯜ ꯏꯅꯥꯎ 10ꯅꯤ꯫ ꯑꯗꯨꯅ ꯑꯩꯅ ꯏꯆꯤꯜ ꯏꯅꯥꯎ ꯃꯌꯥꯝꯁꯦ ꯍꯣꯠꯅꯕꯗ, ꯑꯗꯨ ꯆꯥꯛ ꯏꯟꯁꯥꯡ ꯊꯣꯡꯕ ꯌꯥꯝ ꯍꯩꯔꯛꯑꯦꯕ ꯑꯩꯁꯦ꯫ ꯑꯗꯨ ꯃꯥꯅ ꯑꯗꯨꯃꯥꯏꯅ ꯍꯥꯏꯔꯛꯑꯦ, "ꯅꯪ ꯆꯥꯛ ꯏꯟꯁꯥꯡ ꯊꯣꯡꯕ ꯌꯥꯝ ꯆꯥꯅꯤꯡꯉꯦ, ꯑꯩ ꯅꯣꯏꯗ ꯆꯥꯛ ꯆꯥꯒꯦ", ꯃꯁꯥꯅ ꯍꯥꯏꯔꯛꯏꯅꯦ ꯍꯥꯏꯁꯦ꯫ ꯑꯗꯨ ꯑꯩꯁꯦꯅꯦ ꯄꯥꯡꯗꯕꯅ ꯇꯧ ꯂꯩꯌꯦꯕ꯫ ꯑꯗꯒꯤ ꯀꯣꯟꯅꯊꯪꯗ ꯃꯅꯤꯄꯨꯔ ꯂꯥꯛꯑꯒ ꯍꯥꯏ ꯍꯥꯏꯅ ꯃꯥꯁꯦ ꯊꯥ ꯑꯃꯅꯤ ꯂꯩꯔꯒ ꯊꯣꯔꯛꯑꯦꯕ ꯃꯥꯁꯦ ꯃꯅꯤꯄꯨꯔꯗ꯫ ꯑꯗꯨ ꯅꯔꯒ ꯑꯩꯈꯣꯏꯒꯤ ꯃꯅꯤꯄꯨꯔ ꯔꯥꯏꯐꯜꯒꯤ ꯀꯩꯅꯣꯗꯣ, ꯍꯣꯜ ꯑꯃ ꯂꯩꯕꯗꯣ, ꯑꯗꯨꯗꯩꯗ ꯐꯪꯁꯟ ꯑꯃ ꯇꯧꯋꯦ꯫ ꯑꯗ ꯃꯥꯁꯦ ꯂꯥꯛꯑꯦ, ꯊꯦꯡꯅꯔꯦꯕ ꯑꯩꯒ꯫ ꯊꯦꯡꯅꯕꯁꯦ ꯃꯥꯁꯦ ꯑꯩꯉꯣꯟꯗ ꯁꯨꯝ ꯌꯦꯡꯉꯦ, ꯑꯩꯁꯨ ꯌꯦꯡꯉꯦ꯫ ꯑꯗꯨꯒ ꯀꯩꯝꯇ ꯑꯩꯅꯅꯦ, "ꯑꯁ, ꯅꯃꯁꯇꯦ" ꯑꯗꯨꯁꯨ ꯑꯝꯇ ꯇꯧꯗꯦ, ꯉꯥꯡꯁꯨ ꯉꯥꯡꯗꯦ ꯑꯩꯁꯦ꯫ ꯑꯗꯒꯤ ꯅꯔꯅ ꯍꯥꯏꯌꯦꯕ, "ꯑꯁ, ꯁꯤꯒꯤ ꯃꯅꯤꯄꯨꯔꯒꯤ ꯑꯗꯨ ꯔꯥꯏꯇꯔꯅꯤ, ꯑꯗꯨꯅꯦ ꯑꯩꯈꯣꯏ ꯀꯜꯀꯇꯥꯗ ꯂꯥꯛꯑꯝꯕꯅꯤ" ꯍꯥꯏ꯫ "ꯑꯦ, ꯑꯩ ꯈꯪꯉꯦ, ꯑꯩ ꯈꯪꯉꯦ"꯫ ꯑꯗꯒꯤ "I know her" ꯀꯥꯏꯅ ꯇꯧꯔꯛꯑꯦꯕ꯫ ꯑꯗꯨ ꯑꯩꯁꯤꯅ ꯁꯨꯝ ꯊꯥꯞꯇꯣꯛꯄ, ꯁꯨꯝ ꯊꯥꯞꯇꯣꯛꯄ꯫ ꯑꯗꯨ ꯀꯌꯥꯝ ꯄꯥꯡꯈꯤꯗ꯭ꯔꯒꯦ ꯌꯦꯡꯉꯨ ꯑꯩꯁꯦ꯫ ꯁꯨꯃꯥꯏꯅ ꯇꯧꯗꯅ ꯑꯩꯁꯦ ꯆꯥꯟꯁꯁꯦ ꯅꯥꯟꯊꯣꯛꯈ꯭ꯔꯦ꯫ ꯑꯗꯩ ꯀꯣꯟꯊꯪꯅ ꯑꯃꯨꯛ ꯂꯥꯏꯔꯤꯛꯀ ꯈꯔ ꯏ ꯈꯣꯠ ꯇꯧꯔꯒ ꯑꯩꯈꯣꯏꯒꯤ ꯃꯅꯤꯄꯨꯔꯒꯤ ꯁꯤꯗꯩꯁꯤꯗ ꯀꯩꯅꯣ ꯇꯧꯕ, ꯂꯥꯏꯔꯤꯛ ꯊꯥꯒꯠꯄ ꯈꯣꯠꯀꯠꯄ ꯔꯥꯖꯥ ꯔꯥꯝꯃꯣꯍꯟ ꯔꯣꯏ ꯇꯧꯕꯁꯦ, ꯁꯤꯗ ꯑꯩꯈꯣꯏ ꯂꯥꯏꯕ꯭ꯔꯦꯔꯤꯌꯥꯟ ꯁꯤꯡꯁꯤꯅꯁꯨ ꯑꯩꯁꯦ ꯌꯥꯝ ꯂꯨꯅ ꯇꯧꯋꯦꯕ, ꯏꯆꯦ ꯑꯃ, ꯏꯆꯦ ꯑꯃ ꯑꯗꯨꯗ ꯑꯣꯏꯅ꯫ ꯑꯗꯨ ꯃꯣꯏ ꯍꯥꯏꯌꯦꯕ, "ꯂꯥꯏꯕ꯭ꯔꯦꯔꯤ ꯑꯃꯗꯤ ꯑꯩꯈꯣꯏ ꯂꯩꯔꯤꯉꯩꯁꯤꯗ ꯂꯩꯍꯧꯔꯣꯗꯅ, ꯑꯗꯨ ꯅꯁꯥꯒꯤ ꯌꯨꯝ ꯃꯆꯤ ꯑꯃꯗ ꯇꯧꯔꯒ ꯑꯗꯨꯝ ꯑꯣꯏꯕ ꯌꯥꯏ꯫ ꯑꯗꯨꯒ ꯑꯗꯨ ꯄꯥꯡꯊꯣꯛꯑꯣ ꯂꯥꯏꯕ꯭ꯔꯦꯔꯤꯒꯤ ꯑꯣꯏꯅꯅꯕ꯫ ꯑꯗꯨꯒ ꯑꯜꯃꯤꯔꯥ ꯀꯔꯤ ꯀꯔꯤ ꯂꯥꯏꯔꯤꯛ ꯃꯌꯥꯝ ꯂꯣꯏꯅ ꯍꯣꯟꯊꯔꯛꯑꯒꯦ꯫ ꯑꯗꯣ ꯂꯨꯄꯥ 4000 ꯈꯛꯇꯪ ꯄꯤꯌꯨ꯫ ꯃꯁꯤ ꯑꯗꯨꯝ ꯍꯥꯏꯗꯣꯛꯑꯦꯀꯣ ꯃꯌꯥꯝꯗ, ꯀꯨꯏꯈ꯭ꯔꯕꯅꯤꯅ ꯌꯥꯔꯦꯕ, ꯆꯍꯤ 50ꯃꯨꯛꯀꯤ ꯃꯃꯥꯡꯒꯤ ꯋꯥꯅꯤ꯫ ꯑꯗ ꯄꯩꯁꯥ ꯈꯔ ꯄꯤꯌꯨ, ꯆꯥꯛꯁꯨ ꯀꯧꯔꯣ ꯑꯩꯈꯣꯏ ꯑꯅꯤ, ꯑꯗꯨꯒ ꯇꯧꯔꯝꯃꯒꯦ ꯍꯥꯏꯌꯦꯕ꯫ ꯑꯗꯣ ꯑꯩꯅ ꯑꯩꯈꯣꯏ ꯅꯨꯄꯥꯗ ꯍꯥꯏꯕꯗ ꯃꯥꯗꯤ ꯀꯌꯥ ꯏꯟꯇꯔꯦꯁ ꯂꯩꯇꯦ, ꯀꯔꯤꯝꯇ ꯃꯥ ꯁꯥꯍꯤꯇ꯭ꯌꯒꯤꯒ ꯃꯔꯤ ꯂꯩꯅꯗꯦꯕ, ꯑꯩꯒꯤ ꯑꯣꯄꯣꯖꯤꯠꯅꯦꯕ, ꯏꯟꯇꯔꯦꯁ ꯂꯩꯇꯦꯕ ꯀꯔꯤꯝꯇ꯫ ꯑꯗꯣ ꯑꯩꯅ ꯍꯥꯏ, ꯃꯥꯅ, "ꯑꯦꯁ, ꯀꯩꯅꯣ, ꯅꯨꯄꯥ ꯑꯣꯏꯔ ꯆꯥꯛꯀꯧꯕ꯭ꯔꯥ ꯈꯣꯠꯄ꯭ꯔꯥ" ꯀꯥꯏꯅ ꯇꯧꯋꯦꯕ꯫ ꯑꯗꯒꯤ ꯑꯩꯁꯦ ꯀꯤꯈꯤꯗꯅ ꯍꯥꯏꯕ ꯑꯗꯨꯝ ꯇꯣꯛꯈ꯭ꯔꯦ꯫ ꯁꯨꯃꯥꯏꯅ ꯇꯧꯗꯅ ꯑꯩꯁꯦ ꯄꯥꯡꯗꯕ ꯑꯃ ꯑꯣꯏ꯫ ꯑꯗꯨꯅ ꯑꯩꯅ ꯍꯧꯒꯠꯂꯛꯏꯕ ꯑꯉꯥꯡꯁꯤꯡ, ꯏꯄ꯭ꯋꯥꯁꯤꯡ, ꯏꯆꯥꯁꯤꯡꯁꯤꯗ ꯍꯥꯏꯒꯗꯕꯁꯦ, ꯅꯊꯧꯅꯥ ꯂꯩꯌꯨ, ꯇꯧꯒꯦꯅ ꯈꯟꯕꯗꯣ ꯑꯗꯨꯝ ꯇꯧ ꯍꯥꯏꯕ꯫ ꯑꯩꯅ ꯍꯨꯔꯥꯟꯕ ꯀꯩꯗꯧꯕ ꯅꯠꯇꯦ, ꯑꯗꯒꯤ ꯐꯅꯅꯕ ꯇꯧꯕ ꯊꯕꯛꯁꯦ ꯑꯩꯅ ꯀꯩꯗꯧꯕꯩ ꯀꯤꯗꯣꯏꯅꯣꯕ? ꯑꯗꯨꯅ ꯑꯩꯗꯤ ꯑꯗꯨꯝ ꯀꯤꯔꯛꯄꯅꯤꯅ ꯃꯤ ꯑꯣꯏꯗꯦꯕ꯫ ꯑꯩꯒꯤ ꯃꯤ ꯑꯣꯏꯗꯕꯒꯤ ꯀꯩꯅꯣ ꯑꯣꯏꯅ ꯑꯃ ꯂꯝꯐꯥꯡ ꯑꯃꯗ ꯑꯃꯨꯛ ꯆꯠꯈꯤꯗꯣꯔꯦ꯫ ꯑꯗꯨꯅ ꯌꯥꯝ ꯐꯩ, ꯂꯥꯏꯕ꯭ꯔꯦꯔꯤ ꯍꯥꯏꯕꯁꯦ ꯌꯥꯝꯅ ꯀꯥꯟꯅꯩ꯫ ꯑꯗꯣ ꯑꯩꯈꯣꯏꯗꯤ ꯂꯥꯏꯔꯤꯛꯁꯨ ꯏꯄꯥ ꯄꯥꯗꯦ, ꯑꯩꯈꯣꯏꯅ ꯏꯔꯤꯁꯦ ꯋꯥꯈꯜꯗ ꯈꯔ ꯂꯥꯛꯄꯗ ꯏꯕꯒꯤ ꯋꯥꯅꯤ꯫ ꯑꯗꯣ ꯃꯌꯥꯝ ꯑꯩꯈꯣꯏꯁꯤꯗ ꯄ꯭ꯔꯤꯌꯣꯕ꯭ꯔꯇꯣ ꯇꯣꯝꯕ, ꯑꯗꯒꯤ ꯏꯕꯨꯡꯉꯣ ꯕꯤꯔ ꯍꯣꯏ ꯂꯩꯔꯤꯕ ꯈꯣꯠꯂꯤꯕ ꯃꯌꯥꯝꯁꯦ, ꯃꯁꯤꯗꯤ ꯃꯣꯏ ꯂꯥꯏꯔꯤꯛ ꯌꯥꯝ ꯄꯥꯏꯌꯦꯕ꯫ ꯑꯩꯈꯣꯏ ꯕꯤꯔꯦꯟꯁꯨ ꯉꯥꯏꯔꯦ꯫ ꯑꯩꯈꯣꯏꯗꯤ ꯂꯥꯏꯔꯤꯛ ꯑꯝꯇ ꯄꯥꯗꯦ, ꯑꯝꯇ ꯂꯥꯏꯔꯤꯛ ꯁꯨꯡꯄꯥ ꯄꯥꯗꯅ ꯋꯥꯈꯜꯗ ꯂꯥꯛꯄ ꯈꯔ ꯄꯨꯏꯗ ꯏꯊꯣꯛꯄꯅꯦꯕ꯫ ꯑꯗꯨꯅꯗꯤ ꯂꯥꯏꯔꯤꯛ ꯄꯥꯕ ꯗꯔꯀꯥꯔ ꯑꯣꯏ꯫ ꯑꯐꯕ ꯔꯥꯏꯇꯔ ꯑꯃ ꯑꯣꯏꯒꯦ ꯍꯥꯏꯔꯗꯤ ꯂꯥꯏꯔꯤꯛ ꯄꯥꯕ ꯗꯔꯀꯥꯔ ꯑꯣꯏ꯫ ꯑꯗꯒꯤ ꯅꯣꯂꯦꯖ ꯌꯥꯝꯅ ꯂꯩꯒꯦ ꯍꯥꯏꯔꯗꯤ ꯂꯥꯏꯔꯤꯛ ꯄꯥꯕ ꯗꯔꯀꯥꯔ ꯑꯣꯏ꯫ ꯑꯗꯨꯅ ꯃꯐꯝ ꯃꯐꯝ ꯈꯨꯗꯤꯡꯃꯛꯇ ꯄꯕ꯭ꯂꯤꯛ ꯂꯥꯏꯕ꯭ꯔꯦꯔꯤ ꯑꯃ ꯂꯤꯡꯈꯠꯄ ꯍꯥꯏꯕꯁꯦ ꯇꯉꯥꯏ ꯐꯗ꯭ꯔꯕꯅꯤ꯫ ꯌꯥꯝ ꯐꯩ ꯏꯕꯨꯡꯉꯣ꯫ ꯊꯦꯡꯉꯁꯨ ꯊꯦꯡꯅ ꯃꯇꯝꯁꯤꯗ ꯏꯕꯨꯡꯉꯣꯒ ꯊꯦꯡꯅꯖꯕ ꯁꯥꯔ ꯀꯩꯅꯣꯅ, ꯃꯥꯅ ꯁꯥꯔ ꯁꯂꯥꯝꯅ ꯇꯧꯔꯛꯏꯕꯁꯦ ꯑꯩꯅ ꯌꯥꯝ ꯊꯥꯒꯠꯆꯅꯤꯡꯉꯤ꯫ ꯁꯤꯒꯨꯝꯕ ꯑꯐꯕꯁꯦ ꯃꯁꯤ ꯃꯤ ꯈꯨꯗꯤꯡꯃꯛꯀꯤ ꯊꯃꯣꯏꯗ ꯂꯩꯗꯅ ꯂꯥꯏꯕ꯭ꯔꯦꯔꯤ ꯂꯤꯡꯈꯠꯄꯒꯤ ꯋꯥꯈꯜꯁꯦ ꯃꯁꯤ ꯃꯌꯥꯝꯗ ꯂꯩꯕꯤꯌꯨ ꯍꯥꯏꯕ ꯋꯥꯍꯩꯁꯦ ꯃꯁꯤ ꯑꯃꯇꯪ ꯍꯥꯏꯖꯔꯒ ꯑꯩ ꯂꯣꯏꯁꯤꯟꯖꯔꯒꯦ꯫ ꯑꯗꯣ ꯃꯊꯪꯗ ꯈꯣꯝꯗꯣꯟꯅ ꯉꯥꯡꯕ ꯑꯃꯨꯛ ꯇꯥꯕꯤꯔꯁꯤ꯫ ꯑꯗꯨꯒ ꯑꯩꯁꯦ ꯁꯤꯒꯤ ꯑꯩꯈꯣꯏꯒꯤ ꯉꯁꯤꯒꯤ ꯂꯥꯡꯉꯤꯕ ꯈꯣꯠꯂꯤꯕꯁꯤꯒꯤꯗꯃꯛꯇ ꯂꯨꯄꯥ 5000 ꯈꯛꯇꯪ ꯀꯠꯆꯔꯝꯒꯦ꯫ ꯌꯥꯝꯅꯗꯤ ꯀꯠꯆꯅꯤꯡꯉꯤ, ꯂꯩꯖꯗ꯭ꯔꯕ ꯄꯦꯟꯁꯤꯟꯅꯔꯅꯤꯅ꯫ ꯂꯣꯌꯥꯂꯝ ꯄꯕ꯭ꯂꯤꯛ ꯂꯥꯏꯕ꯭ꯔꯦꯔꯤ ꯍꯥꯏꯕ ꯑꯁꯤꯒꯤ ꯃꯇꯥꯡꯁꯤꯗ ꯑꯩꯈꯣꯏꯅ ꯉꯁꯤ ꯏꯅꯣꯒꯔꯦꯜ ꯐꯪꯁꯟ ꯑꯃ ꯇꯧꯕꯁꯦ, ꯃꯁꯤꯗ ꯂꯦꯡꯁꯤꯟꯕꯤꯔꯛꯏꯕ ꯌꯥꯝꯅ ꯃꯁꯛ ꯅꯥꯏꯕ ꯃꯤ ꯉꯥꯛꯇ ꯑꯣꯏꯅ ꯇꯧꯏ꯫ ꯌꯥꯝ ꯅꯨꯡꯉꯥꯏ꯫ ꯇꯁꯦꯡꯕꯗꯤ ꯑꯩꯈꯣꯏꯒꯤ ꯃꯅꯤꯄꯨꯔꯁꯤ ꯅꯤꯡꯊꯧ ꯄꯥꯜꯂꯤꯉꯩ ꯃꯇꯝꯗ ꯌꯥꯝꯅ ꯏꯪꯅ ꯆꯤꯛꯅ ꯃꯅꯤꯡ ꯇꯧꯅ ꯂꯩꯖꯔꯝꯕ ꯄ꯭ꯔꯖꯥ ꯑꯣꯏꯅ ꯇꯧꯕ ꯑꯗꯨꯒꯤ ꯈꯨꯅꯨꯡꯉꯥꯏꯗꯣ ꯑꯩꯈꯣꯏꯅ ꯗꯣꯀꯨꯃꯦꯟ ꯀꯌꯥ ꯊꯦꯡꯅꯔꯨꯕꯗꯨꯗꯒꯤ ꯑꯩꯈꯣꯏꯅ ꯈꯪꯕ ꯉꯝꯃꯤ꯫ ꯃꯗꯨꯗꯤ ꯑꯩꯈꯣꯏꯒꯤ ꯏꯄꯥ ꯏꯄꯨꯁꯤꯡꯅ ꯑꯗꯨꯛꯀꯤ ꯃꯇꯤꯛ ꯋꯥꯅ ꯁꯦꯝꯒꯠꯆꯔꯛꯄ ꯏꯔꯝꯗꯝ ꯑꯁꯦ ꯃꯤꯒꯤ ꯂꯝꯗ ꯇꯥꯡꯖꯔꯒ ꯂꯩꯕꯗꯧꯅ ꯅꯨꯡꯉꯥꯏꯇꯕ ꯑꯃ ꯐꯤꯜ ꯇꯧꯕꯗꯣ, ꯃꯗꯨ ꯌꯥꯝꯅ ꯅꯨꯡꯉꯥꯏꯖꯗꯕꯗꯒꯤ ꯃꯇꯝ ꯈꯔ ꯑꯩꯈꯣꯏꯒꯤ ꯃꯅꯤꯄꯨꯔꯒꯤ ꯄ꯭ꯔꯖꯥꯒꯤꯗꯃꯛꯇ ꯋꯥꯕꯤꯗꯨꯅ ꯌꯥꯝꯅ ꯆꯦꯟ ꯆꯣꯡ ꯇꯧꯕꯤꯔꯝꯕ ꯀꯩꯅꯣꯀ ꯑꯩꯈꯣꯏꯒꯤ ꯁꯅꯥ ꯌꯥꯏꯃꯅ ꯉꯁꯤꯒꯤ ꯆꯤꯐ ꯒꯦꯁꯀꯤ ꯇꯥꯡꯕꯟꯗ ꯂꯦꯡꯁꯤꯟꯕꯤꯕ, ꯑꯗꯨꯒ ꯑꯩꯈꯣꯏꯒꯤ ꯀꯣꯂꯝꯒꯤ ꯄ꯭ꯔꯦꯁꯤꯗꯦꯟꯠ ꯁꯤꯜꯂꯩꯃ, ꯃꯁꯤꯗ ꯑꯩꯗꯤ ꯐꯔꯁꯨ ꯐꯠꯇ꯭ꯔꯁꯨ ꯍꯧꯖꯤꯛꯀꯤ ꯂꯥꯏꯕ꯭ꯔꯦꯔꯤ ꯍꯥꯏꯕꯁꯤꯒ ꯁꯨꯝ ꯁꯨꯝ ꯂꯣꯏꯅꯔꯛꯄꯁꯤꯗ ꯀꯗꯥꯏꯗ ꯀꯔꯤ ꯀꯃꯥꯏꯅ ꯇꯧꯔꯀꯥꯟꯗꯨꯗ ꯑꯁꯦꯡꯕ ꯅꯣꯂꯦꯖ ꯄꯤꯒꯗꯒꯦ ꯍꯥꯏꯕꯒꯤ ꯋꯥꯈꯜꯂꯣꯟꯗꯨꯗ ꯑꯗꯨꯝ ꯇꯧꯈꯤꯕꯗꯨꯗꯒꯤ ꯀꯣꯂꯝꯒꯤ ꯄ꯭ꯔꯦꯁꯤꯗꯦꯟꯠꯁꯤꯗ ꯁꯤꯜꯂꯩꯃ ꯑꯃꯨꯛ ꯂꯩꯃ ꯑꯃꯨꯛ ꯇꯧꯕꯁꯦ, ꯑꯁꯤ ꯍꯟꯖꯟꯕꯗꯧ ꯇꯧꯕꯁꯦ ꯅꯨꯡꯉꯥꯏꯇꯦ꯫ ꯁꯤꯜꯂꯩꯃꯁꯤꯅ ꯁꯐꯤꯁꯦꯟ ꯑꯣꯏꯕꯗꯧ ꯇꯧꯋꯦ꯫ ꯁꯤꯜꯂꯩꯃꯅ ꯐꯖꯕꯁꯨ ꯍꯦꯜꯂꯦ꯫ ꯁꯤꯜꯂꯝ ꯁꯤꯟꯊꯥ ꯌꯥꯝꯅ ꯍꯩꯕꯗꯨꯒꯤ ꯁꯤꯜꯂꯩꯃ ꯍꯥꯏꯈꯤꯕꯗꯨꯅ ꯍꯦꯟꯅ ꯐꯖꯕ, ꯑꯗꯨꯗ ꯂꯩꯃ ꯇꯞꯁꯜꯂꯨꯕꯁꯤꯅ ꯑꯃꯨꯛꯁꯨ ꯍꯟꯅ ꯔꯤꯄꯤꯇꯦꯁꯟꯗꯧꯅ ꯇꯧꯕ ꯑꯃꯁꯨ ꯐꯥꯎꯏ꯫ ꯑꯗꯒꯤꯗꯤ ꯑꯣꯖꯥ ꯏꯟꯗꯤꯔꯥ, ꯊꯧꯕꯥꯜ ꯃꯥꯏꯀꯩꯒꯤ ꯁꯥꯍꯤꯇ꯭ꯌꯗ ꯈꯤꯇꯪ ꯈꯨꯃꯥꯡ ꯆꯥꯎꯁꯤꯜꯂꯤꯕꯁꯤꯗꯤ ꯑꯩꯈꯣꯏꯒꯤ ꯑꯣꯖꯥ ꯏꯟꯗꯤꯔꯥꯒꯤ ꯃꯇꯨꯡ ꯏꯟꯕꯅꯤ ꯍꯥꯏꯕꯗ ꯍꯥꯏꯃꯟꯕ ꯊꯣꯛꯂꯣꯏ꯫ ꯑꯗꯒꯤ ꯑꯣꯖꯥ ꯈꯦꯇ꯭ꯔꯤꯕꯤꯔꯥ, ꯑꯩꯈꯣꯏꯒꯤ ꯂꯣꯌꯥꯂꯝꯒꯤ ꯈ꯭ꯋꯥꯏꯗꯒꯤ ꯃꯃꯤꯡ ꯆꯠꯄ ꯑꯏꯕ ꯁꯥꯍꯤꯇ꯭ꯌ ꯑꯦꯀꯥꯗꯃꯤ ꯑꯦꯋꯥꯔꯗꯤ ꯑꯃꯅꯤ꯫ ꯂꯣꯏꯅ ꯂꯣꯏꯅꯅ ꯑꯩꯈꯣꯏꯅ ꯁꯨꯝ ꯌꯦꯡꯖꯕ ꯃꯇꯝꯗꯨꯗ ꯍꯧꯖꯤꯛꯀꯤ ꯖꯨꯒ ꯑꯁꯤꯗ ꯏꯟꯇꯔꯅꯦꯠ, ꯏꯟꯇꯔꯅꯦꯠꯅ ꯂꯣꯏꯅ ꯉꯥꯎꯕꯗꯨꯅ ꯑꯉꯥꯡ ꯄꯤꯁꯛ ꯄꯤꯛꯏꯉꯩ ꯆꯥꯕ ꯊꯛꯄ ꯍꯩꯇ꯭ꯔꯤꯉꯩꯗꯒꯤ ꯍꯧꯅ ꯏꯟꯇꯔꯅꯦꯠ, ꯏꯟꯇꯔꯅꯦꯠꯅ ꯄꯨꯡꯉꯥꯎ ꯉꯥꯎꯈꯤꯕꯁꯦ ꯃꯃꯩꯗꯗꯤ ꯃꯣꯕꯥꯏꯜ ꯑꯣꯏꯅ ꯉꯥꯎꯔ ꯆꯠꯈꯤꯕ ꯈꯪꯕꯖꯥꯠ ꯅꯠꯇꯦ꯫ ꯇꯁꯦꯡꯅ ꯍꯥꯏꯇꯥꯔꯒꯗꯤ ꯑꯩꯈꯣꯏꯁꯨ ꯏꯟꯇꯔꯅꯦꯠꯁꯤꯗ ꯀꯩꯅꯣꯝ ꯍꯦꯛ ꯊꯥꯒꯠꯄ ꯌꯥꯏꯕ, ꯑꯔꯥꯟꯕ ꯑꯣꯏꯒꯦꯔꯥ ꯑꯆꯨꯝꯕ ꯑꯣꯏꯒꯦꯔꯥ, ꯃꯗꯨꯒꯤ ꯆꯞ ꯆꯥꯕ ꯑꯁꯦꯡꯕ ꯅꯣꯂꯦꯖꯇꯨ ꯊꯤꯒꯦ ꯍꯥꯏꯕ ꯇꯥꯔꯒꯗꯤ ꯗꯣꯀꯨꯃꯦꯟ ꯄꯨꯊꯣꯔꯛꯎ ꯍꯥꯏꯔꯛꯀꯅꯤ ꯍꯥꯏꯕ꯫ ꯁꯨꯃꯥꯏꯅ ꯇꯧꯗꯅ ꯑꯏꯕ ꯑꯣꯏꯅ ꯊꯝꯃꯀꯥꯟꯗꯨꯗ ꯃꯌꯥꯝꯅ ꯃꯁꯤ ꯆꯨꯝꯃꯤ ꯅꯠꯇ꯭ꯔꯒ ꯂꯥꯜꯂꯤ ꯍꯥꯏꯅ ꯐꯖꯅ ꯗꯤꯁꯀꯁꯟ ꯇꯧꯔꯀꯥꯟꯗꯨꯗ ꯃꯁꯤꯗꯤ ꯑꯆꯨꯝꯕ ꯄꯥꯎ ꯌꯥꯎꯏꯅ ꯍꯥꯏꯅ ꯈꯟꯅꯔꯀꯥꯟꯗ ꯑꯐꯕ ꯂꯥꯏꯔꯤꯛ ꯑꯣꯜꯂꯀꯥꯟꯗ ꯑꯗꯨꯒꯨꯝꯕ ꯑꯐ ꯑꯐꯕ ꯂꯥꯏꯔꯤꯛ ꯉꯥꯛꯇ ꯍꯦꯛ ꯈꯣꯝꯖꯤꯜꯂꯒ ꯊꯝꯕꯁꯤꯕꯨ ꯑꯩꯈꯣꯏꯅ ꯂꯥꯏꯕ꯭ꯔꯦꯔꯤ ꯀꯧꯏ꯫ ꯑꯁꯨꯃꯥꯏꯅ ꯇꯧꯅ ꯑꯃꯨꯛ ꯑꯩꯈꯣꯏ ꯁꯔꯠꯀꯤꯁꯤꯗ ꯂꯣꯌꯥꯂꯝ ꯄꯕ꯭ꯂꯤꯛ ꯂꯥꯏꯕ꯭ꯔꯦꯔꯤ ꯍꯥꯏꯕꯁꯦ ꯔꯨꯔꯦꯜ ꯄꯕ꯭ꯂꯤꯛ ꯂꯥꯏꯕ꯭ꯔꯦꯔꯤ ꯍꯥꯏꯕꯅꯤ꯫ ꯔꯨꯔꯦꯜ ꯍꯥꯏꯕꯗꯤ ꯂꯋꯥꯏ ꯊꯋꯥꯏꯗ, ꯍꯥꯏꯕꯗꯤ ꯂꯧꯃꯤ ꯁꯤꯟꯃꯤꯅ ꯍꯦꯟꯅ ꯈꯨꯟꯗꯥꯕ ꯂꯝꯗ ꯂꯩꯕ ꯑꯁꯤꯒꯨꯝꯕ ꯖꯒꯥꯗ ꯂꯩꯕ ꯑꯁꯤꯕꯨ ꯑꯩꯈꯣꯏꯅ ꯈꯨꯡꯒꯪ ꯀꯧꯔꯦ꯫ ꯁꯤꯗ ꯑꯩꯈꯣꯏꯒꯤ ꯂꯣꯌꯥꯂꯝ ꯍꯥꯏꯕꯁꯤ ꯇꯁꯦꯡꯕꯗꯤ ꯔꯨꯔꯦꯜ ꯍꯥꯏꯕꯅꯤ꯫ ꯑꯗꯒꯤ ꯄꯕ꯭ꯂꯤꯛ ꯂꯥꯏꯕ꯭ꯔꯦꯔꯤ ꯍꯥꯏꯕꯁꯤꯗꯅ ꯑꯃꯨꯛ ꯀꯔꯤꯅꯣ? ꯂꯥꯏꯕ꯭ꯔꯦꯔꯤ ꯍꯥꯏꯔ ꯂꯣꯏꯔꯒ ꯄꯕ꯭ꯂꯤꯛ ꯀꯩꯗꯧꯅ ꯍꯥꯞꯆꯤꯜꯂꯤꯅꯣ ꯍꯥꯏꯅ ꯈꯟꯕ ꯌꯥꯏ꯫ ꯂꯥꯏꯕ꯭ꯔꯦꯔꯤ ꯍꯥꯏꯕꯁꯤ ꯁꯝꯄꯠꯅ ꯂꯧꯁꯤꯡꯒꯤ ꯄꯨꯀꯩꯅꯤ꯫ ꯑꯩꯈꯣꯏꯒꯤ ꯃꯤꯅꯤꯁꯇ꯭ꯔꯤ ꯑꯣꯐ ꯇꯦꯛꯅꯤꯀꯦꯜ, ꯑꯩꯈꯣꯏꯒꯤ ꯀꯩꯅꯣꯅ ꯑꯩꯈꯣꯏꯗ ꯑꯦꯁꯥꯏꯟꯃꯦꯟ ꯑꯃ ꯄꯤꯔꯛꯏ꯫ ꯃꯅꯤꯄꯨꯔꯗ ꯂꯩꯔꯤꯕ ꯂꯣꯟꯁꯤꯡꯁꯦ ꯗꯤꯄꯥꯔꯠꯃꯦꯟ ꯗꯤꯄꯥꯔꯠꯃꯦꯟꯀꯤ ꯑꯣꯏꯅ ꯅꯈꯣꯏꯅ ꯇ꯭ꯔꯥꯟꯁꯂꯦꯠ ꯇꯧꯕ ꯑꯃꯃꯝ ꯆꯪꯉꯦ꯫ ꯑꯗꯨꯅ ꯅꯣꯏꯒꯤ ꯂꯥꯏꯕ꯭ꯔꯦꯔꯤꯒꯤ ꯐꯤꯜꯗꯨꯗ ꯀꯃꯥꯏ ꯀꯃꯥꯏ ꯆꯨꯝꯊꯣꯛꯀꯗꯒꯦꯅ ꯑꯃ ꯑꯩꯈꯣꯏꯗ ꯊꯥꯔꯛꯄ ꯂꯩꯈꯤ꯫ ꯂꯥꯏꯔꯤꯛ ꯑꯣꯏꯅꯁꯨ ꯃꯣꯏꯅ ꯐꯣꯡꯈ꯭ꯔꯕꯅꯤ꯫ ꯃꯁꯤꯗ ꯑꯩꯈꯣꯏꯅ ꯈꯟꯅꯕ ꯀꯥꯟꯗꯨꯗ ꯂꯧꯁꯤꯡꯒꯤ ꯄꯨꯀꯩ, ꯂꯧꯁꯤꯡꯒꯤ ꯄꯨꯀꯩ ꯍꯥꯏꯕꯁꯤꯗ ꯈꯨꯗꯝꯕꯨ ꯃꯅꯤꯄꯨꯔ ꯌꯨꯅꯤꯚꯔꯁꯤꯇꯤꯁꯦ ꯃꯅꯤꯄꯨꯔ ꯇꯥꯏꯕꯪ ꯃꯍꯩ ꯀꯣꯟ, ꯃꯍꯩ ꯇꯝꯐꯝꯒꯤ ꯀꯣꯟ, ꯑꯗꯨꯒꯨꯝꯕ ꯏꯟꯁꯇꯤꯇ꯭ꯌꯨꯁꯟ ꯑꯃꯅꯦꯅ ꯇꯧꯕ ꯀꯥꯟꯗꯨꯗ, ꯑꯗꯨꯗꯤ ꯑꯩꯈꯣꯏꯒꯤ ꯑꯣꯏꯅꯁꯨ ꯂꯧꯁꯤꯡ ꯀꯣꯟ ꯍꯥꯏꯕꯅ ꯑꯗꯨꯝ ꯐꯖꯒꯗ꯭ꯔꯥ ꯍꯥꯏꯅ ꯑꯩꯈꯣꯏꯅ ꯍꯥꯏꯐꯦꯠ ꯁꯦꯝꯗꯣꯛꯆꯈꯤꯕꯁꯨ ꯂꯩ꯫ ꯃꯁꯤꯅ ꯃꯁꯤ ꯑꯣꯏꯈ꯭ꯔꯦ꯫ ꯍꯧꯖꯤꯛ ꯂꯥꯛꯏꯕ ꯋꯥꯐꯝꯗꯤ ꯔꯨꯔꯦꯜ ꯍꯥꯏꯕꯁꯤꯅ ꯑꯩꯈꯣꯏꯁꯤ ꯂꯋꯥꯏ ꯊꯋꯥꯏꯒꯤ ꯂꯝꯅꯦꯅ ꯈꯜꯂꯀꯥꯟꯗ ꯔꯨꯔꯦꯜ ꯍꯥꯏꯔꯁꯤ꯫ ꯄꯕ꯭ꯂꯤꯛ ꯍꯥꯏꯕꯗꯤ ꯄ꯭ꯔꯖꯥ ꯍꯥꯏꯕꯅꯤ꯫ ꯄ꯭ꯔꯖꯥ ꯍꯥꯏꯕꯗꯤ ꯀꯅꯥꯅꯣ? ꯑꯉꯥꯡ ꯄꯤꯁꯛ ꯄꯤꯛꯏꯉꯩꯗꯒꯤꯅ ꯍꯅꯨꯔꯕ, ꯍꯧꯒꯠ ꯀꯥꯡꯈꯠꯄ ꯉꯝꯗ꯭ꯔꯐꯥꯎꯁꯦ, ꯃꯁꯤ ꯄ꯭ꯔꯖꯥꯒꯤ ꯃꯅꯨꯡ ꯆꯟꯕꯅꯤꯅ꯫ ꯍꯥꯏꯕꯒꯤ ꯑꯔꯊꯗꯤ, ꯂꯥꯏꯕ꯭ꯔꯦꯔꯤ ꯍꯥꯏꯕꯁꯤꯗ ꯂꯩꯔꯤꯕꯁꯤ ꯂꯧꯁꯤꯡ ꯀꯣꯟꯅꯤ꯫ ꯌꯥꯝ ꯁꯝꯅ, ꯃꯤꯑꯣꯏꯕꯅ ꯍꯦꯛ ꯈꯪꯅꯔꯤꯕ ꯃꯍꯧꯁꯥ ꯆꯤꯟꯍꯥꯏꯗ ꯇꯝꯕꯤꯔꯝꯕꯗꯒꯤꯅ ꯑꯩꯈꯣꯏꯅ ꯆꯦ, ꯀꯣꯂꯣꯝ, ꯑꯗꯩ ꯀꯔꯤ ꯀꯔꯥ ꯄ꯭ꯔꯤꯟꯇꯤꯡꯒ ꯑꯝꯇ ꯂꯩꯇ꯭ꯔꯤꯉꯩ ꯀꯥꯟꯁꯤꯗ ꯈꯨꯠꯅ ꯏꯕ ꯑꯃꯨꯛ ꯆꯠꯅꯔꯝꯃꯤ꯫ ꯈꯨꯠꯅ ꯏꯕꯗꯨꯗꯒꯤ ꯍꯧꯔꯀꯥꯟꯗꯨꯗ ꯍꯧꯖꯤꯛꯃꯛꯀꯤ ꯑꯣꯏꯅ ꯏꯟꯇꯔꯅꯦꯠꯀꯤ ꯖꯨꯒ, ꯗꯤꯖꯤꯇꯦꯜꯒ ꯍꯥꯏꯔꯤꯕ, ꯏ-ꯕꯨꯛꯁꯀ ꯍꯥꯏꯔꯤꯕ ꯑꯁꯤꯒꯨꯝꯕꯒꯤ ꯑꯩꯈꯣꯏꯅ ꯌꯥꯝ ꯆꯥꯎꯈꯠꯂꯕ ꯁ꯭ꯇꯦꯖꯁꯤꯗ ꯀꯃꯥꯏ ꯀꯃꯥꯏ ꯇꯧꯔ ꯅꯣꯂꯦꯖꯇꯨ ꯗꯤꯕꯂꯞ ꯇꯧꯔꯛꯑꯀꯥꯟꯗ ꯉꯁꯤꯒꯤ ꯁꯃꯥꯖ, ꯍꯧꯖꯤꯛꯀꯥꯟꯒꯤ ꯏꯟꯇꯔꯅꯦꯠꯀꯤ ꯖꯨꯒ ꯑꯣꯏꯔꯤꯕꯅꯣ ꯍꯥꯏꯕ ꯄꯣꯠ ꯄꯨꯝꯅꯃꯛꯀꯤ ꯄꯨꯛꯅꯤꯡ ꯂꯧꯁꯤꯡ ꯑꯣꯏꯒꯗꯕ ꯂꯥꯏꯔꯤꯛ ꯑꯣꯏꯒꯦꯔꯥ, ꯏ-ꯕꯨꯛꯁ ꯑꯣꯏꯒꯦꯔꯥ, ꯂꯣꯏꯅ ꯊꯝꯐꯝꯁꯦ ꯃꯁꯤꯕꯨꯅ ꯑꯩꯈꯣꯏꯅ ꯏꯆꯝ ꯆꯝꯅ ꯂꯥꯏꯕ꯭ꯔꯦꯔꯤ ꯍꯥꯏꯅ ꯈꯪꯅꯔꯦ꯫ ꯍꯧꯖꯤꯛ ꯇꯨ ꯕꯤꯒꯤꯟ ꯋꯤꯠ, ꯍꯧꯗꯣꯛꯄ ꯑꯣꯏꯅ ꯑꯩꯈꯣꯏꯒꯤ ꯁꯔꯠ ꯁꯂꯥꯝꯅ ꯁꯔꯠ ꯁꯂꯥꯝꯅ ꯃꯁꯤꯗ ꯑꯃꯨꯛ ꯅꯤꯡꯁꯤꯡꯉꯛꯄ ꯑꯃ ꯂꯩꯔꯦ꯫ ꯑꯩꯈꯣꯏ ꯏꯟꯐꯣꯔꯃꯦꯁꯟ ꯇꯦꯛꯅꯣꯂꯣꯖꯤ ꯑꯅ ꯑꯃꯈꯛ ꯂꯩꯔꯤꯁꯦ, ꯏꯟꯐꯣꯔꯃꯦꯁꯟ ꯀꯝꯃꯨꯅꯤꯀꯦꯁꯟ ꯇꯦꯛꯅꯣꯂꯣꯖꯤ ꯌꯥꯝ ꯇꯣꯏ ꯇꯣꯏꯅ ꯍꯥꯏꯔꯝꯃꯅꯤ꯫ ꯏꯟꯐꯣꯔꯃꯦꯁꯟ ꯑꯅ ꯑꯩꯅ ꯀꯔꯤꯒꯨꯝꯕ ꯃꯦꯁꯦꯖ ꯑꯃ ꯃꯌꯥꯝꯗ ꯄꯥꯎ ꯈꯔ ꯇꯝꯖꯒꯦꯅ ꯈꯜꯂꯕ, ꯃꯗꯨꯕꯨ ꯑꯩꯈꯣꯏꯅ ꯃꯦꯁꯦꯖ ꯀꯧꯏ, ꯄꯥꯎꯅꯤ꯫ ꯑꯗꯒꯤ ꯀꯝꯃꯨꯅꯤꯀꯦꯁꯟ ꯍꯥꯏꯅ ꯑꯩꯅ ꯉꯥꯡꯕꯒꯤ ꯂꯦꯕꯦꯜꯗꯨꯗ ꯇꯥꯔꯤꯕ, ꯍꯥꯏꯕꯗꯤ ꯁꯤꯒꯨꯝꯕ ꯏꯀ꯭ꯋꯤꯞꯃꯦꯟ ꯌꯥꯎꯗꯅ ꯇꯥꯔꯤꯕꯁꯦ, ꯁꯤ ꯀꯝꯃꯨꯅꯤꯀꯦꯁꯟꯅꯤ꯫ ꯑꯗꯨꯒꯨꯝꯕ ꯀꯝꯃꯨꯅꯤꯀꯦꯁꯟ ꯃꯤ ꯃꯌꯥꯝ ꯇꯤꯟꯒꯦ ꯍꯥꯏ ꯇꯥꯔꯒꯗꯤ ꯀꯝꯃꯨꯅꯤꯀꯦꯁꯟꯗꯨꯒꯤ ꯇꯦꯛꯅꯣꯂꯣꯖꯤ ꯑꯃ ꯆꯪꯉꯤ꯫ ꯇꯦꯛꯅꯣꯂꯣꯖꯤꯗꯤ ꯀꯔꯤꯅꯣ ꯍꯧꯖꯤꯛꯀꯤꯗ ꯍꯥꯏꯕ ꯇꯥꯔꯒꯗꯤ ꯑꯩꯈꯣꯏꯅ ꯃꯌꯥꯝ ꯇꯤꯜꯂꯤꯕꯁꯦ ꯇꯥꯕ ꯌꯥꯅꯅꯕ ꯇꯦꯛꯅꯣꯂꯣꯖꯤꯁꯤ ꯃꯥꯌꯦꯛꯇ ꯌꯥꯎꯁꯜꯂꯛꯇꯨꯅ ꯇꯧꯔꯤꯁꯦ꯫ ꯃꯁꯤꯗ ꯂꯣꯏꯅꯃꯛꯁꯨ ꯗꯤꯄꯦꯟ ꯇꯧ ꯌꯥꯄꯣꯟꯇꯦ꯫ ꯑꯗꯨꯅ ꯃꯔꯝ ꯑꯣꯏꯔꯀꯥꯟꯗ ꯏꯟꯐꯣꯔꯃꯦꯁꯟ ꯀꯝꯃꯨꯅꯤꯀꯦꯁꯟ ꯇꯦꯛꯅꯣꯂꯣꯖꯤ ꯍꯥꯏꯔꯤꯕꯒꯤ ꯖꯨꯒ ꯑꯁꯤꯗꯗꯤ ꯑꯩꯈꯣꯏꯒꯤ ꯍꯥꯟꯅꯒꯤ ꯄ꯭ꯔꯤꯟꯇꯦꯠ ꯐꯣꯝꯗ ꯀꯔꯤꯗ ꯑꯃ ꯑꯃ ꯂꯩꯕꯁꯤꯗꯤ ꯃꯇꯝ ꯌꯥꯝ ꯀꯨꯏ ꯆꯪꯉꯤ꯫ ꯈꯨꯗꯝꯕꯨ ꯑꯃꯦꯔꯤꯀꯥꯗ ꯐꯣꯡꯕ ꯖꯔꯅꯦꯜ ꯅꯠꯇ꯭ꯔꯒ ꯂꯥꯏꯔꯤꯛ ꯑꯃ ꯑꯩꯈꯣꯏꯅ ꯐꯪꯒꯦ ꯍꯥꯏꯕꯁꯤ ꯊꯥ 2-3 ꯆꯪꯉꯝꯃꯤ꯫ ꯃꯇꯝꯗꯨꯗ ꯑꯦꯔꯣꯄ꯭ꯂꯦꯟ ꯄꯥꯏꯕ ꯅꯠꯇꯕꯅꯤꯅ꯫ ꯖꯍꯥꯖꯗ ꯄꯨꯔꯛꯄꯅꯤꯅ꯫ ꯑꯁꯤꯒꯨꯝꯕꯒꯤ ꯄ꯭ꯔꯣꯕ꯭ꯂꯦꯝ ꯃꯌꯥꯝ ꯂꯩꯕꯁꯦ ꯏꯄꯥ ꯏꯄꯨꯁꯤꯡꯅ ꯊꯝꯂꯝꯃꯤꯕ ꯄꯣꯠꯇꯨꯗ ꯁꯨꯝ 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 ꯑꯞꯒ꯭ꯔꯦꯗ ꯇꯧꯔꯛꯑꯀꯥꯟꯗ ꯈ꯭ꯋꯥꯏꯗꯒꯤ ꯆꯥꯎꯈꯠꯄꯒꯤ ꯖꯨꯒ ꯑꯃ ꯑꯣꯏꯔꯛꯄꯁꯦ, ꯃꯁꯤꯗ ꯑꯩꯈꯣꯏꯅ ꯉꯁꯤ ꯑꯩꯈꯣꯏꯅ ꯀꯔꯤꯒꯨꯝꯕ ꯖꯒꯥ ꯑꯃꯗ ꯃꯣꯕꯥꯏꯜꯗ ꯑꯣꯏꯒꯦꯔꯥ, ꯀꯝꯄ꯭ꯌꯨꯇꯔꯗ ꯑꯣꯏꯒꯦꯔꯥ, ꯇꯧꯕꯇꯕꯨ ꯅꯦꯠꯋꯥꯛ ꯁꯝꯕ ꯈꯛ ꯆꯪꯉꯤ꯫ ꯉꯁꯥꯏꯒꯤ ꯅꯦꯠꯋꯥꯛ ꯍꯥꯏꯕꯒꯤ ꯑꯔꯊꯗꯤ ꯑꯩꯈꯣꯏꯅ ꯁꯤꯗ ꯁꯝꯖꯤꯜꯂꯕ ꯇꯥꯔꯒꯗꯤ, ꯑꯩꯈꯣꯏꯅ ꯇꯧꯔꯤꯕ, ꯏꯔꯤꯕ, ꯐꯣꯡꯗꯣꯛꯂꯤꯕ ꯋꯥꯐꯝꯁꯤꯡꯗꯨ ꯑꯩꯈꯣꯏꯅ ꯃꯣꯕꯥꯏꯜꯒꯤ ꯊ꯭ꯔꯨꯗ ꯊꯥꯒꯠ ꯐꯥꯎꯕꯗ ꯏꯔꯥꯏ ꯂꯥꯏꯅ ꯑꯃꯦꯔꯤꯀꯥ ꯑꯣꯏꯒꯦꯔꯥ, anywhere in the world ꯌꯧꯍꯟꯕ ꯉꯝꯃꯤꯁꯦ꯫ ꯁꯤꯒꯨꯝꯕꯒꯤ ꯖꯨꯒ, ꯌꯥꯝ ꯆꯥꯎꯈꯠꯂꯛꯄ ꯖꯨꯒꯁꯤꯒ ꯏꯔꯣꯏꯅꯅ ꯑꯩꯈꯣꯏꯅ ꯏꯟꯐꯣꯔꯃꯦꯁꯟꯁꯤ ꯈꯨꯗꯛ ꯈꯨꯗꯛꯇ ꯐꯪꯍꯟꯕ ꯌꯥꯅꯅꯕꯒꯤ ꯀꯔꯤ ꯄꯥꯝꯕꯩ ꯂꯩꯕꯒꯦ ꯍꯥꯏꯕꯗꯨ ꯄꯨꯊꯣꯛꯄꯗ ꯍꯧꯖꯤꯛꯇꯤ ꯃꯣꯕꯥꯏꯜꯗ ꯀꯔꯤꯗ ꯑꯃꯗ ꯂꯣꯏꯅ ꯇꯧꯔꯛꯏꯁꯤ꯫ ꯃꯁꯤꯒꯤ ꯈꯨꯗꯣꯡꯆꯥꯕ ꯄꯣꯠ ꯄꯨꯝꯅꯃꯛ ꯑꯁꯤꯁꯨ ꯍꯧꯖꯤꯛꯀꯤ ꯂꯥꯏꯕ꯭ꯔꯦꯔꯤꯗꯗꯤ ꯑꯗꯨ ꯊꯝꯗꯕ ꯌꯥꯔꯛꯇ꯭ꯔꯕꯅꯤꯅ, ꯃꯗꯨꯒꯤꯁꯨ ꯉꯁꯥꯏ ꯑꯩꯈꯣꯏꯒꯤ ꯁꯔꯠ ꯁꯂꯥꯝꯒꯤ ꯃꯆꯥꯅꯨꯄꯥ ꯌꯥꯝ ꯅꯨꯡꯁꯤ, ꯃꯥꯒꯨꯝꯕ ꯑꯃꯅ ꯃꯥꯒꯤ ꯃꯄꯥꯅ ꯇꯧꯖꯔꯤꯕ ꯍꯥꯏꯕꯒꯤꯗꯤ ꯃꯥꯒꯤ will ꯄꯋꯥꯔꯗꯣ, ꯃꯄꯥꯒꯤ will ꯄꯋꯥꯔꯗꯣ ꯁꯞꯄꯣꯔꯠ ꯇꯧꯔꯀꯥꯟꯗꯨꯗ ꯃꯥꯒꯤ ꯂꯩꯖꯕꯤ ꯁꯛꯇꯤ ꯇꯧꯔꯀꯥꯟꯗ ꯏ-ꯕꯨꯛꯁ, ꯗꯤꯖꯤꯇꯦꯜ ꯐꯣꯔꯃꯦꯠꯇ ꯀꯩꯗ ꯇꯧꯔꯤꯕ ꯄꯣꯠ ꯄꯨꯝꯅꯃꯛ ꯑꯁꯤ ꯐꯪꯍꯟꯅꯕ ꯍꯣꯠꯅꯒꯅꯤ ꯍꯥꯏꯕꯁꯦ ꯄꯨꯛꯅꯤꯡꯗ ꯌꯥꯝ ꯅꯨꯡꯉꯥꯏꯕ ꯑꯃ ꯄꯣꯛꯏ꯫ ꯃꯁꯤ ꯌꯥꯝꯅ ꯑꯃꯨꯛꯀ ꯍꯦꯟꯅ ꯑꯩꯅ ꯅꯨꯡꯉꯥꯏꯔꯤꯗꯤ ꯀꯩꯒꯤꯅꯣ ꯍꯥꯏꯕꯨ, ꯑꯩꯅ ꯑꯦꯖ ꯑꯦ ꯂꯥꯏꯕ꯭ꯔꯦꯔꯤꯌꯥꯟ ꯃꯌꯥꯝꯅ ꯄ꯭ꯔꯖꯦꯟ ꯇꯧꯔꯛꯄ ꯈꯣꯠꯂꯛꯄ ꯂꯥꯏꯔꯤꯛ ꯀꯔꯤ ꯀꯔꯥ ꯂꯥꯏꯁꯨ ꯃꯌꯥꯝ ꯂꯩꯔꯤꯕꯁꯦ, ꯑꯩꯈꯣꯏꯒꯤ ꯏꯆꯥ ꯅꯨꯄꯥ ꯍꯣꯏ, ꯏꯆꯥ ꯅꯨꯄꯤ ꯍꯣꯏꯅ ꯃꯣꯏꯒꯤ ꯃꯦꯗꯤꯀꯦꯜꯒꯤ ꯂꯥꯏꯟꯗ ꯆꯪꯈ꯭ꯔꯕꯅꯤꯅ ꯑꯃꯨꯛꯀ ꯍꯟꯅ ꯌꯦꯡꯗꯦ, ꯑꯗꯨꯝ ꯇꯥꯔꯒ ꯂꯩꯕꯗꯧ ꯇꯧꯏ꯫ ꯑꯩꯅ ꯂꯥꯏꯕ꯭ꯔꯦꯔꯤ ꯑꯃ, ꯄꯥꯔꯁꯣꯅꯦꯜ ꯂꯥꯏꯕ꯭ꯔꯦꯔꯤ ꯑꯃ ꯊꯝꯖꯕ ꯇꯥꯔꯒꯁꯨ ꯃꯈꯣꯏꯅ ꯃꯗꯨ ꯀꯩꯝꯇ ꯀꯤꯌꯥꯔ ꯂꯧꯗꯦ꯫ ꯃꯣꯏꯒꯤꯕꯨ ꯉꯁꯤ ꯐꯣꯡꯉꯝꯕ ꯃꯦꯗꯤꯀꯦꯜꯒꯤ ꯂꯥꯏꯔꯤꯛꯁꯦ ꯍꯌꯦꯡꯗꯤ ꯑꯃꯨꯛ ꯔꯤꯚꯥꯏꯁ ꯏꯗꯤꯁꯟ ꯂꯥꯛꯑꯦ ꯍꯥꯏꯗꯤ ꯍꯥꯟꯅꯒꯤ ꯂꯥꯏꯔꯤꯛ ꯑꯐꯕ ꯄꯣꯠ ꯄꯨꯝꯅꯃꯛꯁꯨ ꯂꯣꯏ ꯍꯨꯟꯗꯣꯛꯈ꯭ꯔꯒ ꯔꯤꯚꯥꯏꯁ ꯏꯗꯤꯁꯟꯗꯨ ꯄꯥꯕꯅꯤꯅ ꯃꯣꯏꯗ ꯑꯗꯨꯒꯤ ꯃꯇꯝ ꯐꯪꯗꯕꯅꯤꯅ꯫ ꯑꯗꯨꯕꯨ ꯍꯧꯖꯤꯛꯀꯤ ꯁꯔꯠ ꯁꯂꯥꯝꯒꯤ ꯃꯆꯥꯅꯨꯄꯥꯅ ꯃꯄꯥꯒꯤꯗ ꯂꯩꯖꯔꯤꯕ ꯄꯣꯠ ꯄꯨꯝꯅꯃꯛꯁꯤ ꯃꯦꯟꯇꯦꯟ ꯇꯧꯕꯗ ꯅꯠꯇꯅ ꯂꯩꯀꯥꯏꯁꯤꯗ ꯑꯩꯈꯣꯏꯒꯤ ꯂꯥꯏꯔꯤꯛ ꯄꯥꯅꯤꯡꯕ ꯀꯩꯗꯧꯕ ꯑꯃ ꯑꯃ ꯂꯩꯕꯁꯤꯡꯗꯨ ꯐꯪꯍꯟꯅꯕꯒꯤ ꯎꯄꯥꯏ ꯄꯨꯝꯅꯃꯛ ꯃꯥꯅ ꯁꯤꯖꯤꯟꯅꯅꯤ ꯍꯥꯏꯁꯦ ꯑꯩ ꯌꯥꯝ ꯅꯨꯡꯉꯥꯏ꯫ ꯃꯁꯤ ꯈ꯭ꯋꯥꯏ ꯅꯨꯡꯉꯥꯏꯕ ꯑꯃꯅꯤ꯫ ꯄꯨꯟꯁꯤꯁꯤ ꯆꯦꯂꯦꯟꯖ ꯃꯌꯥꯝ ꯑꯃ ꯂꯩ꯫ ꯁꯔꯠ ꯁꯂꯥꯝꯒꯤ ꯉꯁꯥꯏꯒꯤ ꯑꯋꯥꯕ ꯄꯨꯟꯁꯤ ꯈꯨꯂꯦꯟꯗꯣ ꯑꯗꯨ ꯅꯠꯂꯝꯗ꯭ꯔꯕꯗꯤ ꯁꯔꯠ ꯁꯂꯥꯝꯁꯨ ꯃꯤꯅ ꯀꯅꯥꯝꯇꯁꯨ ꯈꯪꯉꯝꯃꯣꯏ꯫ ꯑꯩ ꯏꯅꯥꯛ ꯈꯨꯟꯕꯅꯤ, ꯄꯩꯁꯥ ꯄꯥꯏꯕꯅꯤꯅ ꯒꯥꯔꯤ ꯃꯆꯥ ꯇꯣꯡꯉꯒ ꯁꯤꯔꯝꯕꯐꯥꯎ ꯌꯥꯔꯝꯅꯤ꯫ ꯑꯗꯨꯕꯨ ꯁꯔꯠ ꯁꯂꯥꯝꯗꯤ ꯑꯩꯅ ꯋꯥꯈꯤꯕꯗꯣ ꯑꯩꯒꯤ ꯇꯨꯡꯗ ꯍꯧꯔꯛꯏꯕ ꯆꯥꯔꯣꯟ ꯁꯨꯔꯣꯟꯁꯤꯗꯗꯤ ꯑꯩꯒꯤ ꯉꯝꯖꯕꯤ ꯊꯥꯛꯇ ꯑꯏꯕ ꯑꯣꯏꯅ ꯄꯨꯊꯣꯛꯑꯝꯒꯦ, ꯏꯁꯩ ꯑꯣꯏꯅ ꯁꯛꯑꯝꯒꯦ, ꯂꯤꯂꯥ ꯑꯣꯏꯅ ꯄꯨꯊꯣꯛꯑꯝꯒꯦ꯫ ꯑꯗꯨꯗ ꯅꯠꯇꯅ ꯍꯧꯖꯤꯛꯀꯤ ꯂꯤꯂꯥ ꯐꯥꯂꯥ ꯏꯁꯩ ꯄꯨꯝꯅꯃꯛꯇꯨꯒꯤ ꯃꯇꯝ ꯄꯨꯝꯅꯃꯛꯇ ꯃꯥꯡꯗꯕ ꯂꯟ ꯑꯃ ꯑꯣꯏꯅ ꯊꯅꯝꯃꯒꯦꯅ ꯃꯥꯅ ꯂꯥꯏꯕ꯭ꯔꯦꯔꯤ ꯑꯃ, ꯑꯗꯨꯁꯨ ꯄꯕ꯭ꯂꯤꯛ ꯂꯥꯏꯕ꯭ꯔꯦꯔꯤ, ꯄ꯭ꯔꯖꯥ ꯄꯨꯝꯅꯃꯛꯅ ꯆꯪꯉꯒ, ꯂꯩꯀꯥꯏ ꯄꯨꯝꯅꯃꯛꯅ ꯆꯪꯉꯀꯥꯟꯗ ꯄꯩꯁꯥ ꯁꯨꯡꯇꯤꯡ ꯍꯦꯛ ꯇꯤꯡꯗꯅ ꯄꯥꯕ ꯌꯥꯕ ꯑꯁꯤꯒꯨꯝꯕ ꯃꯈꯜꯒꯤ ꯂꯥꯏꯕ꯭ꯔꯦꯔꯤ ꯑꯁꯤꯕꯨ ꯑꯩꯈꯣꯏꯅ ꯄꯕ꯭ꯂꯤꯛ ꯂꯥꯏꯕ꯭ꯔꯦꯔꯤ ꯀꯧꯏ꯫ ꯄꯕ꯭ꯂꯤꯛ ꯂꯥꯏꯕ꯭ꯔꯦꯔꯤꯁꯤꯗ ꯍꯧꯖꯤꯛ ꯑꯩꯈꯣꯏꯒꯤ ꯃꯃꯥꯡꯗ ꯉꯥꯡꯕꯤꯈꯤꯕ ꯈꯔꯗ ꯔꯥꯖꯥ ꯔꯥꯝ ꯃꯣꯍꯣꯟ ꯂꯥꯏꯕ꯭ꯔꯦꯔꯤ ꯐꯥꯎꯟꯗꯦꯁꯟꯅ ꯍꯥꯏꯐꯦꯠ ꯄꯟꯕꯤꯈꯤꯕꯗꯣ ꯇꯥꯗꯤ ꯇꯥꯔꯒ ꯃꯌꯥꯝꯅ ꯃꯗꯨ ꯌꯧꯅ ꯈꯪꯕ ꯌꯥꯎ, ꯈꯪꯗꯕ ꯌꯥꯎ ꯇꯧꯔꯝꯒꯅꯤ꯫ ꯑꯩꯈꯣꯏꯒꯤ ꯍꯧꯖꯤꯛꯀꯤ ꯍꯥꯏꯔꯤꯕ ꯄꯕ꯭ꯂꯤꯛ ꯂꯥꯏꯕ꯭ꯔꯦꯔꯤ, ꯄ꯭ꯔꯖꯥ ꯄꯨꯝꯅꯃꯛꯇ ꯄꯩꯁꯥ ꯇꯤꯡꯗꯅ ꯂꯥꯏꯔꯤꯛ ꯄꯥꯍꯟꯕ ꯌꯥꯕ, ꯐ꯭ꯔꯤꯗ ꯂꯥꯏꯔꯤꯛ ꯃꯌꯥꯝ ꯄꯤꯔꯛꯀꯗꯕ ꯑꯗꯨꯒꯨꯝꯕ ꯁꯪꯁꯊꯥꯟ ꯑꯃ ꯂꯩ, ꯃꯗꯨꯕꯨ ꯔꯥꯖꯥ ꯔꯥꯝ ꯃꯣꯍꯣꯟ ꯔꯣꯏ ꯂꯥꯏꯕ꯭ꯔꯦꯔꯤ ꯐꯥꯎꯟꯗꯦꯁꯟ ꯍꯥꯏꯅ ꯀꯜꯀꯇꯥꯗ ꯂꯩ꯫ ꯚꯥꯔꯠ ꯁꯔꯀꯥꯔꯅ ꯈꯨꯡꯒꯪꯗ ꯑꯣꯏꯒꯦꯔꯥ, ꯑꯗꯒꯤꯗꯤ ꯁ꯭ꯇꯦꯠꯀꯤ ꯑꯣꯏꯒꯦꯔꯥ, ꯄꯕ꯭ꯂꯤꯛ ꯂꯥꯏꯕ꯭ꯔꯦꯔꯤꯅꯤꯗꯕꯨ ꯍꯥꯏꯔꯗꯤ ꯃꯗꯨ ꯆꯥꯎꯈꯠꯅꯕ, ꯃꯗꯨ ꯍꯤꯡꯅꯅꯕ ꯍꯣꯠꯅꯕ ꯀꯥꯟꯗ ꯃꯇꯦꯡ ꯑꯩꯈꯣꯏꯅ ꯆꯥꯎꯅ ꯄꯤꯒꯅꯤ, ꯀꯩꯝꯇ ꯋꯥꯔꯨꯅꯨꯅ ꯂꯩꯕ ꯑꯗꯨꯒꯨꯝꯕ ꯁꯪꯁꯊꯥꯟꯗꯣ, ꯑꯗꯨꯅ ꯆꯍꯤ ꯈꯨꯗꯤꯡꯒꯤ ꯂꯥꯏꯔꯤꯛ ꯂꯩꯅꯅꯕ ꯄꯩꯁꯥ ꯃꯌꯥꯝ ꯑꯃ ꯄꯤꯔꯛꯏ꯫ ꯍꯧꯖꯤꯛꯀꯤ ꯍꯥꯏꯔꯤꯕ ꯄꯩꯁꯥꯗꯨꯅ ꯃꯔꯝ ꯑꯣꯏꯔꯀꯥꯟꯗꯨꯗ ꯑꯩꯈꯣꯏꯒꯤ ꯃꯅꯤꯄꯨꯔꯒꯤ ꯑꯏꯕ ꯑꯏꯕꯤꯁꯤꯡꯗꯒꯤ ꯍꯦꯛ ꯃꯣꯏꯅ ꯐꯣꯡꯖꯔꯤꯕ ꯂꯥꯏꯔꯤꯛꯁꯤꯡ ꯑꯁꯦ ꯑꯩꯈꯣꯏ ꯂꯩꯕ ꯌꯥꯕꯒꯤ ꯈꯨꯗꯣꯡꯆꯥꯕꯗꯨ ꯆꯥꯎꯅ ꯄꯤꯔꯝꯃꯤ꯫ ꯑꯗꯨꯕꯨ ꯀꯣꯚꯤꯗ ꯂꯥꯛꯄꯗꯒꯤꯗꯤ ꯃꯣꯏꯁꯨ ꯐꯥꯏꯅꯥꯟꯁꯤꯌꯦꯜ ꯄ꯭ꯔꯣꯕ꯭ꯂꯦꯝ ꯂꯩ ꯍꯥꯏꯗꯅ ꯆꯍꯤ ꯑꯃꯅꯤꯁꯤꯗꯤ ꯃꯌꯥꯝꯅ ꯈꯜꯂꯝꯕ ꯌꯥꯏ, ꯀꯔꯤꯒꯤꯅꯣ ꯁ꯭ꯇꯦꯠ ꯁꯦꯟꯇ꯭ꯔꯦꯜ ꯂꯥꯏꯕ꯭ꯔꯦꯔꯤꯅ ꯆꯍꯤ ꯈꯨꯗꯤꯡꯒꯤ ꯔꯥꯖꯥ ꯔꯥꯝ ꯃꯣꯍꯣꯟ ꯔꯣꯏ ꯂꯥꯏꯕ꯭ꯔꯦꯔꯤ ꯐꯥꯎꯟꯗꯦꯁꯟꯒꯤ ꯃꯈꯥꯗ ꯂꯥꯏꯔꯤꯛ ꯂꯩꯔꯒ ꯍꯟꯗꯛ ꯆꯍꯤ ꯑꯃꯅꯤꯁꯤ ꯂꯩꯔꯤꯁꯤ ꯀꯔꯤꯒꯤꯅꯣ ꯍꯥꯏꯅ ꯄꯨꯛꯅꯤꯡꯗ ꯕ꯭ꯂꯦꯝ ꯇꯧꯔꯝꯕ ꯌꯥꯏ꯫ ꯑꯩꯅ ꯃꯁꯤꯗ ꯁꯦꯡꯗꯣꯛꯆꯅꯤꯡꯉꯤꯕꯗꯤ, ꯍꯧꯖꯤꯛꯀꯤ ꯔꯥꯖꯥ ꯔꯥꯝ ꯃꯣꯍꯣꯟ ꯂꯥꯏꯕ꯭ꯔꯦꯔꯤ ꯐꯥꯎꯟꯗꯦꯁꯟꯁꯦ ꯁꯤꯁꯨ ꯐꯥꯏꯅꯥꯟꯁꯤꯌꯦꯜ ꯄ꯭ꯔꯣꯕ꯭ꯂꯦꯝ ꯂꯩꯕꯅꯤꯅ ꯆꯍꯤ ꯑꯅꯤꯁꯤꯃꯗꯤ ꯃꯈꯣꯏ ꯀꯩꯝꯇ ꯃꯊꯧ ꯄꯥꯡꯊꯣꯛꯄ ꯉꯝꯗꯦ꯫ ꯍꯧꯖꯤꯛ ꯍꯧꯖꯤꯛꯁꯤ ꯀꯣꯚꯤꯗꯀꯤ ꯄ꯭ꯔꯣꯕ꯭ꯂꯦꯝ ꯈꯔ ꯂꯣꯏꯔꯕꯅꯤꯅ ꯃꯗꯨꯒꯤ ꯃꯤꯇꯤꯡ ꯑꯃ ꯌꯥꯝ ꯊꯨꯅꯅꯕ ꯅꯦꯛꯁ ꯁꯟꯗꯦ, ꯂꯥꯛꯏꯕ ꯁꯟꯗꯦꯁꯤꯗ, ꯍꯥꯏꯗꯤ ꯁꯟꯗꯦ ꯍꯌꯦꯡꯕꯨ ꯑꯣꯏꯔꯦ, ꯑꯗꯨꯗ ꯃꯤꯇꯤꯡ ꯑꯃ ꯄꯥꯡꯊꯣꯛꯄ ꯍꯧꯔꯅꯤ꯫ ꯃꯣꯏꯅ ꯄ꯭ꯔꯣꯄꯣꯖꯦꯜ ꯊꯥꯔꯛꯑꯅꯤ꯫ ꯃꯁꯤꯒꯨꯝꯕ ꯁ꯭ꯇꯦꯠ ꯁ꯭ꯇꯦꯠꯇ ꯂꯩꯔꯤꯕ ꯄꯕ꯭ꯂꯤꯛ ꯂꯥꯏꯕ꯭ꯔꯦꯔꯤꯁꯤꯡ ꯑꯁꯤꯕꯨ ꯆꯥꯎꯈꯠꯄ ꯌꯥꯅꯅꯕꯒꯤꯗꯃꯛꯇ ꯁ꯭ꯇꯦꯠ ꯂꯥꯏꯕ꯭ꯔꯦꯔꯤ ꯄ꯭ꯂꯥꯅꯤꯡ ꯀꯃꯤꯇꯤꯅ ꯑꯃ ꯂꯩ, ꯃꯌꯥꯝꯅ ꯈꯪꯕꯤꯒꯗꯕ꯫ ꯁ꯭ꯇꯦꯠ ꯂꯥꯏꯕ꯭ꯔꯦꯔꯤ ꯄ꯭ꯂꯥꯅꯤꯡ ꯀꯃꯤꯇꯤ ꯍꯥꯏꯕꯁꯤꯗꯗꯤ ꯁ꯭ꯇꯦꯠ ꯁꯦꯟꯇ꯭ꯔꯦꯜ ꯂꯥꯏꯕ꯭ꯔꯦꯔꯤꯅ ꯃꯣꯏꯅ ꯑꯣꯐꯤꯁ ꯑꯣꯏꯕꯅꯤꯅ ꯃꯣꯏꯅ ꯏꯅꯤꯁꯤꯌꯦꯠ ꯇꯧꯔꯅꯤ꯫ ꯇꯥꯡ ꯑꯁꯨꯛꯇ ꯁꯦꯀ꯭ꯔꯦꯇꯔꯤ, ꯑꯩꯈꯣꯏꯒꯤ ꯃꯅꯤꯄꯨꯔ ꯒꯣꯔꯃꯦꯟꯠꯀꯤ ꯁꯦꯀ꯭ꯔꯦꯇꯔꯤ ꯅꯠꯇ꯭ꯔꯒ ꯀꯃꯤꯁꯅꯔꯒꯤ ꯑꯌꯥꯕ ꯂꯧꯔꯦ, ꯇꯥꯡ ꯑꯁꯨꯛꯇ ꯃꯤꯇꯤꯡ ꯇꯧꯔꯅꯤ ꯍꯥꯏꯗꯅ ꯁ꯭ꯇꯦꯠ ꯂꯥꯏꯕ꯭ꯔꯦꯔꯤ ꯄ꯭ꯂꯥꯅꯤꯡ ꯀꯃꯤꯇꯤꯗ ꯌꯥꯎꯔꯤꯕ ꯃꯦꯝꯕꯔꯁꯤꯡ ꯕꯥꯔꯇꯣꯟ ꯇꯧꯔꯅꯤ꯫ ꯂꯥꯏꯕꯛ ꯐꯕꯗꯒꯤ ꯑꯩꯈꯣꯏꯁꯤ, ꯁꯝꯅ ꯍꯥꯏꯔꯗꯤ ꯃꯤ ꯈꯔ ꯄꯤꯛꯆꯕꯒꯤ ꯑꯉꯥꯡ ꯑꯣꯏꯅ ꯎꯖꯔꯁꯨ, ꯃꯤꯅ ꯑꯉꯥꯡ ꯑꯣꯏꯔꯗꯤ ꯅꯨꯡꯉꯥꯏꯔꯔꯣꯏꯅ ꯑꯩ ꯄꯣꯛ ꯐꯥꯎ ꯁꯪꯖꯗ꯭ꯔꯕꯅꯤ꯫ ꯄꯣꯛ ꯁꯪꯖꯜꯂꯨꯗ ꯃꯤꯅ ꯎꯁꯤꯠꯂꯣꯏꯗꯅ꯫ ꯑꯗꯨꯅ ꯁꯤꯜꯂꯩꯃꯐꯥꯎꯗ ꯑꯩ ꯏꯆꯟ ꯍꯥꯏꯒꯦ, ꯀꯔꯤꯒꯤꯅꯣ ꯍꯥꯏꯕꯨ ꯑꯩꯈꯣꯏꯒꯤ ꯆꯉꯥꯏꯌꯥꯝ ꯍꯥꯌꯔ ꯁꯦꯀꯦꯟꯗꯔꯤꯗ ꯗꯥꯛꯇꯔ ꯅꯔꯥꯒ ꯑꯩꯈꯣꯏ ꯀ꯭ꯂꯥꯁ ꯑꯝꯇ ꯇꯝꯃꯤꯟꯅꯔꯛꯄꯅꯤ꯫ ꯑꯗꯨꯗꯒꯤꯗꯤ ꯑꯃꯨꯛ DM ꯀꯣꯂꯦꯖꯇꯅ ꯍꯥꯟꯅꯒꯤ CM ꯑꯣꯏꯕꯤꯔꯝꯕ ꯏꯕꯣꯕꯤ, ꯑꯗꯒꯤꯗꯤ ꯊꯥꯡꯒꯒꯤ ꯃꯪꯒꯤ ꯕꯥꯕꯨ, ꯀꯨꯝꯕꯤꯒꯤ CPI ꯃꯪꯒꯤ ꯍꯥꯏꯔ ꯈꯪꯅꯕ, ꯃꯣꯏꯁꯦ ꯑꯩꯈꯣꯏ ꯆꯞ ꯃꯥꯟꯅꯕ ꯕꯦꯆꯇ BA ꯇꯝꯃꯤꯟꯅꯔꯛꯄꯅꯤ꯫ ꯁꯨꯃꯥꯏꯅ ꯁꯨꯝ ꯇꯧꯔꯛꯇꯅ ꯑꯩꯈꯣꯏ ꯃꯅꯤꯄꯨꯔ ꯌꯨꯅꯤꯚꯔꯁꯤꯇꯤꯗꯁꯨ ꯆꯍꯤ 38 ꯐꯨꯜ ꯁꯥꯔꯚꯤꯁ ꯇꯧꯔꯝꯃꯀꯥꯟꯗꯨꯗ ꯚꯥꯏꯁ ꯆꯥꯟꯁꯦꯂꯔ ꯅꯪ ꯇꯣꯛꯑꯒꯗꯤ ꯁꯤ ꯂꯥꯏꯕ꯭ꯔꯦꯔꯤ ꯁꯤꯕ ꯇꯥꯔꯦ, ꯆꯍꯤ 2 ꯂꯩꯔꯝꯗꯕ ꯌꯥꯔꯣꯏ ꯑꯗꯨꯅ ꯆꯍꯤ 2 ꯂꯩꯔꯝꯃꯦ꯫ ꯍꯧꯖꯤꯛꯅ ꯅꯨꯡꯁꯤꯕꯤꯕꯗꯒꯤ ꯃꯅꯤꯄꯨꯔ ꯌꯨꯅꯤꯚꯔꯁꯤꯇꯤ ꯑꯣꯐ ꯀꯜꯆꯔꯗ ꯃꯁꯤꯒꯤ ꯂꯥꯏꯕ꯭ꯔꯦꯔꯤꯁꯦ ꯂꯤꯡꯈꯠꯄ ꯃꯇꯝꯗ ꯂꯥꯏꯕ꯭ꯔꯦꯔꯤꯌꯥꯟ ꯑꯃ ꯗꯔꯀꯥꯔ ꯑꯣꯏꯔꯝꯃꯦ꯫ ꯑꯩꯈꯣꯏꯗꯤ ꯈꯪꯉꯨꯗ꯭ꯔꯦ, ꯅꯪ ꯂꯥꯛꯇꯕ ꯌꯥꯔꯣꯏ, ꯅꯪꯒꯤ ꯀꯩꯅꯣꯒꯤ ꯃꯅꯤꯄꯨꯔ ꯌꯨꯅꯤꯚꯔꯁꯤꯇꯤꯗ ꯑꯦꯛꯁꯇꯦꯟ ꯇꯧꯕ ꯈꯣꯠꯄꯗꯣ ꯅꯪ ꯊꯥꯗꯣꯛꯑꯝꯃꯣ, ꯁꯤꯗ ꯑꯃꯨꯛꯇ ꯃꯇꯦꯡ ꯄꯥꯡꯉꯨ ꯍꯥꯏꯕꯗꯨꯗ ꯑꯩꯁꯨ ꯑꯗꯨ ꯑꯣꯏꯔꯒꯗꯤ ꯑꯩꯈꯣꯏꯅ ꯀꯩꯅꯣꯝꯃ ꯈꯔ ꯇꯧꯔꯝꯕ ꯌꯥꯏꯅ ꯈꯜꯂꯀꯥꯟꯗ ꯍꯧꯖꯤꯛ ꯃꯅꯤꯄꯨꯔ, ꯑꯩꯅ ꯍꯥꯏꯁꯦ, ꯈꯖꯤꯛ ꯈꯖꯤꯛ ꯇꯥꯟꯖꯥ ꯆꯥꯕ ꯀꯥꯟꯗ ꯆꯨꯝꯊꯣꯛꯍꯧꯁꯤ꯫ ꯀꯜꯆꯔꯦꯜ ꯌꯨꯅꯤꯚꯔꯁꯤꯇꯤ ꯍꯥꯏꯕ ꯅꯠꯇꯦ, ꯃꯅꯤꯄꯨꯔ ꯌꯨꯅꯤꯚꯔꯁꯤꯇꯤ ꯑꯣꯐ ꯀꯜꯆꯔ ꯍꯥꯏꯒꯗꯕ꯫ ꯂꯥꯟꯅ ꯈꯟꯈꯤꯅꯤ ꯑꯩꯈꯣꯏꯒꯤ ꯕꯥꯔꯇꯣꯟꯗ ꯌꯥꯎꯕꯗꯨꯒꯤ ꯃꯇꯨꯡ ꯏꯟꯅ꯫ ꯃꯅꯤꯄꯨꯔ ꯌꯨꯅꯤꯚꯔꯁꯤꯇꯤ ꯑꯣꯐ ꯀꯜꯆꯔꯁꯤ ꯆꯪꯉꯀꯥꯟꯗꯗꯤ ꯑꯩꯅ ꯀꯔꯤꯅꯣ ꯇꯧꯔꯤꯁꯦ, ꯄꯩꯁꯥꯁꯨ ꯂꯩꯇꯦ, ꯂꯥꯏꯔꯤꯛ ꯂꯩꯗ꯭ꯔꯒꯗꯤ ꯂꯥꯏꯕ꯭ꯔꯦꯔꯤ ꯀꯃꯥꯏꯅ ꯍꯤꯡꯗꯣꯏꯅꯣ ꯈꯣꯠꯇꯣꯏꯅꯣ ꯈꯟꯕ ꯀꯥꯟꯁꯤꯗ ꯈ꯭ꯋꯥꯏꯗꯒꯤ ꯂꯥꯏꯕꯛ ꯐꯕꯗꯤ ꯑꯩꯃꯛꯅ ꯇꯝꯕꯤꯈꯤꯕ ꯁꯥꯇ꯭ꯔ ꯁꯥꯇ꯭ꯔꯤꯁꯤꯡꯁꯤꯅ ꯃꯅꯤꯄꯨꯔꯒꯤ ꯁ꯭ꯇꯦꯠ ꯁꯦꯟꯇ꯭ꯔꯦꯜ ꯂꯥꯏꯕ꯭ꯔꯦꯔꯤꯒꯤ ꯆꯤꯐ ꯂꯥꯏꯕ꯭ꯔꯦꯔꯤꯌꯥꯟ, ꯑꯗꯒꯤ ꯑꯥꯔꯀꯥꯏꯚꯁꯀꯤ ꯑꯥꯔꯀꯥꯏꯚꯤꯁ ꯑꯣꯏꯕ, ꯀꯩꯅꯣꯒꯤ ꯂꯥꯏꯕ꯭ꯔꯦꯔꯤ ꯏꯟꯆꯥꯔꯖ, ꯑꯗꯒꯤꯗꯤ ꯃ꯭ꯌꯨꯖꯤꯌꯝꯒꯤ ꯀ꯭ꯌꯨꯔꯦꯇꯔ, ꯁꯨꯃꯥꯏꯅ ꯇꯧꯕꯁꯤꯡꯁꯦ ꯑꯩꯒꯤ ꯁꯥꯇ꯭ꯔ ꯁꯥꯇ꯭ꯔꯤ ꯉꯥꯛꯇ ꯉꯥꯏꯔꯝꯕ꯫ ꯑꯗꯨ ꯑꯣꯏꯇꯥꯔꯒꯗꯤ ꯅꯈꯣꯏ ꯅꯈꯣꯏꯒꯤ ꯁ꯭ꯇꯦꯠ ꯑꯥꯔꯀꯥꯏꯚꯁꯇ ꯂꯩꯕ ꯂꯥꯏꯔꯤꯛꯁꯤꯡꯁꯤꯗꯤ ꯐ꯭ꯔꯤ ꯑꯣꯏꯅ ꯄꯨꯕ ꯈꯣꯠꯄ, ꯌꯨꯝꯗ ꯄꯥꯕ ꯈꯣꯠꯄꯁꯨ ꯌꯥꯗꯕꯅꯤꯅ, ꯅꯣꯏꯁꯨ ꯀꯩ ꯀꯩ ꯂꯥꯏꯔꯤꯛ ꯂꯩꯕꯖꯥꯠꯅꯣ ꯂꯩꯀꯥꯟꯗꯗꯤ ꯑꯉꯛꯄꯅꯤ꯫ ꯑꯩꯈꯣꯏ ꯏꯄꯥ ꯏꯄꯨꯁꯤꯡꯅ ꯊꯅꯝꯕ ꯂꯧꯁꯤꯡꯒꯤ ꯄꯨꯀꯩꯁꯤꯗꯤ ꯂꯣꯏꯕ ꯈꯝꯕ ꯅꯥꯏꯕꯖꯥꯠ ꯅꯠꯇꯦ꯫ ꯍꯧꯖꯤꯛꯀꯤ ꯃꯤꯔꯣꯟꯁꯤꯗꯤ ꯃꯨꯟꯅ ꯈꯟꯖꯤꯜꯂꯗꯤ ꯇꯧꯁꯟꯅꯕꯅ ꯈꯜꯂꯦ꯫ ꯃꯇꯝꯗꯨꯗ ꯏꯔꯝꯃꯤꯕ, ꯇꯧꯔꯝꯃꯤꯕ ꯊꯕꯛ ꯄꯨꯝꯅꯃꯛꯁꯦ, ꯏꯄꯥ ꯏꯄꯨꯁꯤꯡꯅ ꯊꯅꯝꯕ ꯂꯧꯁꯤꯡ ꯒ꯭ꯌꯥꯟ ꯄꯨꯝꯅꯃꯛꯁꯦ, ꯃꯁꯤ ꯂꯣꯏꯅꯃꯛ ꯂꯥꯏꯕ꯭ꯔꯦꯔꯤꯁꯤꯡ ꯑꯗꯒꯤꯗꯤ ꯑꯃꯨꯛ ꯑꯥꯔꯀꯥꯏꯚꯇ ꯀꯩꯗ ꯂꯣꯏ ꯂꯩꯔꯝꯃꯦ꯫ ꯃꯗꯨꯒꯤꯗꯤ ꯃꯁꯤꯗꯤ ꯑꯩꯈꯣꯏꯗ ꯃꯁꯤꯒꯤ ꯆꯞ ꯆꯥꯕ ꯄꯨꯡꯒꯤ, ꯏꯁꯩꯒꯤ, ꯖꯒꯣꯏꯒꯤ, ꯑꯩꯈꯣꯏꯒꯤ ꯃꯅꯤꯄꯨꯔꯒꯤ ꯗꯥꯟꯁ ꯍꯥꯏꯔꯀꯥꯟꯗ ꯑꯩꯈꯣꯏꯗꯤ ꯃꯅꯤꯄꯨꯔꯤ ꯗꯥꯟꯁꯅꯦ, ꯆꯨꯝꯅꯒꯤ ꯗꯥꯟꯁ ꯅꯠꯇꯦ꯫ ꯃꯅꯤꯄꯨꯔꯒꯤ ꯇꯣꯞ ꯇꯣꯞꯄ, ꯌꯥꯝ ꯌꯨꯅꯤꯛ ꯑꯣꯏꯕ ꯍꯥꯏꯗꯣ ꯏꯪꯂꯤꯁꯇ ꯍꯥꯏꯔꯀꯥꯟꯗꯨꯗ, ꯃꯤꯒꯤ ꯃꯇꯧ ꯇꯝꯕ ꯅꯠꯇꯕ, ꯑꯩꯈꯣꯏꯒꯤ ꯑꯣꯏꯅ ꯃꯣꯗꯦꯜ ꯑꯃ ꯄꯨꯊꯣꯛꯑꯀꯥꯟꯗꯨꯗ, ꯑꯗꯨꯗ ꯁꯥꯟꯅꯔꯛꯄ ꯑꯩꯈꯣꯏꯒꯤ ꯂꯤꯂꯥ ꯐꯥꯂꯥ, ꯑꯗꯒꯤꯗꯤ ꯏꯁꯩ ꯅꯣꯡꯃꯥꯏ ꯂꯣꯏꯅꯃꯛꯁꯦ, ꯃꯁꯤꯒꯤ ꯃꯥꯒꯤ ꯔꯨꯠ ꯀꯣꯖꯁꯨ ꯌꯥꯎ ꯌꯥꯎꯅꯅꯦ ꯃꯣꯏ ꯅꯩꯅ ꯅꯩꯅꯔꯒ ꯏꯔꯝꯃꯤꯕꯁꯦ꯫ ꯃꯗꯨ ꯑꯩꯈꯣꯏꯅ ꯃꯁꯤꯗꯤ ꯊꯝꯕ ꯀꯥꯟꯅꯅꯦꯅ ꯑꯐꯕ ꯖꯦꯔꯣꯛꯁ ꯃꯦꯆꯤꯟ ꯑꯃ ꯊꯛ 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 ꯃꯊꯛ ꯃꯈꯥꯒ ꯀꯣꯜꯂꯒ ꯍꯦꯛ ꯇꯧꯕ ꯌꯥꯕ ꯑꯗꯨꯒꯨꯝꯕ ꯑꯃ ꯃꯁꯤ ꯊꯝꯗ꯭ꯔꯗꯤ ꯌꯥꯔꯔꯣꯏ ꯍꯥꯏꯅ ꯊꯝꯃꯦ꯫ ꯃꯗꯨ ꯊꯝꯕ ꯀꯥꯟꯗꯨꯗ ꯍꯧꯖꯤꯛꯀꯤ ꯍꯥꯏꯔꯤꯕ ꯂꯥꯏꯔꯤꯛꯁꯤꯡꯗꯨ ꯍꯦꯛ ꯎꯔꯛꯄꯒ ꯑꯩꯅ ꯄꯨꯔꯛꯑꯀꯥꯟꯗ ꯖꯦꯔꯣꯛꯁ ꯇꯧꯊꯣꯛꯑꯅꯤ, ꯀꯣꯄꯤ ꯌꯥꯝꯅ ꯑꯩꯈꯣꯏꯒꯤ ꯃꯣꯏ ꯀꯣꯔꯁꯀ ꯆꯥꯟꯅꯕꯗꯨꯅ ꯀꯣꯄꯤ ꯈꯔ ꯌꯥꯝ ꯊꯝꯃꯅꯤ, ꯑꯗꯒꯤ ꯃꯁꯤꯃꯁꯨ ꯊꯝ ꯀꯥꯟꯅꯅꯤ ꯍꯥꯏꯅ ꯀꯣꯄꯤ ꯑꯃꯒꯨꯝꯕ ꯊꯝꯃꯀꯥꯟꯗ ꯊꯝꯕꯗꯨꯗꯗꯤ ꯍꯧꯖꯤꯛ ꯔꯤꯁꯔꯁ ꯁ꯭ꯀꯣꯂꯔꯅ ꯌꯥꯝ ꯑꯔꯤꯕ ꯊꯤꯔꯀꯥꯟꯗꯗꯤ ꯑꯩꯒꯤꯗ ꯂꯥꯛꯑ ꯄꯥꯕꯤꯔ ꯃꯅꯤꯄꯨꯔ ꯌꯨꯅꯤꯚꯔꯁꯤꯇꯤ ꯑꯣꯐ ꯀꯜꯆꯔꯗ꯫ ꯃꯁꯤꯒꯤ ꯈꯨꯅꯨꯡꯍꯥꯏꯁꯤ ꯖꯥꯠ ꯑꯃꯅꯤ꯫ ꯍꯣꯖꯥꯏꯗꯒꯤ, ꯑꯁꯥꯝꯗꯒꯤ, ꯀꯩꯗꯒꯤ ꯃꯣꯏ ꯁꯤꯜꯆꯔꯗꯒꯤ ꯀꯩꯗꯒꯤ ꯔꯤꯁꯔꯁ ꯇꯧꯕ ꯀꯥꯡꯕꯨꯅꯒ ꯁꯨꯃꯥꯏ ꯁꯨꯃꯥꯏꯅ ꯇꯧꯗꯅ ꯑꯣꯖꯥ ꯁꯨꯃꯥꯏꯅ ꯂꯩꯌꯦꯅ ꯂꯥꯛꯄ ꯀꯥꯟꯗꯗꯤ ꯄꯨꯛꯅꯤꯡꯗꯨꯗ ꯑꯩꯅꯕꯨꯗꯤ ꯑꯩ ꯑꯍꯟ ꯑꯣꯏꯔꯦ, ꯊꯧꯕꯥꯜꯗꯒꯤ ꯒꯥꯔꯤ ꯊꯧꯔ ꯈꯣꯠꯂ ꯁꯨꯝ ꯂꯥꯛꯄꯁꯤ ꯌꯥꯝ ꯋꯥꯔꯦ, ꯇꯣꯛꯑꯒꯦꯅ ꯍꯥꯏꯕ ꯀꯥꯟꯁꯤꯗ, ꯑꯣꯖꯥꯅ ꯇꯧꯕꯤꯗꯅ ꯁꯨꯃꯥꯏꯅ ꯇꯧꯕꯁꯤꯗ ꯑꯩꯈꯣꯏ ꯌꯥꯝ ꯅꯨꯡꯉꯥꯏ, ꯃꯇꯝ ꯈꯤꯇꯗꯤ, ꯃꯇꯝ ꯈꯤꯇꯗꯤ ꯁꯨꯝ ꯇꯧꯀꯥꯟꯗ ꯍꯧꯖꯤꯛꯐꯥꯎꯗ ꯑꯗꯨꯝ ꯂꯩꯔꯤ, ꯂꯩꯕꯨꯗꯤ꯫ ꯑꯗꯨꯅꯅꯤ ꯑꯩꯅ ꯍꯧꯖꯤꯛ ꯁꯦꯡꯗꯣꯛꯆꯅꯤꯡꯉꯤꯗꯤ ꯃꯅꯤꯄꯨꯔ ꯌꯨꯅꯤꯚꯔꯁꯤꯇꯤ ꯑꯣꯐ ꯀꯜꯆꯔ ꯍꯥꯏꯕꯤꯌꯨ, ꯀꯜꯆꯔꯦꯜ ꯌꯨꯅꯤꯚꯔꯁꯤꯇꯤ ꯍꯥꯏꯕ ꯅꯠꯇꯕ꯫ ꯁꯨꯃꯥꯏꯅ ꯇꯧꯗꯅ ꯃꯤꯑꯣꯏꯕꯁꯤ ꯄꯨꯟꯁꯤꯁꯤꯗ ꯆꯦꯂꯦꯟꯖꯀꯤ ꯆꯦꯂꯦꯟꯖ ꯉꯥꯛꯇꯅꯦ꯫ ꯌꯥꯝꯅ ꯑꯗꯨꯛꯀꯤ ꯃꯇꯤꯛ ꯆꯦꯂꯦꯟꯖ ꯂꯩꯔꯀꯥꯟꯗ ꯃꯤꯗꯣ ꯃꯤ ꯑꯣꯏꯒꯗꯣꯏꯅꯤ꯫ ꯑꯩꯈꯣꯏꯁꯨ ꯉꯁꯥꯏ ꯁꯔꯠ ꯁꯔꯥꯝꯅ ꯃꯃꯤꯠꯇ ꯃꯄꯤ ꯇꯥꯒꯩ ꯍꯥꯏꯈꯤꯕꯗꯣ ꯑꯩꯈꯣꯏꯁꯨ ꯌꯥꯝ ꯐꯤꯜ ꯇꯧꯏ꯫ ꯑꯩꯈꯣꯏꯁꯨ ꯂꯨꯈ꯭ꯔꯥꯕꯤ ꯃꯆꯥꯅꯤ꯫ ꯑꯩ ꯈ꯭ꯋꯥꯏꯗꯒꯤ ꯂꯥꯏꯔꯕ ꯏꯃꯨꯡꯗ ꯄꯣꯛꯄꯅꯤ, ꯑꯗꯨꯒ ꯈ꯭ꯋꯥꯏꯗꯒꯤꯗꯤ ꯏꯅꯥꯛ ꯈꯨꯟꯕꯅꯤ꯫ ꯀꯔꯤꯒꯤꯅꯣ? ꯌꯥꯝꯅ ꯂꯥꯏꯔꯕ ꯏꯃꯨꯡꯗ ꯄꯣꯛꯄꯅꯤ, ꯑꯗꯨꯒ ꯍꯧꯖꯤꯛꯀꯤ ꯁꯨꯃꯥꯏꯅ ꯄꯥꯈꯣꯡꯗꯧꯅ ꯑꯩꯅ ꯍꯥꯏꯖꯕꯒꯤ ꯃꯔꯝꯗꯤ, ꯄꯤꯛꯑꯁꯨ ꯄꯤꯛꯅ ꯑꯩꯈꯣꯏꯁꯦ ꯂꯥꯏꯔꯤꯛ ꯌꯥꯝ ꯊꯋꯥꯏ ꯌꯥꯎꯖꯔꯛꯄ꯫ ꯑꯗꯒꯤꯗꯤ ꯑꯩꯈꯣꯏꯒꯤ ꯃꯔꯤ ꯃꯇꯥ ꯀꯔꯤ ꯀꯔꯥꯁꯤꯅ ꯑꯩꯒꯤꯅꯤꯗꯕꯨ ꯍꯥꯏꯔꯗꯤ ꯑꯩꯈꯣꯏꯒꯤ ꯃꯥꯝ, ꯑꯩꯗꯤ ꯊꯧꯕꯥꯜ ꯍꯥꯎꯈꯗꯒꯤꯅꯤ꯫ ꯑꯩꯈꯣꯏꯒꯤ ꯃꯥꯝꯃ ꯌꯥꯏꯃꯁꯦ ꯃꯥ ꯃꯇꯝꯗꯨꯒꯤ ꯆꯧꯀꯤꯗꯥꯔꯅꯤ꯫ ꯃꯥꯅ ꯁꯦꯂꯦꯠ ꯑꯃ ꯇꯦꯛꯆꯝꯗꯒꯤ ꯍꯦꯛ ꯊꯤꯟꯕꯤꯔꯛꯄ ꯌꯥꯎꯏ, ꯆꯧꯀ꯭ꯔꯤ ꯊꯤꯟꯕꯤꯔꯛꯄ ꯌꯥꯎꯏ꯫ ꯑꯁꯨꯃꯥꯏꯅ ꯇꯧꯅ ꯑꯩꯈꯣꯏꯒꯤ ꯍꯦꯛ ꯄꯔꯦꯡꯗꯨꯗ ꯌꯨꯝꯂꯣꯟꯅꯕ ꯏꯟꯚꯥꯏꯔꯣꯟꯃꯦꯟꯁꯤ ꯌꯥꯝ ꯂꯨꯖꯥꯠꯅꯤ꯫ ꯑꯩꯒꯤ ꯍꯦꯛ ꯊꯣꯡꯒꯥꯟꯗꯨꯗ ꯂꯥꯏꯔꯤꯛ ꯇꯝꯕ ꯆꯠꯄꯒꯤ ꯃꯌꯥꯝꯁꯤ ꯍꯧꯅ ꯍꯧꯅꯔꯒ ꯁꯨꯝ ꯂꯥꯛꯄꯗꯨꯗ ꯑꯩꯗꯤ ꯑꯉꯥꯡꯗꯤ ꯑꯣꯏꯔꯒꯁꯨ ꯑꯩꯁꯨ ꯂꯥꯏꯔꯤꯛ ꯇꯝꯕ ꯆꯠꯀꯦꯅ ꯀꯞꯄꯖꯥꯠꯅꯤ꯫ ꯑꯗꯨꯗ ꯃꯇꯝꯗꯨꯗ ꯑꯩꯈꯣꯏꯒꯤ ꯏꯇꯩꯃꯗꯨꯅ ꯑꯂꯨ ꯇꯥꯜꯂꯒ ꯑꯂꯨꯗꯨ ꯕꯖꯥꯔꯗ ꯌꯣꯜꯂꯨꯔꯒ ꯂꯥꯏꯔꯤꯛ ꯃꯄꯤ ꯂꯩꯕꯤꯔꯛꯑꯦꯅ ꯑꯗꯨꯃꯥꯏꯕ ꯋꯥꯔꯤ ꯇꯧꯕꯤꯔꯝꯃꯦꯕ꯫ ꯑꯗꯨꯅ ꯅꯝꯕꯔ 1ꯗ ꯑꯩꯒꯤ ꯋꯥꯐꯝ ꯊꯥꯗꯣꯛꯎ ꯍꯥꯏꯕꯁꯦ ꯇꯁꯦꯡꯅ ꯍꯥꯏꯇꯥꯔꯗꯤ ꯄꯪꯍꯥꯏ ꯍꯥꯏꯕꯒꯤ ꯋꯥꯅꯤ꯫ ꯅꯝꯕꯔ 1ꯗ ꯑꯩ ꯁꯦꯝꯗꯕ ꯌꯥꯗꯦ꯫ ꯅꯝꯕꯔ 1, ꯑꯩ ꯃꯌꯥꯝꯁꯤꯅ ꯑꯩꯈꯣꯏ ꯑꯣꯟꯗꯣꯏꯅꯤꯀꯣ꯫ ꯑꯩꯈꯣꯏ ꯃꯌꯥꯝꯁꯤꯅ ꯑꯃꯨꯛ ꯁꯃꯥꯖ ꯑꯣꯟꯗꯣꯏꯅꯤꯀꯣ꯫ ꯑꯗꯨꯅ ꯃꯔꯝ ꯑꯣꯏꯔꯀꯥꯟꯗꯨꯗ ꯅꯝꯕꯔ 1 ꯑꯩ ꯐꯠꯇ꯭ꯔꯒꯗꯤ, ꯑꯩꯒꯤ ꯊꯧꯗꯥꯡꯗꯨ ꯂꯧꯗ꯭ꯔꯀꯥꯟꯗꯤ ꯁꯃꯥꯖꯗ ꯂꯩꯕꯒꯤ ꯐꯥꯎ ꯀꯥꯟꯅꯗꯦꯅ ꯈꯜꯂꯦ꯫ ꯑꯗꯨꯅ ꯃꯁꯨꯃꯥꯏꯅ ꯁꯤꯅ ꯂꯅꯥꯏꯒꯤ ꯋꯥꯐꯝꯅꯤ꯫ ꯌꯥꯝꯅ ꯋꯥꯅ ꯋꯥꯅ ꯍꯧꯔꯛꯏ꯫ ꯃꯇꯝꯗꯨꯗ ꯆꯥꯎꯔꯦꯝꯃꯩ ꯍꯥꯌꯔ ꯁꯦꯀꯦꯟꯗꯔꯤ, ꯑꯩ ꯍꯧꯖꯤꯛ ꯄꯟꯖꯈ꯭ꯔꯦ꯫ ꯆꯥꯎꯔꯦꯝꯃꯩ ꯍꯥꯌꯔ ꯁꯦꯀꯦꯟꯗꯔꯤ, ꯊꯧꯕꯥꯜ ꯃꯥꯏꯀꯩꯒꯤꯗꯤ ꯂꯥꯏꯔꯤꯛ ꯍꯩꯕ ꯀꯗꯥꯏꯗꯒꯤ ꯊꯧꯕꯥꯜ ꯃꯥꯏꯀꯩꯔꯣꯝꯗꯒꯤ ꯂꯥꯛꯄ ꯑꯣꯏꯔꯒꯗꯤ ꯆꯥꯎꯔꯦꯝꯃꯩ ꯍꯥꯌꯔ ꯁꯦꯀꯦꯟꯗꯔꯤ ꯇꯝꯃꯛꯄ ꯉꯥꯛꯇꯅꯤ꯫ ꯆꯥꯎꯔꯦꯝꯃꯩ ꯍꯥꯌꯔ ꯁꯦꯀꯦꯟꯗꯔꯤ ꯌꯥꯝ ꯉꯥꯎꯁꯟꯅꯕꯁꯨ ꯌꯥꯎꯔꯝꯃꯦ꯫ ꯃꯇꯝꯗꯨꯗ ꯑꯩꯈꯣꯏ ꯂꯨꯄꯥ 10 ꯆꯠꯄꯤꯒꯁꯦ ꯄꯥꯛꯈ꯭ꯔ ꯄꯣꯠꯅꯤ꯫ ꯑꯗꯨ 10 ꯆꯠꯄꯤꯗꯨ ꯁꯨꯝ ꯁꯥꯟꯅꯕꯣꯏ ꯇꯧꯔꯒ ꯁꯨꯃꯥꯏꯅ ꯃꯈꯖꯥꯏꯗꯒ ꯁꯥꯟꯅꯈꯤꯕꯗꯣ, ꯃꯃꯩꯗꯗꯤ 10 ꯆꯠꯄꯤꯅ ꯄꯩꯁꯥꯅ ꯈꯣꯡꯒꯥꯎꯅꯔꯒ ꯃꯥ ꯑꯗꯨꯝ ꯀꯥꯟꯅꯈꯤꯗ꯫ ꯄꯩꯁꯥꯗꯨꯕꯨ ꯑꯩꯈꯣꯏꯅ ꯕꯦꯕꯥꯔ ꯇꯧꯕꯤꯒꯗꯕꯗꯨ ꯃꯃꯥ ꯃꯄꯥꯅ ꯇꯥꯜꯂꯤꯕ ꯄꯩꯁꯥꯗꯨꯅ ꯃꯥꯅ ꯑꯗꯨꯛꯀꯤ ꯀꯔꯦꯝ ꯀꯊꯥꯏꯅꯈꯤꯕꯗꯨꯒꯤ ꯗꯣꯁ ꯑꯗꯨꯝ ꯐꯪꯈꯤ꯫ ꯁꯝꯅ ꯍꯥꯏꯕ ꯇꯥꯔꯒꯗꯤ, ꯁꯔꯠ ꯁꯂꯥꯝꯁꯦ ꯈ꯭ꯋꯥꯏꯗꯒꯤ ꯑꯥꯏꯗꯤꯌꯦꯜ ꯑꯣꯏꯕ ꯃꯥꯒꯤ ꯕꯥꯏꯑꯣꯒ꯭ꯔꯥꯐꯤ, ꯕꯥꯏꯑꯣꯒ꯭ꯔꯥꯐꯤꯗꯤ ꯃꯥꯒꯤ ꯂꯥꯏꯐ ꯍꯤꯁꯇ꯭ꯔꯤꯁꯤ ꯏꯕ ꯃꯇꯝꯗ ꯑꯗꯨꯝ ꯀꯥꯟꯅꯒꯗꯕ, ꯁꯃꯥꯖꯒꯤ ꯀꯩꯅꯣꯝꯃ ꯀꯩꯅꯣꯝꯃꯗꯤ ꯃꯥꯒꯤ ꯂꯦꯚꯦꯜꯗꯒꯤ ꯇꯧꯔꯝꯃꯤ ꯍꯥꯏꯕꯗꯨ ꯎꯠꯅꯅꯕꯒꯤ ꯈ꯭ꯋꯥꯏꯗꯒꯤ ꯆꯥꯎꯔꯕ ꯑꯁꯤꯒꯨꯝꯕ ꯐꯪꯁꯟ ꯑꯃꯗ ꯑꯩꯈꯣꯏꯅ ꯌꯥꯎꯕ ꯐꯪꯖꯕ ꯍꯥꯏꯕꯁꯦ ꯑꯩꯈꯣꯏꯁꯨ ꯈ꯭ꯋꯥꯏꯗꯒꯤ ꯂꯥꯏꯕꯛ ꯐꯕ ꯑꯃꯅꯤ꯫ ꯑꯗꯒꯤꯗꯤ ꯑꯃꯨꯛ ꯉꯁꯥꯏꯒꯤ ꯄꯟꯈ꯭ꯔꯤꯕ ꯔꯥꯖꯥ ꯔꯥꯝ ꯃꯣꯍꯟ ꯂꯥꯏꯕ꯭ꯔꯦꯔꯤ ꯐꯥꯎꯟꯗꯦꯁꯟꯒ ꯍꯥꯏꯁꯦ, ꯁꯔꯠ ꯁꯂꯥꯝꯗꯤ ꯃꯥꯏꯗꯤ ꯑꯔꯧꯕ ꯁꯕꯖꯦꯛ ꯑꯣꯟꯈ꯭ꯔꯕꯅꯤ꯫ ꯀꯨꯏꯔꯦ ꯃꯥꯅ ꯍꯧꯖꯤꯛꯀꯤ ꯔꯥꯖꯥ ꯔꯥꯝ ꯃꯣꯍꯟ ꯂꯥꯏꯕ꯭ꯔꯦꯔꯤ ꯐꯥꯎꯟꯗꯦꯁꯟꯒꯤ ꯁꯝꯅꯗꯨꯅ ꯃꯥꯏ ꯃꯇꯦꯡ ꯀꯔꯤ ꯀꯔꯥ ꯐꯪꯗꯅ ꯈꯣꯠ ꯇꯧꯔꯤꯁꯦ꯫ ꯃꯁꯤꯅ ꯇꯁꯦꯡꯅ ꯁꯨꯝ ꯁꯨꯝ ꯆꯥꯎꯈꯠꯂꯛꯑꯕ, ꯑꯗꯒꯤ ꯀꯔꯤꯒꯨꯝꯕ ꯃꯥꯅ ꯄ꯭ꯂꯣꯠ ꯑꯃ, ꯍꯥꯏꯕꯗꯤ ꯄꯕ꯭ꯂꯤꯛ ꯂꯥꯏꯕ꯭ꯔꯦꯔꯤꯁꯤꯒꯤ ꯃꯃꯤꯡꯗ ꯃꯥꯏ ꯄꯇꯥ ꯂꯦꯟꯒ ꯑꯣꯏꯕ ꯇꯥꯔꯕ, ꯃꯥꯅ ꯁꯨꯒꯨꯝꯕ ꯖꯒꯥ ꯑꯀꯣꯏꯕꯁꯤꯗ ꯁꯤꯒꯨꯝꯕ ꯄꯕ꯭ꯂꯤꯛ ꯂꯥꯏꯕ꯭ꯔꯦꯔꯤ ꯑꯃꯠꯇꯁꯨ ꯂꯩꯇꯦ, ꯃꯁꯤꯒꯤꯁꯤꯗ ꯑꯩꯒꯤ ꯄꯇꯥ ꯂꯦꯟ ꯂꯩꯖꯔꯦ, ꯃꯤ ꯑꯁꯨꯛ ꯌꯥꯝꯅ ꯑꯩꯒꯤ ꯔꯤꯗꯔ ꯂꯩ, ꯂꯥꯏꯔꯤꯛ ꯑꯁꯨꯛ ꯌꯥꯝ ꯂꯩ ꯍꯥꯏꯅ ꯊꯥꯒꯠꯄ ꯃꯇꯝꯗꯨꯗ ꯕꯤꯜꯗꯤꯡ ꯒ꯭ꯔꯥꯟ ꯐꯪꯒꯅꯦꯕ꯫ ꯕꯤꯜꯗꯤꯡ ꯒ꯭ꯔꯥꯟ ꯀꯌꯥꯝ ꯄꯤꯒꯗꯕ? ꯑꯩꯈꯣꯏꯒꯤ ꯍꯧꯖꯤꯛꯇꯤ ꯑꯩꯈꯣꯏꯒꯤ 75%ꯅ ꯃꯣꯏꯅ ꯄꯤꯔꯒ ꯑꯩꯈꯣꯏꯅ 25% ꯄꯨꯊꯣꯛꯀꯗꯕꯅꯦꯕ꯫ ꯑꯗꯨ ꯃꯅꯤꯄꯨꯔꯒꯨꯝꯕ ꯑꯃꯗꯗꯤ 75ꯄꯨ ꯃꯣꯏꯅ ꯄꯤꯔꯛꯑꯗꯤ 25% ꯄꯤꯔꯛꯄꯗꯨꯗꯤ ꯑꯗꯨꯅꯤ ꯑꯗꯥꯅꯤ ꯍꯥꯏꯖꯟꯅꯔꯒ 75%ꯇꯣ ꯗꯥꯏꯔꯦꯛ ꯂꯧꯗꯣꯏꯅꯦꯕ꯫ ꯑꯇꯩꯗꯤ ꯈꯪꯗꯦꯀꯣ, ꯃꯅꯤꯄꯨꯔꯗꯩ ꯍꯩꯕꯅꯤꯅ꯫ ꯑꯗꯨꯒꯨꯝꯕꯗꯨꯅ ꯃꯔꯝ ꯑꯣꯏꯔ ꯄꯩꯁꯥ ꯁꯨꯡ ꯇꯤꯡ ꯍꯦꯛ ꯇꯤꯡꯗꯅ ꯑꯆꯧꯕ ꯕꯤꯜꯗꯤꯡ ꯑꯃ ꯁꯥꯕ ꯌꯥꯈꯠꯂꯛꯀꯗꯣꯏꯅꯦꯕ꯫ ꯇꯧꯕꯇꯕꯨ ꯁꯤꯅ ꯀꯗꯥꯏꯐꯥꯎꯒꯤ ꯂꯦꯚꯦꯜꯗ ꯆꯥꯎꯈꯠꯂꯛꯄ ꯍꯥꯏꯕꯅꯆꯤꯡꯕꯗꯨꯒꯤ ꯈꯔ ꯑꯗꯨꯝ ꯍꯤꯁꯇ꯭ꯔꯤ ꯂꯩꯅꯤ꯫ ꯃꯥꯒꯤ ꯆꯍꯤꯒꯤ ꯁ꯭ꯇꯦꯠꯃꯦꯟ ꯑꯦꯀꯥꯎꯟꯗꯒꯤ ꯀꯩꯗꯒꯤ ꯑꯃ ꯑꯃ ꯁꯨꯝ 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 ꯇꯧꯔꯛꯑꯀꯥꯟꯗꯨꯗ ꯑꯩꯅ ꯈꯪꯅꯤꯡꯕꯗꯤ ꯍꯧꯖꯤꯛꯀꯤ ꯍꯥꯏꯔꯤꯕꯁꯤ ꯂꯥꯏꯕ꯭ꯔꯦꯔꯤꯁꯤ ꯁꯗꯟꯂꯤ ꯉꯁꯤ ꯉꯔꯥꯡ ꯍꯧꯔꯛꯄ ꯑꯣꯏꯔꯒꯗꯤ ꯄꯥꯏ ꯌꯥꯔꯣꯏ꯫ ꯒꯣꯚꯔꯟꯃꯦꯟꯠꯒꯤ ꯒ꯭ꯔꯥꯟ ꯐꯪꯕ ꯌꯨꯝꯗꯨ ꯀꯟꯇꯤꯅ꯭ꯌꯨꯁꯂꯤ ꯆꯍꯤ 3 ꯑꯦꯠꯂꯤꯁ ꯃꯥ ꯐꯖꯅ ꯐꯪꯁꯟ ꯇꯧꯔꯛꯏ ꯈꯣꯠꯂꯛꯏ ꯍꯥꯏꯕꯒꯤ ꯃꯗꯨꯒꯤ ꯆꯦ ꯆꯥꯡ ꯐꯖꯅ ꯆꯪꯕꯅꯤꯅ ꯑꯗꯨꯒꯨꯝꯕꯗꯨꯁꯨ ꯂꯩꯕ ꯈꯔ ꯆꯪꯉꯤ꯫ ꯁꯨꯃꯥꯏꯅ ꯇꯧꯗꯅ ꯂꯥꯏꯕ꯭ꯔꯦꯔꯤꯒꯤ ꯃꯔꯝꯗ ꯉꯥꯡꯕ ꯇꯥꯔꯒꯗꯤ ꯌꯥꯝ ꯂꯩꯈ꯭ꯔꯦ꯫ ꯑꯗꯨꯕꯨ ꯑꯩꯅ ꯇꯁꯦꯡꯅ ꯍꯥꯏꯇꯥꯔꯗꯤ ꯍꯧꯖꯤꯛꯀꯤ ꯄꯨꯡꯐꯝ ꯑꯁꯤꯗ ꯑꯩꯅ ꯃꯇꯝ ꯌꯥꯝ ꯁꯥꯡꯅ ꯂꯧꯔꯕ, ꯍꯧꯖꯤꯛꯇꯤ ꯇꯥꯈꯤꯕ ꯌꯥꯏ, ꯀꯣꯟꯅ ꯑꯃꯨꯛ ꯃꯗꯨꯒꯤ ꯃꯤꯗꯨ ꯄꯉꯥꯡꯗ ꯉꯥꯡꯉꯤ, ꯄꯉꯥꯡꯗ ꯉꯥꯡꯉꯤ ꯍꯥꯏꯗꯨꯗꯤ ꯑꯩꯅ ꯁꯨꯝ, ꯑꯩꯗꯤ ꯋꯥ ꯉꯥꯡꯕ ꯃꯇꯝꯗ ꯀꯔꯤꯒꯨꯝꯕ ꯃꯇꯝꯗ ꯑꯩ ꯄ꯭ꯔꯤꯄꯦꯌꯥꯔ ꯇꯧꯖꯔꯛꯇꯦ ꯌꯨꯝꯗꯒꯤ꯫ ꯇꯧꯕꯇꯕꯨ ꯃꯤꯒꯤ ꯃꯥꯏꯊꯣꯡꯗꯨ ꯌꯦꯡꯉꯀꯥꯟꯗ ꯃꯤ ꯇꯥꯕꯤꯔꯤꯕ꯭ꯔꯥ ꯇꯥꯕꯤꯗ꯭ꯔꯕ꯭ꯔꯥꯗꯣ ꯍꯥꯟꯅ ꯅꯝꯕꯔ 1 ꯑꯩ ꯁ꯭ꯇꯗꯤ ꯇꯧꯅꯤ꯫ ꯁ꯭ꯇꯗꯤ ꯁꯨꯝ ꯇꯧꯕ ꯀꯥꯟꯗ ꯃꯌꯥꯝꯅ ꯍꯥꯏꯐꯦꯠ ꯇꯥꯕꯤꯕ ꯃꯥꯟꯕꯗꯨꯗ ꯑꯩꯁꯨ ꯈꯤꯇꯪ ꯈꯤꯇꯪ ꯁꯥꯡꯅ ꯍꯦꯛ ꯉꯥꯡꯒꯦ ꯉꯥꯡꯒꯦ ꯇꯧꯏ꯫ ꯑꯗꯨꯅ ꯑꯩꯅ ꯃꯇꯝ ꯄꯨꯝꯅꯃꯛꯇ ꯑꯩꯈꯣꯏ ꯁꯃꯥꯖꯗ ꯂꯩꯔꯤꯕ ꯃꯤꯁꯤꯡꯁꯦ ꯑꯣꯞꯇꯤꯃꯤꯁꯇꯤꯛ ꯑꯣꯏꯕꯤꯌꯨ, ꯑꯐꯕ ꯃꯥꯏꯀꯩꯔꯣꯝꯗꯗ ꯎꯕ ꯇꯝꯕꯤꯌꯨ꯫ ꯑꯦ, ꯃꯥ ꯇꯧꯁꯤꯗ ꯍꯥꯏꯅ ꯐꯠꯇꯕ ꯋꯥꯈꯜꯗ ꯈꯜꯂꯨꯔꯕ, ꯃꯥꯗꯨ ꯅꯠꯇꯦꯀꯣ ꯗꯣꯁ ꯂꯩꯗꯣꯏꯁꯦ꯫ ꯈꯜꯂꯤꯕ ꯑꯩꯈꯣꯏꯁꯦ ꯏꯁꯥꯅ ꯏꯁꯥꯕꯨ ꯏꯔꯥꯟ ꯂꯪꯁꯤꯟꯖꯕꯅꯦꯅ ꯎꯔꯀꯥꯟꯗꯨꯗ, ꯀꯅꯥꯅꯣꯝ ꯀꯅꯥꯅꯣꯝ ꯇꯧꯕ ꯀꯥꯟꯗꯨꯗ ꯀꯃꯥꯏꯅ ꯇꯧꯔꯦ ꯑꯦꯟꯀꯔꯦꯖ ꯇꯧꯒꯗꯒꯦ? ꯃꯥꯏ ꯋꯥꯐꯝꯁꯤꯗ ꯑꯩꯒꯤ ꯂꯦꯚꯦꯜꯗꯒꯤ ꯆꯨꯝꯊꯣꯛꯄ ꯌꯥꯔꯒꯅ ꯆꯨꯝꯊꯣꯛꯄꯤꯔꯝꯕꯅꯤ, ꯆꯨꯝꯊꯣꯛꯄ ꯌꯥꯗꯕ ꯇꯥꯔꯒꯗꯤ ꯑꯄꯪꯕ ꯃꯤꯗ, ꯍꯥꯏꯕꯗꯤ ꯁꯟꯗ ꯐꯅ ꯌꯥꯝꯅ ꯑꯩꯈꯣꯏꯅ ꯃꯅꯥꯀꯣꯡ ꯆꯪꯁꯤꯜꯂ ꯑꯦꯗꯚꯥꯏꯁ ꯄꯤꯔꯁꯨ ꯀꯔꯤꯝ ꯀꯥꯟꯅꯔꯣꯏ꯫ ꯑꯗꯨꯅ ꯑꯗꯨꯒꯨꯝꯕ ꯃꯤꯗꯨꯗꯤ ꯁꯠ ꯍꯦꯛꯇ ꯂꯩꯊꯣꯔꯛꯑꯗꯕꯅꯤ꯫